ꯉꯁꯤ ꯃꯦꯔꯥꯒꯤ ꯇꯔꯦꯠꯅꯤ ꯄꯥꯟꯕ ꯑꯣꯛꯇꯣꯕꯔꯒꯤ ꯇꯥꯡ 23, ꯌꯥꯏꯐꯔꯕ ꯀꯣꯔꯧ ꯏꯔꯥꯏ ꯅꯨꯃꯤꯠ ꯑꯁꯤꯒꯤ ꯍꯧꯖꯤꯛ ꯅꯨꯃꯤꯗꯥꯡꯋꯥꯏꯔꯝꯒꯤ ꯄꯨꯡ 5 ꯇꯥꯔꯛꯄꯒ ꯂꯣꯏꯅꯅ ꯃꯦꯒꯥꯍꯔꯁ 91.2ꯗ ꯁꯟꯗꯣꯛꯆꯔꯤꯕ ꯗꯥꯏꯃꯟ ꯔꯦꯗꯤꯑꯣ ꯈꯣꯡꯖꯣꯝꯗꯒꯤ ꯁꯟꯗꯣꯛꯆꯕ ꯔꯦꯗꯤꯑꯣ ꯁꯩꯔꯦꯡ ꯑꯁꯤꯒꯤ ꯑꯅꯤꯁꯨꯕ ꯊꯧꯔꯝ ꯄꯔꯦꯡ ꯁꯟꯗꯣꯛꯆꯕ ꯍꯧꯖꯔꯤ꯫ ꯊꯧꯔꯝ ꯇꯥꯕꯤꯔꯤꯕꯁꯤꯡꯕꯨ ꯑꯗꯣꯝꯒꯤ ꯔꯦꯗꯤꯑꯣ RJ ꯕꯤꯁꯥꯟꯇ ꯁꯥꯏꯈꯣꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯍꯧꯖꯤꯛ ꯆꯦꯅꯦꯜ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡ ꯃꯤꯌꯥꯝꯗ ꯅꯤꯡꯁꯤꯡꯖꯗ꯭ꯔꯤꯉꯩ ꯃꯥꯡꯑꯣꯏꯅꯅ ꯑꯇꯦꯟꯕ ꯕ꯭ꯔꯦꯛ ꯈꯔ ꯂꯧꯖꯔꯤ꯫ ꯒꯥꯔꯤꯒꯤ ꯁ꯭ꯃꯥꯔꯠ ꯀꯥꯔꯗ ꯑꯃ ꯇꯥꯍꯧꯔꯦ꯫ ꯋꯥꯡꯖꯤꯡ ꯕꯖꯥꯔꯗꯒꯤꯅ ꯁꯝꯔꯥꯝ ꯁꯥꯕꯜ ꯂꯩꯀꯥꯏ ꯐꯥꯎꯕꯒꯤ ꯃꯅꯨꯡꯗ ꯒꯥꯔꯤꯒꯤ ꯁ꯭ꯃꯥꯔꯠ ꯀꯥꯔꯗ ꯑꯃ ꯇꯥꯍꯧꯔꯦ꯫ ꯁ꯭ꯃꯥꯔꯠ ꯀꯥꯔꯗ ꯑꯗꯨꯒꯤ ꯃꯃꯤꯡꯅ ꯑꯀꯣꯏꯖꯝ ꯁꯨꯅꯤꯜ ꯍꯥꯏꯅ ꯂꯩ꯫ ꯀꯅꯥꯒꯨꯝꯕ ꯄꯨꯛꯆꯦꯜ ꯆꯥꯎꯔꯕ ꯆꯥꯎꯔꯕꯤꯅ ꯈꯨꯟꯕꯤꯕ ꯌꯥꯎꯔꯕꯗꯤ ꯁꯃꯔꯥꯝ ꯁꯥꯕꯜ ꯂꯩꯀꯥꯏꯗ ꯂꯩꯕ ꯏꯔꯦꯡꯕꯝ ꯁꯟꯇꯣꯁꯇ ꯁꯤꯟꯅꯕꯤꯌꯨ꯫ ꯀꯣꯟꯇꯦꯛ ꯅꯝꯕꯔ ꯄꯤꯖꯔꯤ, 6009242130꯫ ꯅꯝꯕꯔ ꯑꯃꯨꯛꯀ ꯍꯟꯅ, 6009242130꯫ ꯅꯠꯇ꯭ꯔꯒ ꯗꯥꯏꯃꯟ ꯔꯦꯗꯤꯑꯣꯗ ꯄꯥꯎ ꯄꯤꯕꯤꯅꯕ ꯍꯥꯏꯖꯔꯤ꯫ ꯍꯥꯡꯗꯣꯛꯆꯔꯦ, ꯍꯥꯡꯗꯣꯛꯆꯔꯦ, ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯑꯌꯨꯛ ꯄꯨꯡ 9ꯗꯒꯤꯅ ꯅꯨꯡꯊꯤꯜ ꯄꯨꯡ 4 ꯐꯥꯎꯕ꯫ ꯂꯥꯌꯦꯡꯕ ꯂꯥꯛꯄ ꯃꯇꯝꯗ ꯃꯥꯁꯛ ꯎꯞꯄꯤꯔꯛꯎ ꯑꯃꯗꯤ ꯁꯣꯁꯤꯌꯦꯜ ꯗꯤꯁꯇꯦꯟꯁ ꯉꯥꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯌꯨ, 7395957341꯫ ꯅꯨꯡꯉꯥꯏꯕ ꯄꯥꯎ, ꯅꯨꯡꯉꯥꯏꯕ ꯄꯥꯎ꯫ ꯃꯁꯥꯅ ꯃꯁꯥꯕꯨ ꯊꯕꯛ ꯄꯤꯖꯕ ꯌꯥꯔꯕ ꯀꯣꯔꯁ ꯈꯔ ꯂꯩꯖꯔꯤ꯫ ꯍꯧꯖꯤꯛꯀꯤ ꯃꯇꯝꯒꯤ ꯐꯦꯁꯤꯂꯤꯇꯤ ꯄꯨꯝꯅꯃꯛ ꯐꯪꯂꯕ YK college ꯋꯥꯡꯖꯤꯡꯅ ꯊꯕꯛ ꯐꯪꯗ꯭ꯔꯤꯕ ꯅꯍꯥꯁꯤꯡꯗ ꯀꯥꯟꯅꯒꯗꯕ ꯃꯇꯝꯒ ꯆꯨꯅꯔꯕ ꯆꯥꯟꯅꯔꯕ Bachelors of Vocational 3 years degree ꯀꯣꯔꯁꯁꯤꯡ ꯍꯥꯡꯖꯔꯤ꯫ ꯌꯨꯅꯤꯚꯔꯁꯤꯇꯤ ꯒ꯭ꯔꯥꯟꯠꯁ ꯀꯃꯤꯁꯟꯒꯤ ꯅꯦꯁꯅꯦꯜ ꯁ꯭ꯀꯤꯜ ꯀ꯭ꯋꯥꯂꯤꯐꯤꯀꯦꯁꯟ ꯐ꯭ꯔꯦꯝꯋꯥꯔꯛ, ꯅ꯭ꯌꯨ ꯗꯦꯜꯂꯤꯅ ꯑꯌꯥꯕ ꯄꯤꯔꯕ ꯑꯃꯁꯨꯡ ꯃꯅꯤꯄꯨꯔ ꯌꯨꯅꯤꯚꯔꯁꯤꯇꯤꯗ ꯑꯦꯐꯤꯂꯤꯌꯦꯁꯟ ꯇꯧꯔꯕ ꯀꯣꯔꯁꯁꯤꯡ ꯑꯗꯨꯗꯤ: ꯑꯍꯥꯟꯕꯗ ꯍꯣꯔꯇꯤꯀꯜꯆꯔ, ꯑꯅꯤꯁꯨꯕꯗ ꯏꯟꯐꯣꯔꯃꯦꯁꯟ ꯇꯦꯛꯅꯣꯂꯣꯖꯤ, ꯑꯍꯨꯝꯁꯨꯕꯗ ꯐꯨꯗ ꯄ꯭ꯔꯣꯁꯦꯁꯤꯡ, ꯃꯔꯤꯁꯨꯕꯗ ꯐꯦꯁꯟ ꯗꯤꯖꯥꯏꯅꯤꯡ꯫ ꯍꯥꯏꯔꯤꯕ ꯀꯣꯔꯁꯁꯤꯡ ꯑꯁꯤ ꯇꯝꯕꯒꯤ ꯈꯨꯗꯣꯡꯆꯥꯕ ꯑꯁꯤ ꯂꯧꯕꯤꯌꯨ꯫ ꯃꯍꯩꯒꯤ ꯊꯥꯛ 10+2꯫ ꯐꯣꯔꯝ ꯐꯪꯐꯝꯗꯤ YK college ꯋꯥꯡꯖꯤꯡ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, Office of the Nodal Officer, YK College Wangjing, 8575844854꯫ ꯑꯃꯨꯛꯀ ꯍꯟꯅ, 8575844854꯫ ꯀꯣꯚꯤꯗ-19ꯅ ꯃꯔꯝ ꯑꯣꯏꯗꯨꯅ ꯃꯤꯌꯥꯝꯒꯤ ꯆꯠꯊꯣꯛ ꯆꯠꯁꯤꯟꯗ ꯈꯨꯗꯣꯡ ꯆꯥꯍꯟꯗꯕ ꯑꯁꯤꯒꯤ ꯌꯦꯡꯖꯔꯒ, ꯂꯥꯛꯂꯤꯕ ꯑꯣꯛꯇꯣꯕꯔꯒꯤ ꯇꯥꯡ 27 ꯐꯥꯎꯕ ꯐꯣꯔꯝ ꯂꯧꯕ ꯑꯃꯗꯤ ꯐꯣꯔꯝ ꯊꯥꯖꯤꯟꯕꯒꯤ ꯈꯨꯗꯣꯡꯆꯥꯕ ꯄꯤꯖꯔꯤ꯫ ꯁ꯭ꯔꯤ ꯁ꯭ꯔꯤ ꯒꯧꯔꯆꯟꯗ꯭ꯔꯥꯌ ꯅꯃꯍ꯫ ꯃꯤ ꯑꯣꯏꯅ ꯄꯣꯛꯄꯤꯔꯝꯂꯕ ꯁ꯭ꯔꯤ ꯅꯤꯡꯊꯧꯖꯝ ꯌꯥꯏꯃ ꯁꯤꯡꯍꯅ ꯃꯥꯒꯤ ꯑꯄꯥꯝꯕ ꯃꯇꯨꯡ ꯏꯟꯅ ꯄꯥꯝꯖꯕ ꯃꯣꯟꯅ ꯚꯥꯏ ꯔꯥꯒ ꯁ꯭ꯔꯤ ꯀ꯭ꯔꯤꯁꯅ ꯆꯩꯇꯟꯌ ꯃꯙꯨꯁꯨꯗꯟ ꯗꯥꯁ ꯍꯥꯏꯕ ꯅꯥꯝ ꯂꯧꯖꯔꯒ, ꯍꯧꯈꯤꯕ ꯇꯥꯡ 21 ꯊꯥ 10 ꯏꯪ 2020 ꯃꯦꯔꯥꯒꯤ ꯃꯉꯥꯅꯤ ꯄꯥꯟꯕ ꯌꯨꯝꯁꯀꯩꯁ ꯅꯨꯃꯤꯠꯇ ꯏꯁꯣꯔꯒꯤ ꯈꯨꯌꯥꯗ ꯆꯪꯖꯈ꯭ꯔꯦ꯫ ꯁ꯭ꯔꯤ ꯅꯤꯡꯊꯧꯖꯝ ꯌꯥꯏꯃ ꯁꯤꯡ ꯈꯥꯉꯕꯣꯛ ꯈꯨꯂꯥꯛꯄꯝ ꯂꯩꯀꯥꯏꯗ ꯂꯩꯕ ꯑꯁꯤꯅ ꯃꯅꯨꯡ ꯃꯇꯝ ꯆꯥꯗꯅ ꯇꯥꯏꯕꯪ ꯊꯥꯗꯣꯛꯇꯨꯅ ꯏꯁꯣꯔꯒꯤ ꯈꯨꯌꯥꯗ ꯇꯤꯟꯖꯈꯤꯕꯒꯤ ꯃꯍꯥꯛꯀꯤ ꯃꯊꯧ ꯃꯉꯝ ꯄꯥꯡꯊꯣꯛꯅꯅꯕꯒꯤꯗꯃꯛ ꯏꯃꯨꯡ ꯃꯅꯨꯡ ꯑꯃꯗꯤ ꯁꯥꯒꯩ ꯅꯥꯇꯩꯅ ꯍꯧꯖꯤꯛ ꯀꯣꯚꯤꯗ-19ꯅ ꯑꯣꯏꯔꯤꯕ ꯈꯨꯗꯣꯡꯆꯥꯗꯕꯁꯤ ꯌꯦꯡꯖꯔꯒ ꯙꯔꯃꯒꯤ ꯇꯧꯐꯝ ꯊꯣꯛꯄ ꯈꯔ ꯑꯗꯨꯇꯃꯛ ꯇꯧꯖꯔꯒꯅꯤ ꯍꯥꯏꯅ ꯗꯥꯏꯃꯟ ꯔꯦꯗꯤꯑꯣꯒꯤ ꯊꯣꯡꯗ ꯏꯃꯨꯡ ꯃꯅꯨꯡꯒꯤ ꯃꯥꯏꯀꯩꯗꯒꯤ ꯄꯥꯎꯖꯦꯟꯖꯔꯤ꯫ ꯄꯥꯎꯖꯦꯟꯖꯔꯤꯕꯤ ꯂꯣꯏꯗꯥꯡ ꯗꯦꯕꯤ, ꯈꯥꯉꯕꯣꯛ ꯄꯥꯔꯠ 2, ꯈꯨꯂꯥꯛꯄꯝ ꯂꯩꯀꯥꯏ꯫ ꯂꯣꯏꯅꯅ ꯁ꯭ꯔꯤ ꯅꯤꯡꯊꯧꯖꯝ ꯌꯥꯏꯃ ꯁꯤꯡ ꯈꯥꯉꯕꯣꯛ ꯈꯨꯂꯥꯛꯄꯝ ꯂꯩꯀꯥꯏꯗ ꯂꯩꯕꯅ ꯃꯍꯥꯛꯅ ꯍꯤꯡꯂꯤꯉꯩꯒꯤ ꯃꯇꯝꯗ ꯇꯧꯖꯔꯝꯕ ꯊꯕꯛ ꯈꯔ ꯃꯍꯥꯛꯅ ꯍꯤꯡꯂꯤꯉꯩꯗ ꯆꯦꯔꯣꯜ ꯈꯔ ꯏꯗꯨꯅ ꯊꯝꯕꯤꯔꯝꯃꯤ꯫ ꯃꯇꯝ ꯑꯃꯗ ꯈꯥꯉꯕꯣꯛꯇ ꯁꯣ ꯃꯤꯜ ꯇꯧꯔꯝꯕ ꯎ ꯈꯥꯏꯕ ꯌꯥꯏꯃ ꯍꯥꯏꯅ ꯈꯪꯅꯕ ꯃꯍꯥꯛ ꯑꯁꯤ ꯄꯨꯛꯆꯦꯜ ꯆꯥꯎꯕ, ꯃꯤꯅꯨꯡꯁꯤ ꯈꯪꯕ, ꯏꯁꯣꯔꯕꯨ ꯅꯨꯡꯁꯤꯕ ꯃꯤꯑꯣꯏ ꯑꯃꯈꯛꯅꯤ꯫ ꯃꯇꯝ ꯑꯃꯗ ꯕꯥꯡꯁꯤ ꯕꯨꯗꯣꯟꯒꯤ ꯃꯥꯟꯗꯞ ꯁꯥꯕꯤꯔꯝꯃꯤ꯫ ꯕꯥꯡꯁꯤ ꯕꯨꯗꯣꯟꯒꯤ ꯂꯥꯏ ꯀꯃꯤꯇꯤꯅ ꯃꯇꯝ ꯑꯗꯨꯗ ꯗꯣꯅꯦꯁꯟ ꯇꯧꯕ ꯂꯥꯛꯈꯤ꯫ ꯃꯇꯝ ꯑꯗꯨꯗ ꯀꯃꯤꯇꯤꯅ ꯄꯩꯁꯥ ꯈꯔ ꯆꯥꯎꯅ ꯍꯥꯞꯄꯤꯌꯨ ꯍꯥꯏꯗꯨꯅ ꯍꯥꯏꯖꯔꯝꯃꯤ꯫ ꯃꯇꯝ ꯑꯗꯨꯗ ꯁ꯭ꯔꯤ ꯌꯥꯏꯃꯅ ꯏꯁꯣꯔꯒꯤ ꯊꯧꯒꯜ ꯇꯧꯖꯒꯦ ꯍꯥꯏꯗꯨꯅ ꯃꯔꯨꯞ ꯃꯄꯥꯡ ꯀꯌꯥ ꯃꯔꯨꯝ ꯕꯥꯔꯇꯣꯟ ꯇꯧꯔꯒ ꯃꯗꯨꯗ ꯇꯥꯕ ꯁꯦꯜ ꯄꯨꯝꯅꯃꯛ ꯏꯁꯣꯔꯗ ꯀꯠꯆꯔꯝꯒꯦ ꯍꯥꯏꯗꯨꯅ ꯀꯃꯤꯇꯤꯒ ꯌꯥꯅꯈꯤ꯫ ꯑꯐꯕ ꯅꯨꯃꯤꯠ ꯑꯃ ꯌꯦꯡꯂꯒ ꯃꯐꯝ ꯑꯗꯨꯗ ꯏꯁꯩ ꯁꯛꯆꯒꯦ ꯍꯥꯏꯈꯤ꯫ ꯃꯇꯝ ꯑꯗꯨꯗ ꯂꯨꯄꯥ ꯆꯠꯄꯤ ꯑꯃꯗꯤ 2 ꯆꯠꯄꯤ ꯊꯥꯕ ꯃꯇꯝ ꯑꯣꯏꯔꯝꯃꯤ꯫ ꯑꯁꯨꯝꯅ ꯏꯁꯩ ꯂꯣꯏꯔꯛꯄꯗ ꯂꯨꯄꯥ 1000ꯔꯣꯝ ꯇꯥꯔꯝꯃꯤ꯫ ꯂꯣꯏꯅꯅ ꯏꯁꯣꯔꯗ ꯀꯠꯂꯝꯃꯤ꯫ ꯃꯗꯨꯒꯤ ꯃꯇꯨꯡꯗ ꯈꯨꯂꯥꯛꯄꯝ ꯂꯩꯀꯥꯏꯒꯤ ꯃꯥꯟꯗꯣꯞ ꯁꯥꯕꯗꯁꯨ ꯑꯃꯨꯛ ꯏꯁꯩ ꯁꯛꯄꯤꯌꯨ ꯍꯥꯏꯈꯤ꯫ ꯃꯗꯨꯗꯁꯨ ꯃꯔꯨꯞ ꯃꯄꯥꯡ ꯀꯌꯥ ꯃꯔꯨꯝ ꯕꯥꯔꯇꯟ ꯇꯧꯔꯒ ꯏꯁꯩ ꯁꯛꯂꯒ ꯑꯇꯥꯕ ꯁꯦꯜꯁꯤꯡ ꯀꯠꯄꯤꯔꯝꯃꯤ꯫ ꯃꯗꯨꯒꯤ ꯃꯇꯨꯡ ꯇꯥꯕꯗ ꯃꯅꯤꯡ ꯃꯥꯟꯗꯣꯞꯇꯁꯨ ꯏꯁꯣꯔꯒꯤ ꯊꯧꯒꯜ ꯇꯧꯔꯒ ꯃꯗꯨꯗ ꯇꯥꯔꯛꯄ ꯁꯦꯜ ꯄꯨꯝꯅꯃꯛ ꯀꯠꯂꯝꯃꯤ꯫ ꯃꯗꯨꯒꯤ ꯃꯈꯥ ꯇꯥꯕꯗ ꯈꯥꯉꯕꯣꯛꯀꯤ ꯁꯀꯥꯞ ꯍꯥꯏꯅꯁꯨ ꯈꯪꯅꯕ ꯑꯁꯤꯒꯤ ꯃꯦꯝꯕꯔ ꯑꯣꯏꯔꯝꯃꯤ꯫ ꯃꯗꯨꯒꯤ ꯃꯇꯨꯡꯗ ꯅꯍꯥꯔꯣꯜ ꯃꯌꯥꯝꯅ ꯇꯥꯟ ꯐꯥꯡꯅꯁꯤ ꯍꯥꯏꯅꯈꯤ꯫ ꯃꯗꯨꯗꯒꯤ ꯀꯦꯁꯤꯌꯥꯔ ꯄꯨꯔꯒ ꯈꯥꯉꯕꯣꯛꯀꯤ ꯃꯥꯏꯁꯅꯥ ꯃꯥꯟꯗꯣꯞꯇ ꯑꯅꯤꯔꯛ, ꯈꯨꯅꯧꯗ ꯑꯃꯨꯔꯛ, ꯃꯅꯤꯡ ꯃꯥꯟꯗꯣꯞꯇ ꯑꯅꯤꯔꯛ ꯑꯁꯨꯝꯅ ꯏꯁꯩ ꯁꯛꯂꯝꯃꯤ꯫ ꯃꯗꯨꯒꯤ ꯃꯈꯥ ꯇꯥꯕꯗ ꯑꯃꯨꯛ ꯈꯥꯉꯕꯣꯛꯀꯤ ꯂꯥꯏ ꯍꯔꯥꯎꯕꯒꯤ ꯗꯣꯅꯦꯁꯟ ꯂꯥꯛꯈꯤ꯫ ꯈꯥꯉꯕꯣꯛꯀꯤ ꯖꯇ꯭ꯔꯥ ꯐꯪꯕ ꯃꯤ ꯑꯗꯨꯗ ꯃꯅꯥꯁꯨ ꯄꯤꯔꯒꯦ, ꯂꯧ ꯁꯪꯒꯝ ꯑꯃꯁꯨ ꯆꯍꯤ ꯑꯃꯃꯝ ꯎꯍꯟꯒꯦ ꯍꯥꯏꯗꯨꯅ ꯀꯃꯤꯇꯤꯒ ꯌꯥꯅꯗꯨꯅ ꯃꯇꯝ ꯀꯌꯥ ꯑꯃꯔꯣꯝ ꯆꯠꯊꯔꯛꯈꯤ꯫ ꯃꯇꯝ ꯈꯔ ꯂꯩꯔꯕ ꯃꯇꯨꯡꯗ ꯀꯃꯤꯇꯤꯅ ꯑꯗꯨꯃꯛ ꯃꯍꯨꯠ ꯁꯤꯟꯈ꯭ꯔꯦ꯫ ꯑꯁꯨꯝꯅ ꯆꯞ ꯃꯥꯟꯅꯅ ꯑꯇꯣꯞꯄ ꯍꯤꯔꯝ ꯑꯃꯗ ꯊꯕꯛ ꯇꯧꯒꯦ ꯍꯥꯏꯗꯨꯅ ꯈꯟꯖꯔꯛꯈꯤ꯫ ꯃꯇꯝ ꯈꯔ ꯂꯩꯔꯕ ꯃꯇꯨꯡꯗ ꯈꯣꯡꯖꯣꯝꯗ ꯗꯥꯏꯃꯟ ꯔꯦꯗꯤꯑꯣ ꯂꯤꯡꯈꯠꯂꯛꯈꯤ꯫ ꯃꯇꯝ ꯑꯗꯨꯗ ꯉꯝꯖꯕ ꯂꯨꯄꯥ ꯂꯥꯈ 1 ꯀꯠꯀꯦ ꯍꯥꯏꯅ ꯈꯟꯖꯈꯤ꯫ ꯑꯁꯨꯝꯅ ꯃꯇꯝ ꯈꯔ ꯂꯩꯔꯒ ꯈꯣꯡꯖꯣꯝꯗ ꯂꯩꯕ ꯗꯥꯏꯃꯟ ꯔꯦꯗꯤꯑꯣꯗ ꯂꯨꯄꯥ 50,000 50 ꯑꯅꯤꯔꯛ ꯊꯣꯛꯅ ꯄꯨꯟꯅ ꯂꯨꯄꯥ ꯂꯥꯈ 1 ꯗꯥꯏꯃꯟ ꯔꯦꯗꯤꯑꯣꯗ ꯀꯠꯆꯈꯤ꯫ ꯆꯍꯤ ꯈꯨꯗꯤꯡꯒꯤ ꯗꯥꯏꯃꯟ ꯔꯦꯗꯤꯑꯣꯒꯤ ꯐꯥꯎꯟꯗꯦꯁꯟ ꯗꯦ ꯂꯥꯛꯄꯗ ꯃꯃꯤꯡ ꯂꯥꯎꯊꯣꯛꯄꯤꯅꯅꯕ ꯍꯥꯏꯖꯔꯤ꯫ ꯑꯁꯨꯝꯅ ꯁ꯭ꯔꯤ ꯅꯤꯡꯊꯧꯖꯝ ꯌꯥꯏꯃ ꯁꯤꯡꯍꯅ ꯃꯍꯥꯛꯅ ꯍꯤꯡꯂꯤꯉꯩꯒꯤ ꯃꯇꯝꯗ ꯑꯁꯨꯝꯅ ꯏꯕꯤꯔꯝꯃꯤ꯫ ꯃꯍꯥꯛꯅ ꯂꯩꯈꯤꯗꯕ ꯐꯥꯎꯕꯗ ꯃꯍꯥꯛꯀꯤ ꯆꯍꯤ 85 ꯁꯨꯈ꯭ꯔꯦ꯫ ꯑꯁꯨꯝꯅ ꯃꯤꯅꯨꯡꯁꯤ ꯆꯥꯎꯔꯕ ꯁ꯭ꯔꯤ ꯅꯤꯡꯊꯧꯖꯝ ꯌꯥꯏꯃ ꯁꯤꯡ, ꯈꯥꯉꯕꯣꯛ ꯈꯨꯂꯥꯛꯄꯝ ꯂꯩꯀꯥꯏꯗ ꯂꯩꯔꯤꯕ ꯃꯤꯑꯣꯏ ꯑꯁꯤꯅ ꯏꯁꯣꯔꯒꯤ ꯈꯨꯌꯥꯗ ꯂꯩꯕ ꯃꯇꯝꯗ ꯏꯪꯅ ꯆꯤꯛꯅ ꯂꯩꯔꯁꯅꯨ, ꯑꯐꯕ ꯃꯄꯣꯛ ꯑꯃꯗ ꯑꯃꯨꯛ ꯃꯤ ꯑꯣꯏꯅ ꯄꯣꯛꯂꯁꯅꯨ ꯍꯥꯏꯗꯨꯅ ꯏꯁꯣꯔꯒꯤ ꯃꯐꯝꯗ ꯗꯥꯏꯃꯟ ꯔꯦꯗꯤꯑꯣꯒꯤ ꯃꯥꯏꯀꯩꯗꯒꯤꯁꯨ ꯍꯟꯅ ꯍꯟꯅ ꯃꯄꯨꯒꯤ ꯃꯐꯝꯗ ꯅꯤꯖꯔꯤ꯫ ꯉꯁꯤꯗꯤ ꯅꯨꯡꯁꯤꯖꯔꯕ ꯁ꯭ꯔꯤ ꯅꯤꯡꯊꯧꯖꯝ ꯌꯥꯏꯃ ꯁꯤꯡ ꯇꯥꯏꯕꯪ ꯊꯥꯗꯣꯛꯇꯨꯅ ꯃꯄꯨꯒꯤ ꯈꯨꯌꯥꯗ ꯆꯪꯖꯈ꯭ꯔꯦ꯫ ꯕ꯭ꯔꯦꯛꯀꯤ ꯃꯇꯨꯡꯗ ꯑꯃꯨꯛꯀ ꯍꯟꯅ ꯇꯔꯥꯝꯅ ꯑꯣꯛꯆꯔꯤ꯫ ꯍꯧꯖꯤꯛ ꯆꯦꯅꯦꯜ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯃꯈꯜ ꯃꯊꯦꯜꯒꯤ ꯊꯧꯔꯝꯁꯤꯡ ꯃꯤꯌꯥꯝꯗ ꯅꯤꯡꯁꯤꯡꯖꯔꯤ꯫ ꯊꯧꯔꯝꯁꯤꯡ ꯑꯁꯤ ꯅꯤꯡꯁꯤꯡꯖꯔꯛꯄ ꯍꯦꯛ ꯂꯣꯏꯔꯛꯄꯒ ꯇꯥꯍꯟꯖꯒꯅꯤ꯫ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯔꯦꯁꯇꯥꯐꯦꯟ꯫ ꯂꯤꯂꯥ ꯁꯥꯟꯅꯕꯤꯔꯤꯕ ꯗ ꯄꯤꯁ ꯃꯦꯀꯔ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯉꯁꯤ ꯅꯨꯃꯤꯗꯥꯡ ꯄꯨꯡ 7 ꯇꯥꯔꯛꯄ ꯃꯇꯝꯗ ꯁꯟꯗꯣꯛꯇꯨꯅ ꯇꯥꯍꯟꯖꯒꯅꯤ ISTVꯒꯤ ꯃꯅꯤꯄꯨꯔꯤ ꯄꯥꯎ꯫ ꯅꯨꯃꯤꯗꯥꯡ ꯄꯨꯡ 7:30 ꯇꯥꯔꯛꯄ ꯃꯇꯝꯗ ꯊꯝꯖꯔꯤ ꯏꯔꯥꯏ ꯅꯨꯃꯤꯠ ꯈꯨꯗꯤꯡꯒꯤ ꯊꯝꯖꯕ ꯇꯥꯕꯤꯅꯤꯡꯕ ꯏꯁꯩ ꯂꯥꯏꯚ ꯐꯣꯟ ꯏꯟ ꯄ꯭ꯔꯣꯒ꯭ꯔꯥꯝꯒꯤ ꯊꯧꯔꯝꯗ ꯌꯨꯇ꯭ꯌꯨꯕꯇ ꯇꯥꯕꯤꯔꯤꯕ ꯂꯤꯁꯅꯔꯁꯤꯡꯒꯤꯗꯃꯛ ꯊꯝꯖꯕ ꯊꯧꯔꯝ꯫ ꯉꯁꯤ ꯅꯨꯃꯤꯗꯥꯡ ꯄꯨꯡ 8:30 ꯇꯥꯔꯛꯄ ꯃꯇꯝꯗ ꯁꯟꯗꯣꯛꯇꯨꯅ ꯇꯥꯍꯟꯖꯒꯅꯤ ꯃꯅꯤꯄꯨꯔꯤ ꯅꯣꯚꯦꯜ ꯖꯍꯦꯔꯥ꯫ ꯅꯨꯃꯤꯗꯥꯡ ꯄꯨꯡ 9 ꯇꯝꯖꯔꯤ ꯀ꯭ꯔꯥꯏꯝ ꯔꯤꯄꯣꯔꯠ ꯊꯧꯔꯝ ꯑꯁꯤꯒꯤ 212ꯁꯨꯕ ꯇꯥꯡꯀꯛ ꯁꯟꯗꯣꯛꯇꯨꯅ ꯇꯥꯍꯟꯖꯒꯅꯤ꯫ ꯀ꯭ꯔꯥꯏꯝ ꯔꯤꯄꯣꯔꯠ ꯇꯥꯍꯟꯖꯔꯕ ꯃꯇꯨꯡ, ꯅꯨꯃꯤꯗꯥꯡ ꯋꯥꯏꯔꯝ ꯃꯇꯝꯗ ꯐꯣꯡꯕ ꯄꯥꯎꯆꯦꯁꯤꯡꯗꯒꯤ ꯂꯧꯊꯣꯛꯆꯕ ꯃꯔꯨ ꯑꯣꯏꯕ ꯄꯥꯎ ꯃꯤꯌꯥꯝꯗ ꯄꯤꯖꯒꯅꯤ꯫ ꯄꯨꯡ 10 ꯇꯥꯔꯛꯄ ꯃꯇꯝꯗ ꯊꯝꯖꯔꯤ ꯃꯈꯜ ꯃꯊꯦꯜꯒꯤ ꯏꯁꯩ꯫ ꯊꯝꯖꯔꯤꯕ ꯊꯧꯔꯝꯁꯤꯡ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡꯅꯤ꯫ ꯍꯧꯖꯤꯛ ꯇꯥꯕꯤꯔꯁꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯔꯦꯁꯇꯥꯐꯦꯟ꯫ ꯂꯤꯂꯥ ꯁꯥꯟꯅꯕꯤꯔꯤꯕ ꯄꯤꯁ ꯃꯦꯀꯔ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯔꯤꯐ꯭ꯌꯨꯖꯤ꯫ ꯑꯜꯕꯔꯠ! ꯏꯇꯩꯃꯒꯤ ꯑꯜꯕꯔꯠ! ꯏꯇꯩꯃ, ꯏꯇꯩꯃꯗꯤ ꯃꯇꯧ ꯀꯔꯝꯅ ꯃꯐꯝ ꯑꯁꯤ ꯂꯩꯕꯤꯔꯝꯂꯤꯕ? ꯍꯥꯏꯕꯤꯌꯨ ꯏꯇꯩꯃ, ꯑꯃꯦꯔꯤꯀꯥꯗꯒꯤ ꯑꯐꯒꯥꯅꯤꯁꯇꯥꯟꯁꯤꯗ ꯏꯇꯩꯃꯅ ꯃꯇꯧ ꯀꯔꯝꯅ ꯂꯩꯕꯤꯔꯝꯂꯤꯕꯅꯣ? ꯅꯅꯥꯎꯅ ꯋꯥꯁꯛꯆꯈꯤꯕꯗꯨ ꯀꯥꯎꯕꯤꯔꯕꯅꯤ ꯏꯇꯩꯃ? ꯑꯃꯦꯔꯤꯀꯥꯒꯤ ꯋꯥꯔꯜ ꯇ꯭ꯔꯦꯗ ꯁꯦꯟꯇꯔ ꯇꯦꯔꯣꯔꯤꯁꯠꯁꯤꯡꯅ ꯊꯨꯒꯥꯏꯈꯤꯕ ꯃꯇꯝꯗ, ꯑꯩꯒꯤ ꯏꯌꯥꯝꯕ ꯁ꯭ꯇꯦꯐꯦꯟ ꯁꯤꯈꯤꯕ ꯃꯇꯝꯗ ꯑꯩꯅ ꯋꯥꯁꯛꯈꯤ, ꯇꯦꯔꯣꯔꯤꯁꯠꯁꯤꯡꯕꯨ ꯃꯔꯨ ꯍꯟꯅ ꯃꯥꯡꯍꯟꯒꯅꯤ ꯍꯥꯏꯅ꯫ ꯑꯩꯈꯣꯏꯒꯤ ꯃꯥꯏ ꯄꯥꯛꯄꯒꯤ ꯂꯝꯕꯤ ꯑꯗꯣ ꯅꯛꯁꯜꯂꯛꯂꯕꯅꯤ ꯏꯇꯩꯃ꯫ ꯀꯥꯕꯨꯜ ꯁꯍꯔ ꯑꯩꯈꯣꯏꯅ ꯂꯧꯁꯤꯜꯂꯦ꯫ ꯀꯥꯟꯗꯍꯥꯔ ꯑꯩꯈꯣꯏꯅ ꯈꯨꯗꯨꯝ ꯆꯜꯂꯦ꯫ ꯖꯂꯥꯂꯥꯕꯥꯗꯇ ꯇꯥꯂꯤꯕꯥꯟꯁꯤꯡ ꯑꯃꯠꯇ ꯂꯩꯕ ꯉꯝꯗ꯭ꯔꯦ꯫ ꯑꯣꯁꯃꯥ ꯕꯤꯟ ꯂꯥꯗꯦꯟ ꯑꯃꯗꯤ ꯑꯜ ꯀꯩꯗꯥꯒꯤ ꯂꯧꯐꯝ ꯑꯣꯏꯔꯤꯕ ꯇꯣꯔꯥ ꯕꯣꯔꯥꯒꯤ ꯁꯨꯔꯨꯡꯁꯤꯡꯗ ꯑꯩꯈꯣꯏꯅ ꯍꯧꯖꯤꯛ ꯂꯦꯞꯄ ꯂꯩꯇꯅ ꯕꯣꯝ ꯊꯥꯗꯔꯤ꯫ ꯃꯈꯣꯏꯅ ꯂꯣꯠꯂꯝꯕ ꯃꯐꯝ ꯈꯨꯗꯤꯡꯃꯛꯇ ꯑꯁꯤꯕ ꯄ꯭ꯔꯖꯥ ꯅꯠꯇꯅ ꯑꯇꯩ ꯑꯃꯠꯇ ꯎꯕ ꯐꯪꯗ꯭ꯔꯕꯅꯤꯅ ꯄ꯭ꯔꯖꯥ ꯈꯨꯗꯤꯡꯃꯛꯅ ꯃꯈꯣꯏꯒꯤ ꯆꯪꯖꯐꯝ ꯄꯤꯔꯛꯇ꯭ꯔꯕꯅꯤ ꯏꯇꯩꯃ꯫ ꯃꯁꯤꯗꯁꯨ ꯅꯠꯇꯅ ꯄ꯭ꯔꯤꯊꯤꯕꯤꯗ ꯂꯩꯔꯤꯕ ꯑꯆꯧꯕ ꯂꯩꯕꯥꯛ ꯔꯁꯤꯌꯥ, ꯖꯔꯃꯅꯤ, ꯐ꯭ꯔꯥꯟꯁ, ꯏꯟꯗꯤꯌꯥ ꯑꯃꯗꯤ ꯆꯥꯏꯅꯥꯅ ꯑꯩꯈꯣꯏꯗ ꯆꯥꯎꯅ ꯃꯇꯦꯡ ꯄꯥꯡꯂꯤ꯫ ꯃꯤꯗꯜ ꯏꯁꯇ ꯂꯩꯔꯤꯕ ꯂꯩꯕꯥꯛ 40 ꯍꯦꯟꯕꯅꯁꯨ ꯅꯣꯡꯊꯛꯀꯤ ꯂꯝꯕꯤ ꯗꯣꯅꯦꯠ ꯇꯧꯔꯤ꯫ ꯃꯁꯤꯅ ꯇꯥꯛꯄꯗꯤ ꯑꯃꯦꯔꯤꯀꯥꯟꯁꯤꯡ ꯑꯩꯈꯣꯏꯅ ꯇꯦꯔꯣꯔꯤꯖꯝꯒꯤ ꯃꯥꯌꯣꯛꯇ ꯆꯪꯁꯤꯜꯂꯤꯕ ꯊꯕꯛ ꯈꯨꯗꯤꯡꯃꯛ ꯄ꯭ꯔꯤꯊꯤꯕꯤ ꯄꯨꯝꯅꯃꯛ ꯌꯥꯏ꯫ So we will destroy terrorism from all over the world. In this battle, we will not waver, we will not fear, we will not fail. ꯅꯍꯥꯛ ꯄꯦꯜꯂꯕ꯭ꯔꯥ? ꯏꯇꯩꯃ꯫ ꯃꯁꯤꯗ ꯅꯍꯥꯛꯀꯤ ꯄꯥꯟꯗꯝ ꯑꯁꯤ ꯐꯪꯂꯕ꯭ꯔꯥ? ꯐꯪꯗꯦ, ꯏꯇꯩꯃ꯫ ꯑꯣꯁꯃꯥ ꯕꯤꯟ ꯂꯥꯗꯦꯟꯕꯨ, ꯑꯣꯁꯃꯥ ꯕꯤꯟ ꯂꯥꯗꯦꯟꯕꯨ ꯗꯦꯗ ꯑꯣꯔ ꯑꯦꯂꯥꯏꯚ, ꯍꯤꯡꯅ ꯅꯠꯇ꯭ꯔꯒ ꯁꯤꯅ ꯐꯥꯗꯨꯅ ꯄ꯭ꯔꯤꯊꯤꯕꯤ ꯄꯨꯝꯅꯃꯛꯀꯤ ꯃꯤꯠꯀꯤ ꯃꯥꯡꯗ ꯄꯨꯊꯣꯛꯇꯨꯅ ꯃꯤꯠꯀꯤ ꯄꯤ ꯀꯪꯈ꯭ꯔꯕ ꯊꯋꯥꯏ ꯀꯌꯥ ꯀꯌꯥꯒꯤ ꯁꯥꯟꯇꯤ ꯄꯨꯔꯛꯄꯗꯨꯅ ꯏꯇꯩꯃ, ꯑꯩꯈꯣꯏꯒꯤ ꯋꯥꯁꯛ꯫ ꯏꯇꯩꯃꯒꯤ ꯑꯜꯕꯔꯠ, ꯅꯈꯣꯏ ꯂꯥꯜ ꯑꯁꯤ ꯂꯦꯞꯄꯣꯕ ꯏꯕꯨꯡꯉꯣ꯫ ꯏꯇꯩꯃ꯫ ꯌꯦꯡꯉꯣ, ꯅꯈꯣꯏꯅ ꯂꯥꯟꯐꯝꯅꯤ ꯈꯜꯂꯤꯕ ꯃꯐꯝ ꯑꯁꯦ ꯏꯇꯩꯃꯒꯤꯗꯤ ꯏꯄꯥꯝ ꯂꯝꯗꯝꯅꯦ꯫ ꯑꯁꯤꯕ ꯀꯌꯥꯒꯤ ꯌꯦꯠꯅꯐꯝ ꯑꯣꯏꯔꯤꯕ ꯂꯧꯕꯨꯛ ꯂꯝꯍꯥꯡꯁꯤꯡ ꯑꯁꯤꯗꯅꯤ ꯏꯇꯩꯃꯅ ꯑꯉꯥꯡ ꯑꯣꯏꯔꯤꯉꯩꯒꯤ ꯆꯦꯟ ꯆꯣꯡꯗꯨꯅ ꯁꯥꯟꯅꯐꯝ ꯑꯣꯏꯔꯤꯕ꯫ ꯏꯕꯨꯡꯉꯣ, ꯀꯞꯀꯅꯣ, ꯀꯞꯀꯅꯣ꯫ ꯃꯃꯥꯅꯅꯦ ꯅꯪꯒꯤ ꯑꯪꯀꯜꯗ ꯃꯃꯥꯒꯤ ꯂꯩꯐꯝ ꯇꯥꯛꯄꯤꯌꯦ꯫ ꯑꯜꯕꯔꯠ, ꯌꯦꯡꯉꯣ, ꯀꯤꯟꯊꯔꯕ ꯃꯁꯖꯤꯗꯁꯤꯡ ꯑꯁꯤꯗ ꯏꯇꯩꯃꯅ ꯑꯄꯥꯖꯥꯟ ꯑꯃꯗꯤ ꯑꯃꯤꯖꯥꯟꯒꯤ ꯇꯨꯡ ꯏꯟꯖꯗꯨꯅ ꯑꯜꯂꯥ ꯃꯥꯕꯨ ꯈꯨꯔꯨꯝꯖꯈꯤꯕ꯫ ꯏꯇꯩꯃ꯫ ꯅꯈꯣꯏ ꯂꯥꯜ ꯑꯁꯤ ꯂꯦꯞꯄꯣꯕ ꯏꯕꯨꯡꯉꯣ꯫ ꯏꯇꯩꯃ꯫ ꯅꯈꯣꯏ ꯂꯥꯜ ꯑꯁꯤ ꯂꯦꯞꯄꯣꯕ꯫ ꯏꯇꯩꯃ! ꯏꯇꯩꯃꯒꯤ ꯑꯜꯕꯔꯠ, ꯉꯁꯤ ꯈ꯭ꯔꯤꯁꯇꯤꯌꯥꯟ ꯑꯃꯗꯤ ꯃꯨꯁꯂꯤꯝ ꯖꯥꯠ ꯑꯅꯤꯅ ꯁꯦꯝꯕ ꯑꯩꯒꯤ ꯏꯆꯥꯗ ꯁ꯭ꯇꯥꯐꯅꯦ ꯅꯉꯣꯟꯗ ꯁꯤꯟꯅꯔꯝꯃꯒꯦꯀꯣ꯫ ꯃꯍꯥꯛꯅ ꯄꯨꯔꯛꯁꯅꯨ꯫ ꯏꯪꯊꯕ ꯃꯥꯂꯦꯝ ꯑꯃ꯫ Make him happy now. ꯏꯇꯩꯃ꯫ ꯏꯕꯨꯡꯉꯣ, ꯀꯞꯀꯅꯣ, ꯀꯞꯀꯅꯣ꯫ ꯏꯇꯩꯃꯒꯤ ꯑꯜꯕꯔꯠ꯫ ꯏꯇꯩꯃ! Don't cry. Don't cry, my son. ꯀꯞꯀꯅꯨ, ꯀꯞꯀꯅꯨ꯫ ꯏꯇꯩꯃ, ꯅꯅꯥꯎꯅ ꯋꯥꯁꯛꯂꯤ ꯏꯇꯩꯃ꯫ ꯑꯩꯒꯤ ꯏꯇꯩꯃ ꯑꯐꯒꯥꯟ ꯅꯤꯉꯣꯜ ꯔꯦꯁꯃꯥ ꯑꯃꯗꯤ ꯏꯌꯥꯝꯕ ꯁ꯭ꯇꯦꯐꯦꯟ ꯑꯅꯤꯒꯤ ꯃꯤꯡ ꯂꯧꯗꯨꯅ ꯊꯣꯟꯈꯤꯕ ꯅꯆꯥ ꯔꯦꯁꯇꯥꯐꯦꯟꯁꯤꯅ ꯃꯥꯂꯦꯝꯁꯤꯕꯨ ꯁꯥꯟꯇꯤ ꯄꯨꯔꯛꯄ ꯉꯝꯕ ꯁꯥꯟꯇꯤꯒꯤ ꯌꯨꯝꯕꯤ ꯑꯃ ꯁꯣꯏꯗꯅ ꯑꯣꯏꯍꯜꯂꯛꯀꯦꯀꯣ ꯏꯇꯩꯃ꯫ ꯐꯥꯇꯤꯃꯥ! Yes, coming, ꯑꯄꯥꯖꯥꯟ꯫ Come on. 11 September 2001ꯗ ꯑꯃꯦꯔꯤꯀꯥꯒꯤ ꯋꯥꯔꯜ ꯇ꯭ꯔꯦꯗ ꯁꯦꯟꯇꯔ ꯀꯥꯏꯈ꯭ꯔꯕꯒꯤ ꯇꯨꯡꯗ, ꯑꯃꯦꯔꯤꯀꯥ ꯑꯃꯗꯤ ꯕ꯭ꯔꯤꯇꯦꯟꯒꯤ ꯑꯦꯂꯥꯏꯠ ꯐꯣꯔꯁꯅ ꯑꯐꯒꯥꯅꯤꯁꯇꯥꯟꯗ ꯂꯝꯗꯝ ꯑꯁꯤꯗ ꯂꯥꯟꯗꯥꯔꯛꯈꯤꯕꯗꯨ ꯉꯁꯤꯗꯤ ꯆꯍꯤ 20 ꯐꯥꯔꯦ꯫ ꯑꯆꯨꯝꯕꯅꯦ, ꯑꯄꯥꯖꯥꯟ꯫ ꯉꯔꯥꯡꯗ ꯊꯣꯛꯈꯤꯕꯒꯨꯝ ꯑꯩꯒꯤ ꯊꯃꯣꯏꯗꯗꯤ ꯆꯩꯅꯥ ꯐꯥꯎꯏ꯫ ꯂꯥꯜ ꯂꯣꯏꯈ꯭ꯔꯕ ꯃꯇꯨꯡꯗ ꯍꯤꯡꯍꯧꯔꯤꯕ ꯁꯣꯏꯅꯥꯏꯔꯕ ꯀꯅꯥ ꯂꯩꯖꯗ꯭ꯔꯕ ꯀꯌꯥꯕꯨ ꯑꯩꯒꯤ ꯐꯦꯛꯇꯔꯤꯁꯤꯡꯗ ꯊꯕꯛ ꯁꯨꯐꯝ ꯄꯤꯗꯨꯅ ꯍꯤꯡꯍꯜꯂꯤ꯫ ꯃꯁꯤꯕꯨ ꯑꯩꯒꯤ ꯇꯥꯂꯤꯕꯥꯟ ꯏꯄꯥ ꯏꯄꯨꯁꯤꯡꯗ ꯖꯅꯛ ꯇꯧꯕ ꯅꯠꯇꯕ꯭ꯔꯅꯦ? ꯑꯩꯅ ꯈꯜꯂꯤꯕꯁꯤꯕꯨ ꯂꯥꯜꯂꯕ꯭ꯔꯥ, ꯐꯇꯤꯃꯥ? ꯂꯥꯏ ꯃꯔꯛꯇꯒꯤ ꯑꯊꯣꯏꯕ ꯑꯜꯂꯥꯅ ꯑꯩꯕꯨ ꯄꯦꯟꯕꯤꯔꯝꯂꯔꯣꯏꯗ꯭ꯔꯥ? ꯍꯦ ꯑꯜꯂꯥ, ꯉꯁꯤꯒꯤ ꯃꯤꯌꯥꯝ ꯑꯁꯤꯅ ꯍꯥꯏꯅꯩ, ꯑꯄꯥꯖꯥꯟꯗꯤ ꯀꯟꯗꯍꯥꯔꯁꯤꯒꯤ ꯃꯄꯨꯅꯤ, ꯑꯐꯒꯥꯅꯤꯁꯇꯥꯟꯒꯤ ꯑꯊꯣꯏꯕꯅꯤ꯫ ꯐꯥꯇꯤꯃꯥ, ꯑꯩꯅ ꯁꯤꯟꯃꯤꯁꯤꯡꯗ ꯄꯤꯔꯤꯕ ꯈꯨꯠꯁꯨꯃꯜ ꯑꯁꯦ ꯃꯇꯤꯛ ꯆꯞ ꯆꯥꯔꯕ꯫ ꯃꯈꯣꯏꯗꯤ ꯃꯤꯅꯥꯏꯒꯤ ꯊꯥꯛꯇꯒꯤ ꯍꯦꯟꯒꯠꯍꯜꯂꯣꯏꯗꯕꯅꯤ꯫ ꯃꯈꯣꯏꯕꯨ ꯁꯦꯠꯄ ꯆꯥꯕ ꯃꯅꯤꯡ ꯊꯨꯡꯍꯟꯕ ꯌꯥꯗꯦ꯫ ꯃꯈꯣꯏꯅ ꯁꯦꯜ ꯑꯍꯦꯟꯕ ꯈꯖꯤꯛꯇꯪ ꯂꯩꯔꯛꯄꯗ ꯑꯩꯒꯤ ꯏꯊꯛꯇ ꯅꯦꯠꯂꯛꯀꯗꯧꯔꯤꯕꯅꯤ꯫ ꯃꯔꯝ ꯑꯗꯨꯅ ꯃꯈꯣꯏꯗꯤ ꯅꯦꯠꯁꯤꯜꯂꯒ ꯊꯝꯒꯗꯕꯅꯤ꯫ ꯃꯤꯄꯥꯟ ꯇꯥꯡꯗ꯭ꯔꯕꯗꯤ, ꯃꯤꯒꯤ ꯃꯇꯦꯡ ꯂꯧꯗ꯭ꯔꯕꯗꯤ ꯍꯤꯡꯕ ꯉꯝꯗ꯭ꯔꯦ ꯈꯜꯂꯤꯕ ꯑꯐꯒꯥꯅꯤꯁꯇꯥꯟ ꯒꯣꯚꯔꯟꯃꯦꯟꯠꯗꯁꯨ ꯑꯩꯅ ꯍꯥꯟꯅ ꯍꯥꯏꯈ꯭ꯔꯕꯅꯤ꯫ ꯀꯥꯔꯖꯥꯏꯒꯤ 10 ꯐꯦꯛꯇꯔꯤꯁꯅ ꯀꯔꯤꯒꯨꯝꯕ ꯇꯦꯛꯁ ꯑꯃꯠꯇ ꯃꯈꯣꯏꯅ ꯄꯤꯔꯣꯏ ꯍꯥꯏ꯫ ꯀꯔꯤꯒꯨꯝꯕ ꯁꯔꯀꯥꯔꯒꯤ ꯃꯤꯑꯣꯏꯁꯤꯡꯅ ꯇꯦꯛꯁ ꯈꯣꯝꯕ ꯂꯥꯛꯂꯕꯗꯤ ꯌꯥꯝꯅ ꯁꯥꯊꯤꯕ ꯏꯈꯦꯡ ꯅꯥꯏꯈꯦꯡ ꯇꯥꯕ ꯌꯥꯏ ꯐꯥꯎꯕ ꯑꯩꯅ ꯍꯥꯟꯅ ꯃꯈꯣꯏꯗ ꯍꯥꯏꯈ꯭ꯔꯕꯅꯤ꯫ ꯍꯦ! ꯑꯐꯒꯥꯅꯤꯁꯇꯥꯟꯒꯤ ꯍꯧꯔꯛꯂꯤꯕ ꯍꯦ! ꯅꯈꯣꯏꯁꯨ ꯈꯪꯉꯨ ꯑꯃꯗꯤ ꯈꯪꯍꯜꯂꯨ꯫ ꯄ꯭ꯔꯤꯊꯤꯕꯤꯗ ꯂꯩꯔꯤꯕ ꯃꯨꯁꯂꯤꯝꯁꯤꯡꯒꯤ ꯂꯨ ꯇꯣꯡ ꯁꯦꯝꯒꯠꯂꯛꯄꯗ ꯃꯤꯄꯥꯟ ꯇꯥꯡꯕꯒꯤ ꯀꯌꯥꯠ ꯌꯥꯎꯗꯦ ꯍꯥꯏꯅ ꯏꯔꯝꯗꯝ ꯑꯁꯤꯗ ꯌꯥꯟꯁꯤꯟꯈ꯭ꯔꯕ ꯏ ꯃꯈꯩ ꯈꯟꯗꯣꯛꯇꯨꯅ ꯃꯨꯊꯠꯀꯗꯕꯅꯤ꯫ ꯃꯨꯁꯂꯤꯝ ꯋꯥꯔꯜꯗ ꯂꯩꯔꯝꯕꯅ ꯑꯃꯦꯔꯤꯀꯥꯅ ꯕ꯭ꯔꯤꯇꯦꯟꯒꯤ ꯃꯇꯧ ꯇꯝꯗꯨꯅ ꯏꯀꯅꯃꯤ ꯏꯝꯄꯦꯔꯤꯌꯦꯂꯤꯖꯝ ꯁꯟꯗꯣꯛꯅꯕ ꯍꯣꯠꯅꯕ ꯃꯥꯏ ꯄꯥꯛꯇ꯭ꯔꯦ ꯍꯥꯏꯕꯁꯦ ꯄ꯭ꯔꯤꯊꯤꯕꯤ ꯁꯤꯟꯕ ꯊꯨꯡꯅ ꯈꯪꯂꯔꯣ꯫ ꯏꯔꯝꯗꯝꯒꯤ ꯁꯤꯟꯃꯤꯁꯤꯡꯇꯅ ꯂꯪꯖꯩ ꯊꯜꯂꯕ ꯃꯇꯝ ꯑꯗꯨꯗ ꯅꯣꯡꯃꯗꯤ ꯁꯣꯏꯗꯅ ꯑꯃꯦꯔꯤꯀꯥꯅ ꯑꯩꯈꯣꯏꯗ ꯀꯣꯛ ꯅꯣꯜꯂꯛꯂꯒꯗꯕꯅꯤ꯫ ꯑꯄꯥꯖꯥꯟ, ꯃꯁꯤ ꯑꯩꯈꯣꯏꯒꯤ ꯌꯨꯝꯅꯤ, ꯑꯩꯈꯣꯏ ꯀꯥꯅꯤ, ꯑꯄꯥꯖꯥꯟ꯫ ꯑꯣ꯫ ꯑꯄꯥꯖꯥꯟ, ꯑꯩꯈꯣꯏꯒꯤ ꯗꯗꯥ ꯖꯨꯂꯥꯞ ꯉꯁꯤ ꯂꯥꯛꯀꯅꯤ ꯍꯥꯏꯗꯨꯅ ꯀꯥꯕꯨꯜꯗꯒꯤ ꯄꯥꯎ ꯂꯥꯛꯏ꯫ ꯀꯔꯝꯕ ꯃꯇꯝꯗ? ꯅꯨꯡꯊꯤꯜꯒꯤ ꯐ꯭ꯂꯥꯏꯠꯇ ꯂꯥꯛꯀꯅꯤ ꯍꯥꯏꯌꯦ꯫ ꯑꯩ ꯃꯥꯕꯨ ꯉꯥꯏꯗꯨꯅ ꯂꯩꯕ ꯌꯥꯗ꯭ꯔꯦ꯫ ꯍꯣꯏ! ꯃꯥ ꯂꯥꯛꯂꯒ ꯑꯩꯒꯤ ꯐꯦꯛꯇꯔꯤꯗ ꯂꯥꯛꯀꯗꯕꯅꯦ ꯍꯥꯏꯌꯨ꯫ ꯅꯪꯒꯤ ꯗꯗꯥꯒ ꯑꯩꯒ ꯋꯥꯔꯤ ꯁꯥꯟꯅꯒꯗꯕ ꯌꯥꯝ ꯂꯩ꯫ ꯁꯣꯏꯗꯅ ꯍꯥꯏꯌꯨꯀꯣ꯫ ꯑꯄꯥꯖꯥꯟꯗꯤ ꯀꯥꯏꯗ ꯂꯩꯗꯣꯏꯅꯣ? ꯆꯨꯝꯃꯦ꯫ ꯑꯩ ꯅꯨꯡꯊꯤꯜꯒꯤ ꯄꯨꯡ 6 ꯐꯥꯎꯕ ꯑꯩ ꯐꯦꯛꯇꯔꯤꯗ ꯂꯩꯒꯅꯤ꯫ ꯑꯗꯨꯒꯤ ꯃꯇꯨꯡꯗ ꯀ꯭ꯂꯕꯇ꯫ ꯀ꯭ꯂꯕꯇ? ꯑꯣꯀꯦ꯫ ꯑꯣꯀꯦ꯫ ꯀꯗꯣꯝꯗ ꯐꯥꯎꯖꯔꯛꯏꯕ ꯅꯪꯗꯤ, ꯑꯄꯥꯖꯥꯟ? ꯑꯥ ꯌꯧꯈ꯭ꯔꯦꯃꯤ ꯅꯪꯕꯨ꯫ ꯀꯔꯤꯗ ꯄꯥꯈꯠꯂꯤꯃꯣ? ꯅꯈꯣꯏ ꯏꯃꯨꯡꯁꯤꯗ ꯑꯩꯍꯥꯛꯄꯨ ꯊꯤꯡꯕꯤꯅꯕ ꯃꯤ ꯂꯩꯇ꯭ꯔꯦ ꯈꯪꯗꯅ ꯍꯥꯏꯍꯧꯔꯒꯦꯅ ꯍꯦꯛꯇ ꯍꯣꯠꯆꯤꯜꯂꯛꯏꯃꯤ꯫ ꯑꯦ, ꯀꯔꯤ ꯍꯥꯏꯗꯣꯔꯤꯕ? ꯑꯩꯍꯥꯛꯅ ꯅꯪꯕꯨ ꯅꯨꯡꯁꯤ ꯍꯥꯏꯗꯣꯔꯤꯕ꯫ ꯀꯔꯤ? ꯍꯥꯠꯇꯨ ꯃꯠꯀꯦ꯫ ꯀꯔꯤꯅꯣ? ꯅꯨꯄꯥꯅ ꯅꯨꯄꯤꯗ ꯅꯨꯡꯁꯤ ꯍꯥꯏꯅ ꯐꯣꯡꯗꯣꯛꯄꯁꯤꯕꯨ ꯅꯪꯅ ꯅꯥꯃꯨꯡ ꯁꯥ ꯆꯥꯒꯨꯝꯅ ꯍꯦꯛ ꯍꯦꯛ ꯈꯜꯂꯤꯕꯁꯦ? ꯁꯦ, ꯁꯦ, ꯅꯪꯁꯦ ꯅꯨꯄꯤ, ꯇꯨꯁꯨ ꯂꯩꯁꯥꯕꯤ, ꯑꯩꯍꯥꯛꯁꯨ ꯅꯨꯄꯥ, ꯇꯨꯁꯨ ꯄꯥꯈꯪ꯫ ꯄꯥꯈꯪ ꯂꯩꯁꯥ ꯑꯣꯏꯔꯤꯉꯩꯗ ꯀꯣꯏꯅꯍꯧꯗꯅ ꯅꯨꯡꯁꯤꯅꯍꯧꯗꯅ ꯍꯌꯦꯡ ꯍꯅꯨꯔꯛꯄ ꯑꯝꯗ ꯀꯔꯤ ꯇꯧꯒꯦ ꯍꯥꯏꯔꯤꯃꯣ? ꯀꯗꯤꯔ, ꯑꯩꯒꯤ ꯗꯗꯥ ꯍꯧꯖꯤꯛ ꯂꯥꯛꯀꯅꯤ, ꯐꯔꯛ ꯇꯥꯔꯛꯀꯅꯨ꯫ ꯑꯩꯒꯤ ꯗꯗꯥꯒꯤ ꯃꯆꯤꯡꯗꯣ ꯅꯪ ꯈꯪꯕ ꯅꯠꯇ꯭ꯔꯥ? ꯅꯪꯒꯤ ꯗꯗꯥꯗꯤ ꯑꯩꯍꯥꯛꯀ ꯍꯥꯟꯅ ꯌꯥꯅꯔꯁꯤꯕꯣ? ꯀꯔꯤ? ꯑꯩꯒ ꯀꯣꯏꯅꯗ꯭ꯔꯤꯉꯩꯗ ꯑꯩꯒꯤ ꯗꯗꯥꯒ ꯍꯥꯟꯅ ꯌꯥꯅꯔꯦ ꯍꯥꯏꯕ? ꯃꯔꯛ ꯃꯔꯛꯇ ꯁꯣꯟꯊꯥꯡꯅꯅ ꯑꯩꯅ ꯏꯕꯥꯏ ꯀꯩꯀꯥ ꯀꯧꯁꯨ ꯌꯥꯎꯔꯤ ꯄꯣꯠꯅꯤꯗ, ꯐꯇꯤꯃꯥ꯫ ꯍꯩꯃꯥ, ꯀꯌꯥꯗ ꯉꯝꯃꯤꯅꯣ ꯌꯦꯡꯉꯨꯅꯦ꯫ ꯀꯔꯤꯗ ꯉꯝꯃꯣꯏꯗꯣꯔꯤꯃꯣ? ꯚꯥꯏ, ꯚꯥꯏ ꯀꯧꯕꯗꯨꯗ ꯏ ꯑꯃꯇꯨ ꯍꯥꯞꯆꯤꯜꯂꯒ ꯏꯕꯥꯏ ꯑꯗꯨꯝ ꯇꯥꯖꯔꯗꯨꯕꯨ꯫ ꯀꯗꯤꯔ, ꯅꯪ ꯊꯨꯅ ꯆꯠꯂꯣ꯫ ꯑꯂꯥꯏ ꯀꯁꯝꯅ ꯋꯥꯏ ꯖꯣꯔꯥ ꯍꯥꯏꯔꯤꯕꯁꯤꯅꯤ꯫ ꯑꯩꯁꯤ ꯀꯟꯗꯍꯥꯔꯁꯤꯒꯤ ꯃꯄꯨ ꯑꯕꯖꯥꯟ, ꯀꯔꯤ ꯖꯥꯠꯀꯤ ꯑꯃꯠꯇ ꯉꯥꯏꯔꯕꯤ ꯃꯆꯥꯅꯨꯄꯤꯅꯤ ꯈꯪꯗꯅ ꯍꯥꯏꯔꯝꯃꯤ꯫ ꯀꯔꯤ? ꯅꯪꯒꯨꯝꯕ ꯅꯃꯥ ꯅꯄꯥꯁꯨ ꯃꯐꯝ ꯃꯔꯥꯡ ꯈꯪꯗꯕ ꯅꯪꯅ ꯂꯛꯅꯕ ꯃꯤꯔꯥ? ꯍꯦ, ꯌꯥꯝ ꯊꯨꯅ ꯆꯠꯂꯣ꯫ ꯅꯪꯅ ꯏꯅꯥꯛ ꯈꯨꯟꯕ, ꯑꯩꯅ ꯂꯥꯏꯔ ꯃꯆꯥ ꯑꯣꯏꯕꯁꯤꯅ ꯌꯥꯝ ꯆꯥꯟꯅꯔꯤꯕꯁꯦ꯫ ꯑꯔꯨꯞꯄ ꯌꯣꯠꯅ ꯑꯇꯥꯎꯕ ꯎꯒ ꯇꯤꯟꯅꯕ ꯐꯪꯖꯕꯗ ꯏꯁꯤꯡꯗ ꯀꯔꯣꯡ ꯀꯔꯣꯡ ꯇꯥꯎꯔꯤꯗꯨꯅꯤ꯫ ꯂꯥꯟꯅ ꯀꯅꯥ ꯂꯩꯖꯗ꯭ꯔꯕ ꯂꯥꯏꯔ ꯃꯆꯥ ꯑꯣꯏꯍꯜꯂꯕ ꯌꯥꯛꯄꯨ ꯏꯅꯥꯛ ꯈꯨꯟꯕꯤ ꯅꯪ ꯂꯧꯗꯨꯅ ꯄꯨꯟꯁꯤ ꯑꯁꯤꯕꯨ ꯃꯤꯂꯥꯏꯅꯕ ꯌꯥꯍꯜꯂꯣꯏ ꯍꯥꯏꯔꯕꯗꯤ, ꯂꯥꯟ ꯃꯃꯥꯡꯗ ꯑꯩꯅ ꯏꯅꯥꯛ ꯈꯨꯟꯕꯒꯤ ꯃꯆꯥ ꯑꯣꯏꯔꯝꯕꯗꯨ ꯅꯪ ꯑꯃꯨꯛ ꯍꯟꯖꯤꯜꯍꯜꯂꯣꯗꯅ꯫ ꯀꯔꯤ? ꯂꯥꯟꯕꯅ ꯊꯣꯟꯕ꯭ꯔꯣ? ꯏꯕꯨꯡꯉꯣ, ꯅꯪꯁꯤ ꯗꯨꯅꯤꯌꯥꯁꯤꯗ ꯈ꯭ꯋꯥꯏꯗꯒꯤ ꯏꯀꯥꯏ ꯈꯪꯗꯕ ꯅꯨꯄꯥꯅꯤ ꯍꯥꯏꯗꯨꯅꯅꯦ꯫ ꯋꯥ, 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 ꯂꯥꯎꯅꯔꯕꯅꯤ꯫ ꯂꯥꯎꯅꯁꯅꯨ ꯐꯔꯝꯅꯤ꯫ ꯗꯨꯅꯤꯌꯥꯁꯤꯗ ꯍꯧꯈꯤꯕ ꯅꯨꯡꯁꯤꯅꯕ ꯈꯨꯗꯤꯡ ꯍꯥꯏꯕꯁꯦ ꯏꯀꯥꯏ ꯈꯪꯗꯕ ꯍꯥꯏꯕꯁꯤꯗꯒꯤ ꯍꯧꯔꯛꯈꯤꯕ ꯉꯥꯛꯇꯅꯤ꯫ ꯏꯀꯥꯏ ꯏꯀꯥꯏ ꯅꯨꯡꯁꯤꯅꯕꯗꯨꯕꯨꯅꯤ ꯏꯀꯥꯏ ꯅꯨꯡꯁꯤ ꯌꯥꯅꯕ ꯀꯥꯏꯅ ꯍꯥꯏꯅꯔꯤꯁꯤꯗꯤ꯫ ꯐꯇꯤꯃꯥ, ꯑꯩꯉꯣꯟꯗ ꯑꯝꯇ ꯌꯦꯡꯉꯧꯅꯦ꯫ ꯅꯨꯡꯁꯤꯅꯕꯗ ꯌꯦꯡꯉꯣꯏꯃꯤ ꯅꯪꯕꯣ꯫ ꯅꯨꯡꯁꯤꯅꯕꯗ ꯌꯦꯡꯉꯣꯏꯕꯁꯦ꯫ ꯏꯃꯥ, ꯐꯇꯤꯃꯥ! ꯏꯀꯥꯏꯔꯤꯁꯤ ꯌꯦꯡꯉꯨꯅꯦ꯫ ꯇꯣ, ꯇꯨꯅꯤ꯫ ꯏꯀꯥꯏ ꯅꯨꯡꯁꯤ ꯌꯥꯅꯕ ꯍꯥꯏꯅꯔꯤꯁꯦ꯫ ꯀꯗꯤꯔ, ꯍꯥꯎ꯫ ꯅꯪ ꯆꯠꯂꯣꯕ, ꯑꯩꯒꯤ ꯗꯗꯥ ꯂꯥꯛꯑꯅꯤꯕ꯫ ꯀꯔꯤ ꯅꯪ ꯗꯗꯥ ꯂꯥꯛꯄ ꯌꯥꯒ ꯀꯔꯤ ꯃꯔꯤ ꯂꯩꯅꯒꯦ? ꯆꯠꯂꯣ ꯃꯤ꯫ ꯍꯥꯏ ꯗꯗꯥꯗ ꯍꯥꯏ꯫ ꯆꯠꯂꯣ ꯍꯥꯏꯔꯒ꯫ ꯅꯨꯡꯁꯤꯅꯕꯗ ꯗꯗꯥ ꯆꯪꯕ꯭ꯔꯣ? ꯀꯔꯤꯅꯣ? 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 ꯀꯔꯤ ꯇꯧꯕꯩ ꯐꯨ ꯐꯨ ꯇꯥꯔꯤꯅꯣ? ꯉꯥꯏꯈꯣꯕ꯫ ꯅꯪꯅ ꯍꯥꯏꯕꯗꯣ ꯑꯩ ꯈꯔ ꯈꯟꯈꯤꯒꯦ ꯇꯧꯕꯅꯦꯕ꯫ ꯃꯥꯏꯗꯒꯁꯤ ꯅꯥꯟꯈꯠꯇꯅ ꯇꯧꯔꯦꯅꯦ ꯁꯤꯕꯨ꯫ ꯑꯩꯍꯥꯛꯇꯤ ꯆꯥꯅꯅ ꯍꯦꯛ ꯅꯨꯡꯁꯤꯅꯕ ꯍꯧꯖꯤꯜꯂꯗꯤ ꯍꯦꯛꯇ ꯏꯀꯥꯏꯕ꯫ ꯁꯤꯗꯅꯤꯅꯦ ꯅꯨꯄꯤ ꯃꯌꯥꯝ ꯀꯥꯏꯅꯈ꯭ꯔꯤꯕꯁꯦ ꯑꯩꯍꯥꯛꯅ ꯑꯁꯦꯡꯕ꯫ ꯐꯇꯤꯃꯥ, ꯅꯪꯅ ꯍꯥꯏꯕꯗꯣ ꯑꯩꯍꯥꯛ ꯏꯜꯂꯒꯦꯗꯣ, ꯆꯠꯂꯝꯗꯥꯏꯁꯤꯗ ꯅꯨꯡꯁꯤꯅꯕꯇꯗꯤ ꯅꯣꯜꯂꯣ ꯐꯇꯤꯃꯥ꯫ ꯑꯩꯍꯥꯛꯀꯤ ꯊꯃꯣꯏꯁꯦ ꯑꯝꯇ ꯍꯥꯏ, ꯍꯥꯏ꯫ ꯀꯔꯤ ꯈꯨꯅꯣꯛ ꯆꯥꯅꯣꯛꯅꯣ? ꯍꯤꯡꯆꯥꯕꯤ ꯍꯪ ꯃꯥꯜꯂꯗꯅ꯫ ꯅꯨꯡꯁꯤꯅꯕꯇ ꯅꯣꯛ ꯍꯥꯏꯔ ꯃꯌꯥꯁꯦ ꯈꯤꯒꯠꯂꯤꯕꯁꯦ꯫ ꯅꯨꯡꯁꯤꯅꯕꯇ ꯅꯣꯛ ꯀꯩꯗꯧꯔꯒꯦ ꯅꯪꯕꯣ? ꯏꯃꯥ ꯐꯇꯤꯃꯥ, ꯐꯇꯤꯃꯥ꯫ ꯌꯥꯔꯦ, ꯅꯪ ꯑꯗꯩ ꯍꯦꯟꯖꯜꯂꯗꯤ ꯍꯤꯡꯆꯥꯕꯤ ꯃꯥꯜꯂꯦ꯫ ꯌꯥꯔꯦ, ꯋꯦ, ꯍꯤꯡꯆꯥꯕꯤ ꯃꯥꯜꯂꯦ꯫ ꯋꯦ, ꯑꯃꯦ, ꯋꯦ, ꯑꯃ꯫ ꯇꯨꯅꯦꯕ, ꯍꯥꯏꯅꯕꯗ ꯈꯔ ꯈꯔ ꯌꯥꯅꯁꯦꯕ꯫ ꯑꯩꯍꯥꯛꯇꯤ ꯅꯪꯕꯨ ꯅꯨꯡꯁꯤꯅ ꯀꯁꯝ ꯇꯧꯔꯤꯁꯤ꯫ ꯅꯪꯅ ꯑꯩꯍꯥꯛꯄꯨ ꯊꯥꯖꯗ꯭ꯔꯤꯕ ꯀꯔꯤꯒꯤꯅꯣ? ꯑꯩꯍꯥꯛꯇꯤ ꯅꯪꯕꯨ ꯅꯨꯡꯁꯤ ꯍꯥꯏꯔꯤꯁꯤꯅꯦ, ꯐꯇꯤꯃꯥ꯫ ꯑꯩꯍꯥꯛꯄꯨ ꯊꯥꯖꯧ, ꯑꯩꯍꯥꯛꯅ ꯅꯪꯕꯨ ꯅꯨꯡꯁꯤ꯫ ꯐꯇꯤꯃꯥ! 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 ꯅꯪꯅ ꯅꯣꯛꯄꯁꯦ ꯎꯕꯗ ꯑꯩꯅ ꯀꯌꯥꯗ ꯍꯔꯥꯎꯖꯔꯤꯕ꯫ ꯔꯥꯁꯤ ꯂꯩꯕꯤ ꯅꯪꯒꯤ ꯃꯤꯅꯣꯛꯇꯨꯅ ꯉꯥꯎꯍꯜꯂꯦ ꯑꯩꯕꯨ ꯉꯥꯎꯍꯜꯂꯦ꯫ ꯏꯀꯥꯏꯕ ꯈꯪꯗꯕ ꯄꯥꯈꯪꯕ ꯅꯪꯕꯨꯅꯤ꯫ ꯗꯗꯥ ꯂꯥꯛꯂꯅꯤ ꯍꯜꯂꯣꯅꯦ꯫ ꯑꯣꯇꯣ ꯆꯥꯕꯗꯣ ꯀꯤꯗꯔꯥ? ꯅꯪꯅ ꯅꯣꯛꯄꯁꯦ ꯎꯕ ꯇꯨꯞꯆꯕꯁꯨ ꯀꯤꯖꯗꯦ꯫ ꯑꯂꯥꯏ ꯀꯁꯝ ꯊꯥꯖꯧꯀꯣ, ꯅꯪꯕꯨ ꯎꯕ ꯐꯪꯂꯕ, ꯅꯪꯅ ꯅꯣꯛꯄ ꯇꯥꯔꯕ, ꯎꯇꯨꯞ ꯆꯥꯕꯁꯨ ꯀꯤꯖꯗꯦ꯫ ꯑꯂꯥꯏ ꯀꯁꯝ ꯊꯥꯖꯧꯀꯣ꯫ ꯅꯪꯅ ꯅꯣꯛꯄꯁꯦ ꯎꯕꯗ ꯑꯩꯅ ꯀꯌꯥꯗ ꯍꯔꯥꯎꯖꯔꯤꯕ꯫ ꯔꯥꯁꯤ ꯂꯩꯕꯤ ꯅꯪꯒꯤ ꯃꯤꯅꯣꯛꯇꯨꯅ ꯉꯥꯎꯍꯜꯂꯦ ꯑꯩꯕꯨ ꯉꯥꯎꯍꯜꯂꯦ꯫ ꯉꯁꯤꯗꯤ ꯊꯦꯡꯂꯦ ꯍꯜꯂꯣꯕ꯫ ꯉꯥꯎꯍꯜꯂꯦ ꯑꯩꯕꯨ ꯉꯥꯎꯍꯜꯂꯦ꯫ ꯉꯁꯤꯗꯤ ꯊꯦꯡꯂꯦ ꯍꯜꯂꯣꯕ꯫ ꯉꯥꯎꯍꯜꯂꯦ ꯑꯩꯕꯨ ꯉꯥꯎꯍꯜꯂꯦ꯫ ꯍꯩꯃꯥ! ꯑꯩꯈꯣꯏ ꯗꯗꯥ ꯂꯩ ꯀꯃꯥꯏ ꯇꯧꯅꯤ? ꯍꯥ? ꯀꯥꯗꯗꯤ ꯂꯥꯛꯑꯣ꯫ ꯊꯕꯛ ꯂꯩꯁꯤꯕꯨ ꯀꯃꯥꯏ ꯇꯧꯔꯤꯖꯥꯠꯅꯣ? ꯀꯃꯥꯏ ꯇꯧꯅꯤ ꯍꯥꯏꯕꯅꯣ ꯁꯤꯕꯣ? ꯀꯗꯤꯔꯥ? ꯍꯩꯃꯥ! ꯀꯩꯅꯣꯅꯦꯍꯦ? ꯍꯩꯃꯥ! ꯀꯗꯤꯔꯥ? ꯉꯥꯏꯈꯣꯅꯦ꯫ ꯅꯣꯏ ꯗꯗꯥ ꯀꯣꯟꯗꯣꯡ ꯀꯥꯁꯤꯜꯂꯦ꯫ ꯍꯥ? ꯆꯦꯟꯐꯝ ꯂꯩꯇ꯭ꯔꯦ꯫ ꯅꯪ ꯆꯠꯂꯣ, ꯄꯨꯔꯈꯥ ꯂꯧꯊꯣꯛꯎꯆꯣ꯫ ꯄꯨꯔꯈꯥ! ꯆꯠꯂꯣ, ꯄꯨꯔꯈꯥ ꯆꯠꯂꯣ꯫ ꯅꯪ ꯆꯠꯂꯣ꯫ ꯅꯪ ꯏꯁꯤꯡ ꯂꯧꯊꯣꯛꯎꯆꯣ꯫ ꯅꯣꯏꯗꯤ ꯏꯁꯤꯡ ꯊꯛꯄ ꯂꯥꯛꯄ ꯁꯥꯁꯤꯜꯂꯒꯦ꯫ ꯆꯠꯂꯣ, ꯑꯩꯕꯨ ꯅꯪꯕꯣ꯫ ꯗꯗꯥꯒꯤ ꯐꯇꯤꯃꯥ, ꯑꯕꯥꯖꯥꯟꯗꯤ ꯐꯦꯛꯇ꯭ꯔꯤ ꯆꯠꯈ꯭ꯔꯕ꯭ꯔꯥ ꯎꯗꯦꯅ? ꯆꯠꯈ꯭ꯔꯕ꯭ꯔꯣ? ꯆꯠꯈ꯭ꯔꯦ ꯗꯗꯥ꯫ ꯀꯩꯗꯧꯔꯦ ꯅꯪ ꯈꯣꯟꯖꯦꯜꯗꯨꯗꯤ? ꯂꯣꯛ ꯈꯔ ꯊꯨꯡꯕꯗꯣ꯫ ꯍꯤꯗꯥꯛ ꯑꯃ ꯆꯥꯗ꯭ꯔꯕ? ꯑꯩ ꯉꯁꯤ ꯂꯥꯛꯀꯅꯤ ꯑꯕꯥꯖꯥꯟꯅ ꯉꯥꯏꯔꯝꯗꯣꯏꯁꯤꯅ ꯀꯔꯤꯒꯤꯅꯣ? ꯂꯣꯏꯔꯦ ꯁꯤꯗꯤ꯫ ꯑꯩ ꯑꯕꯥꯖꯥꯟꯒ ꯋꯥꯔꯤ ꯁꯥꯟꯅꯒꯗꯕ ꯂꯩ꯫ ꯑꯩ ꯅꯨꯃꯤꯠ ꯁꯨꯔꯦ ꯇꯧꯔꯤꯁꯦ꯫ ꯏꯍꯦ, ꯗꯗꯥꯅ ꯀꯥꯕꯨꯜ ꯁꯍꯔꯗꯒꯤ ꯅꯪꯒꯤꯗꯃꯛ ꯌꯥꯝ ꯄꯥꯝꯅ ꯂꯤꯛ ꯑꯃ ꯊꯤꯖꯤꯟꯕꯤꯒꯦꯁꯦ꯫ ꯂꯤꯛꯀ ꯂꯣꯏ ꯋꯦ ꯇꯧꯔꯤꯁꯦ ꯑꯁꯦꯡꯕ꯫ ꯀꯩꯗꯧꯔꯒꯦ ꯅꯪ ꯅꯁꯥꯒ ꯊꯛ ꯊꯛ ꯇꯤꯡꯉꯤꯗꯨ? ꯅꯁꯥ ꯉꯝꯗꯕ꯭ꯔꯥ? ꯏꯃꯨꯡꯗ ꯕꯨꯔꯈꯥꯒ꯫ ꯐꯇꯤꯃꯥ, ꯁꯤ ꯄꯥꯝꯗꯦ ꯃꯁꯤꯕꯣ꯫ ꯐꯇꯤꯃꯥ! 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 ꯗꯗꯥ, ꯑꯩ ꯏꯁꯤꯡ ꯊꯛꯀꯦ ꯂꯥꯛꯄ, ꯗꯗꯥ, ꯑꯩ ꯁꯤꯗ꯫ ꯏꯁꯤꯡ ꯊꯛꯀꯦ ꯂꯥꯛꯄ? ꯏꯁꯤꯡ ꯊꯛꯀꯦ ꯂꯥꯛꯄ꯫ ꯊꯛꯑꯣ, ꯊꯛꯑꯣ꯫ ꯀꯔꯤꯅ ꯑꯩꯈꯣꯏꯅ ꯏꯁꯤꯡ ꯊꯛꯄ ꯇꯣꯏꯅ ꯂꯥꯛꯄ꯭ꯔꯣ? ꯅꯍꯥꯟꯈꯩꯁꯨ ꯊꯛꯀꯦ ꯊꯛꯀꯦꯅ ꯇꯧꯔꯒ ꯊꯛꯇꯅ ꯑꯗꯨꯝ ꯍꯜꯂꯦ꯫ ꯑꯃꯨꯛꯇ ꯉꯥꯏꯔꯦ꯫ ꯅꯠꯇ꯭ꯔ ꯐꯇꯤꯃꯥ? ꯅꯠꯇ꯭ꯔ ꯐꯇꯤꯃꯥ? ꯃꯥꯅꯤꯗ꯫ ꯀꯩꯅꯣ ꯅꯪ ꯗꯗꯥꯗꯤ? ꯆꯠꯂꯣ, ꯆꯠꯂꯣ! ꯃꯤ ꯎꯁꯤꯠꯇꯅ꯫ ꯀꯗꯤ? ꯉꯥꯏꯈꯣꯅꯦ꯫ ꯀꯗꯤꯔ, ꯏꯁꯤꯡ ꯊꯛꯂꯕꯗꯤ ꯀꯩꯒꯨꯝ ꯆꯥꯕꯁꯨ ꯍꯥꯎꯏꯅꯦꯀꯣ꯫ ꯀꯔꯤ ꯆꯥꯅꯤꯡꯉꯥꯏ ꯌꯥꯎꯔꯤꯒꯦ ꯗꯗꯥ? ꯑꯩꯍꯥꯛꯇꯤ ꯆꯩ ꯂꯥꯡꯒ ꯄꯥꯏꯗꯦ, ꯖꯥꯠ ꯖꯥꯠꯀ ꯈꯜꯂꯨꯔꯦ꯫ ꯁꯨꯝ ꯐꯨꯕꯩ ꯚꯥꯞꯇ ꯁꯨꯝ ꯂꯩꯈ꯭ꯔꯦ꯫ ꯑꯩ ꯐꯨꯃꯟꯗꯅ ꯀꯤꯟꯆꯦ ꯒ꯭ꯌꯥꯟ ꯆꯥꯛꯀꯅꯤ꯫ ꯇꯥꯔꯦ꯫ ꯑꯌꯥ! ꯍꯁꯤꯅꯥꯒꯤ ꯄꯥꯎ! ꯍꯁꯤꯅꯥꯒꯤ ꯄꯥꯎ! ꯀꯅꯥꯒꯤ ꯄꯥꯎ? ꯍꯁꯤꯅꯥ! ꯍꯁꯤꯅꯥꯒꯤ ꯄꯥꯎ! ꯍꯁꯤꯅꯥ! ꯍꯁꯤꯅꯥꯅ ꯀꯔꯤ ꯍꯥꯏꯔꯛꯂꯤ ꯀꯔꯤ ꯍꯥꯏꯌꯣ? ꯍꯁꯤꯅꯥꯒꯤ ꯔꯤꯄ꯭ꯂꯥꯏ! ꯑꯩ ꯔꯤꯄ꯭ꯂꯥꯏ ꯄꯤꯔꯛꯂꯕ ꯀꯔꯤ ꯍꯥꯏꯌꯣ? ꯄꯤꯔꯛ ꯅꯠꯇ꯭ꯔꯒꯗꯤ ꯑꯩ ꯉꯥꯏꯔꯝꯗ꯭ꯔꯦ ꯍꯥꯏꯌꯣ, ꯄꯤꯔꯛ ꯅꯠꯇ꯭ꯔꯒꯗꯤ꯫ ꯄꯤꯔꯛꯇꯦ ꯗꯗꯥ! ꯍꯧꯖꯤꯛ ꯐꯥꯎꯕ ꯍꯁꯤꯅꯥꯅ ꯑꯩꯒꯤ ꯔꯤꯄ꯭ꯂꯥꯏ ꯄꯤꯔꯛꯇ꯭ꯔꯤꯕ? ꯑꯗꯨꯗꯤ ꯍꯥꯏꯌꯣ꯫ ꯍꯁꯤꯅꯥ ꯀꯥꯏ ꯂꯩꯕꯅꯤ? ꯍꯥꯏꯌꯣ ꯀꯔꯤ? ꯍꯁꯤꯅꯥ ꯀꯥꯏ ꯂꯩꯕꯅꯤ? ꯃꯥꯒꯤ ꯃꯕꯨꯡ ꯁꯕꯤꯔ ꯑꯩꯒꯤ ꯑꯄꯣꯖꯥꯟꯒꯤ ꯃꯤ ꯑꯣꯏꯕ ꯅꯠꯇ꯭ꯔꯣ? ꯑꯣꯏꯕ ꯅꯠꯇ꯭ꯔꯣ? ꯑꯣꯏꯔꯦ, ꯗꯗꯥ꯫ ꯑꯗꯨ ꯍꯁꯤꯅꯥꯅ ꯑꯩꯒꯤ ꯔꯤꯄ꯭ꯂꯥꯏ ꯄꯤꯔꯛꯇ꯭ꯔꯤꯕꯣ? ꯑꯩꯒꯤ ꯄ꯭ꯔꯄꯣꯖꯦꯜ ꯑꯦꯛꯁꯦꯞ ꯇꯧꯗ꯭ꯔꯤꯕꯣ? ꯍꯁꯤꯅꯥ! ꯍꯁꯤꯅꯥ! ꯅꯨꯄꯤꯅ ꯌꯥꯕꯤꯗꯕꯣ? ꯍꯁꯤꯅꯥꯅ ꯄꯥꯝꯕꯤꯗꯕꯣ? ꯅꯪꯗ ꯁ꯭ꯋꯥꯏꯗ ꯁꯒꯣꯜꯗꯨ ꯁ꯭ꯂꯤꯞ ꯇꯥꯗꯅ ꯌꯨꯡꯖꯟꯗꯅ ꯁꯤꯔꯣꯏ ꯅꯪꯗ꯫ ꯍꯦ ꯏꯇꯥꯎ, ꯅꯪꯒꯤ ꯄꯨꯟꯁꯤ ꯂꯣꯏꯔꯕꯣꯏꯀꯣ? ꯍꯦ ꯄ꯭ꯔꯀꯤꯇꯤ, ꯅꯪꯒꯤ ꯑꯍꯣꯡꯕꯁꯤ ꯀꯌꯥꯗ ꯅꯨꯡꯁꯤꯕꯅꯣ꯫ ꯃꯔꯨꯚꯨꯃꯤꯒꯨꯝ ꯂꯩꯀꯪꯂꯥ ꯑꯣꯏꯔꯕ ꯂꯩꯃꯥꯏꯁꯤꯗ ꯆꯥꯎꯃꯤꯟꯅꯔꯛꯏ ꯄꯤꯛꯂꯝꯕ ꯂꯩꯔꯥꯡ, ꯅꯈꯣꯏꯒꯤ ꯅꯔꯛꯇ ꯑꯩꯁꯨ꯫ ꯀꯨꯝꯒꯤ ꯅꯣꯡꯍꯧ ꯂꯥꯛꯄꯗ ꯏꯪꯊꯃꯤꯟꯅꯩ ꯅꯈꯣꯏꯒꯤ ꯅꯔꯛꯇ ꯑꯩꯒꯤ ꯊꯃꯣꯏꯁꯨ꯫ ꯁꯪꯕꯥꯟꯅꯕ ꯃꯆꯨꯒꯤ ꯆꯤꯡꯃꯥꯏꯁꯤꯗ ꯂꯣꯟꯃꯤꯟꯅꯁꯤꯀꯣ ꯏꯇꯥ, ꯅꯈꯣꯏ ꯃꯌꯥꯝꯒ ꯃꯥꯂꯪꯕ ꯃꯥꯕꯨ ꯉꯥꯏꯅꯕ꯫ Resta, resta, resta. Resta, resta, resta. ꯔꯦꯁꯇ, ꯔꯦꯁꯇ, ꯔꯦꯁꯇ ꯀꯦꯐꯦ꯫ ꯌꯥꯁꯃꯥ, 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 ꯌꯥꯁꯃꯥ꯫ ꯍꯁꯤꯅꯥ꯫ ꯌꯦꯡꯉꯣ, ꯑꯐꯒꯥꯅꯤꯁꯇꯥꯟꯒꯤ ꯆꯤꯡꯈꯣꯡ ꯆꯤꯡꯌꯥꯁꯤꯡꯁꯦ ꯀꯌꯥꯗ ꯐꯖꯈ꯭ꯔꯕꯅꯣ꯫ ꯅꯪꯅ ꯑꯁꯨꯝꯅ ꯃꯥꯏꯊꯣꯡ ꯃꯀꯥ ꯂꯥꯝꯅ ꯂꯦꯞꯄꯁꯤꯅ ꯑꯣꯏꯕ ꯇꯥꯏ꯫ ꯌꯦꯡꯉꯣ꯫ ꯅꯪꯒꯤ ꯑꯃꯤꯇ꯭ꯔꯒꯤ ꯃꯁꯛ ꯑꯣꯏꯔꯕ ꯋꯥꯍꯩꯁꯤꯡ ꯑꯁꯤ ꯍꯦꯛ ꯍꯦꯛ ꯇꯥꯖꯕ ꯐꯪꯕꯁꯤꯅ ꯑꯣꯏꯕ ꯇꯥꯏ꯫ ꯄꯨꯛꯅꯤꯡꯁꯤꯅ ꯃꯀꯥ ꯂꯥꯝꯖꯕ꯫ ꯑꯩꯒꯤ ꯄꯨꯛꯅꯤꯡ, ꯋꯥꯈꯜ, ꯊꯋꯥꯏ, ꯍꯛꯆꯥꯡ ꯄꯨꯝꯅꯃꯛ ꯂꯥꯎ꯫ ꯌꯦꯡꯉꯣ, ꯂꯥꯟꯅ ꯃꯔꯨꯚꯨꯃꯤ ꯑꯣꯏꯔꯕ ꯂꯧꯕꯨꯛ ꯂꯝꯍꯥꯡꯁꯤꯡꯁꯤꯗ ꯌꯦꯡꯉꯣ, ꯍꯧꯔꯛꯂꯤꯕ ꯄꯥꯝꯕꯤ ꯃꯆꯥ ꯃꯆꯥ ꯀꯌꯥꯅ ꯃꯄꯨꯡ ꯃꯔꯩ ꯐꯥꯕ ꯉꯝꯅꯅꯕ ꯍꯣꯠꯅꯔꯤꯕꯁꯦ ꯅꯨꯡꯁꯤꯗꯔꯥ? ꯉꯁꯤꯗꯤ ꯍꯧꯔꯛꯂꯤꯕ ꯄꯥꯝꯕꯤ ꯃꯆꯥ ꯃꯆꯥꯁꯤꯡꯁꯤ ꯑꯃꯨꯛ ꯀꯪꯈ꯭ꯔꯁꯅꯨ꯫ ꯃꯥꯂꯦꯝꯁꯤꯗ ꯂꯥꯟ ꯑꯃꯨꯛ ꯂꯥꯛꯆꯁꯅꯨ꯫ ꯂꯥꯟꯅ ꯑꯩꯒꯤ ꯅꯨꯡꯁꯤꯕꯕꯨ ꯃꯤꯅꯨꯡꯁꯤ ꯈꯪꯗꯅ ꯃꯥꯡꯍꯟꯕꯤꯈꯤ꯫ ꯍꯦ ꯑꯐꯒꯥꯅꯤꯁꯇꯥꯟ, ꯅꯪꯒꯤ ꯂꯩꯃꯥꯏꯁꯦ ꯅꯨꯡꯁꯤꯕꯇꯅ ꯊꯜꯂꯕ ꯁꯥꯟꯇꯤꯒꯤ ꯂꯩꯃꯥꯏ ꯑꯣꯏꯔꯁꯅꯨ꯫ ꯅꯣꯡꯂꯩꯁꯨ ꯂꯣꯏꯈꯔꯦ, ꯏꯔꯤꯛꯁꯨ ꯀꯪꯈꯔꯦ, ꯅꯨꯡꯁꯤꯕꯩ ꯂꯩꯅꯝꯅ ꯂꯧꯈꯣꯂꯦ ꯉꯁꯤꯗꯤ꯫ ꯏꯅꯤꯡꯊꯥ ꯂꯥꯛꯂꯦ, ꯅꯤꯡꯊꯤꯔꯦ ꯅꯪꯁꯨ꯫ ꯕꯁꯟꯇꯩ ꯂꯩꯀꯣꯜꯗ ꯅꯣꯛꯆꯅ ꯁꯥꯠꯂꯦꯗꯣ꯫ ꯃꯥꯂꯦꯝꯅ ꯌꯦꯡꯂꯛꯈꯤ, ꯄꯣꯛꯅꯐꯝ ꯅꯨꯡꯁꯤ, ꯄꯣꯛꯑꯒ ꯄꯣꯛꯅꯐꯝ꯫ ꯀꯌꯥꯗ ꯐꯖꯕ ꯑꯐꯒꯥꯅꯤ ꯆꯅꯨ ꯊꯋꯥꯏꯅ ꯈꯣꯏꯗꯥꯕꯤ꯫ ꯌꯥꯡꯒꯣꯏ ꯈꯣꯟꯖꯦꯜꯅ ꯇꯊꯛꯄꯤ ꯑꯣꯏꯔꯝꯕꯤ꯫ ꯂꯥꯟꯖꯦꯟꯐꯝ ꯈꯥꯡꯄꯣꯛꯇ ꯁꯥꯟꯅꯃꯤꯟꯅꯩ ꯀꯦꯀꯨ ꯂꯣꯠꯄꯤ꯫ ꯏꯄꯥꯛꯁꯨ ꯅꯍꯥꯛꯅꯤ ꯄꯨꯛꯅꯤꯡꯒꯤ ꯏꯇꯤꯟꯐꯝ꯫ ꯂꯣꯏꯕꯤ ꯆꯤꯡꯁꯥꯡꯅꯤ ꯊꯋꯥꯏꯒꯤ ꯄꯣꯊꯥꯐꯝ꯫ ꯅꯪꯅꯤ ꯑꯥꯁꯥ ꯄꯨꯟꯁꯤꯒꯤ ꯑꯥꯁꯥ꯫ ꯅꯪꯅꯤ ꯑꯥꯁꯥ ꯄꯨꯟꯁꯤꯒꯤ ꯑꯥꯁꯥ꯫ ꯅꯪꯅꯤ ꯑꯥꯁꯥ ꯄꯨꯟꯁꯤꯒꯤ ꯑꯥꯁꯥ꯫ ꯅꯪꯅꯤ ꯑꯥꯁꯥ ꯄꯨꯟꯁꯤꯒꯤ ꯑꯥꯁꯥ꯫ ꯍꯁꯤꯅꯥ! ꯍꯁꯤꯅꯥ! ꯑꯩ ꯂꯥꯛꯏꯕꯁꯤ ꯅꯪ ꯊꯤꯕ ꯂꯥꯛꯂꯤꯕꯅꯦ꯫ ꯀꯩꯒꯤꯅꯣ ꯅꯪꯅ ꯑꯩ ꯎꯔꯒ ꯅꯃꯥꯏ ꯈꯨꯝꯖꯤꯜꯂꯤꯕ? ꯃꯉꯣꯟꯗꯅ ꯍꯥꯏꯗꯣꯛꯄ꯫ ꯍꯥꯏꯗꯣꯛ꯫ ꯍꯥꯏꯗꯣꯛ! ꯂꯥꯎ! ꯀꯔꯤꯒꯤ? ꯑꯩꯈꯣꯏꯒꯤ ꯂꯣꯏ ꯆꯠꯁꯤ ꯂꯥꯎ꯫ ꯗꯗꯥꯗꯨꯅ꯫ ꯗꯗꯥꯗꯨꯅ ꯑꯩꯕꯨ ꯍꯦꯛ ꯍꯦꯛ ꯊꯤꯕ ꯃꯔꯝ ꯀꯔꯤꯒꯤꯅꯣ? ꯅꯪ ꯃꯔꯝ ꯈꯪꯕ꯭ꯔꯥ? ꯅꯪ ꯃꯔꯝ ꯈꯪꯗ꯭ꯔꯣ? ꯈꯪꯅꯅꯕ ꯑꯩꯅ ꯁꯣꯏꯗꯅ ꯍꯥꯏꯒꯅꯤ꯫ ꯑꯩꯈꯣꯏꯒ ꯂꯣꯏꯅ ꯆꯠꯁꯤ ꯂꯥꯎ, ꯍꯁꯤꯅꯥ꯫ ꯑꯩ ꯑꯗꯨꯝ ꯂꯥꯛꯆꯔꯒꯦ, ꯗꯗꯥ꯫ ꯍꯁꯤꯅꯥ꯫ ꯍꯦ! ꯅꯪ ꯑꯩꯅ ꯍꯥꯏꯕ ꯌꯥꯗ꯭ꯔꯦ꯫ ꯅꯪ ꯃꯣꯍꯝꯃꯗ ꯖꯨꯅꯥꯕꯨ ꯃꯁꯛ ꯈꯪꯗ꯭ꯔꯦ꯫ ꯑꯩ ꯈꯪꯗꯦ, ꯗꯗꯥ꯫ Shut up! ꯈꯪꯗ ꯀꯔꯤ ꯈꯪꯁꯤꯟꯅꯗꯦ? ꯑꯩꯅ ꯍꯥꯏꯕ ꯅꯪꯅ ꯀꯔꯤꯒꯤ ꯏꯟꯗꯦ? ꯀꯗꯦ? ꯂꯝꯍꯦꯟꯕꯤ ꯅꯨꯄꯤ ꯑꯩꯒꯤ ꯃꯈꯨꯠ ꯑꯅꯤꯗꯣ ꯊꯧꯔꯤꯅ ꯄꯨꯟꯁꯤꯜꯂꯣ꯫ ꯑꯐꯒꯥꯅꯤꯁꯇꯥꯟꯒꯤ ꯆꯤꯡꯈꯣꯡ ꯆꯤꯡꯌꯥꯗ ꯁꯣꯔ ꯁꯣꯔ ꯆꯤꯡꯒꯗꯕꯅꯦ꯫ ꯀꯩꯗꯧꯔꯤ ꯀꯗꯤ? ꯕꯕꯥ ꯄꯨꯜꯂꯣ꯫ ꯄꯨꯜꯂꯣ ꯀꯗꯤ! ꯀꯗꯤ! ꯑꯩꯈꯣꯏ ꯑꯃꯅ ꯑꯃꯕꯨ ꯎꯁꯤꯠ ꯊꯑꯣꯏꯅꯗꯕꯁꯦ ꯑꯩꯗꯤ ꯀꯌꯥ ꯄꯥꯝꯗꯦ꯫ ꯑꯣ, ꯌꯥꯝ ꯚꯥꯞ ꯇꯥꯕ, ꯌꯥꯝ ꯁꯥꯊꯤꯅ ꯐꯥꯎꯕꯩ ꯋꯥꯅꯤꯅꯦ꯫ ꯑꯩꯈꯣꯏ ꯑꯃꯒ ꯑꯃꯒ ꯃꯔꯨꯞ ꯃꯄꯥꯡ ꯑꯣꯏꯅ ꯅꯨꯡꯁꯤ ꯆꯥꯟꯅꯅ ꯍꯤꯡꯃꯤꯟꯅꯁꯦ꯫ ꯋꯥꯍꯩ ꯑꯁꯤꯗꯒꯤ ꯍꯦꯟꯕ ꯑꯩꯈꯣꯏ ꯃꯁꯦꯜꯒꯤ ꯃꯔꯛꯇ ꯆꯠꯅꯒꯗꯕ ꯕꯦꯕꯥꯔꯗꯣ ꯑꯩꯗꯤ ꯈꯪꯗꯦ꯫ ꯁꯤꯌꯥ! ꯅꯪꯒꯨꯝꯕ ꯑꯃꯒ ꯑꯩꯒ ꯃꯔꯨꯞ ꯑꯣꯏꯕ꯫ ꯖꯨꯅꯥ! ꯍꯣꯏ, ꯅꯪꯗꯤ ꯃꯐꯝ ꯃꯔꯥꯡ ꯈꯪꯗꯕ ꯃꯆꯥꯅꯦ꯫ ꯅꯪꯒꯤ ꯃꯤꯡ ꯔꯦꯁꯇꯥꯐꯦꯟ ꯍꯥꯏꯕꯁꯦ ꯑꯐꯒꯥꯟꯒꯤ ꯃꯤꯡ ꯅꯠꯇꯦ꯫ ꯃꯁꯤ ꯑꯐꯒꯥꯅꯤꯁꯇꯥꯟꯗ ꯂꯩꯕ ꯃꯤꯄꯨꯝ ꯈꯨꯗꯤꯡꯃꯛꯁꯤꯅ ꯉꯥꯡꯅꯔꯤꯕ ꯋꯥꯅꯦ꯫ ꯁꯦꯡꯂꯕ ꯃꯍꯃꯗ ꯍꯥꯏꯕꯁꯤꯅ ꯃꯥꯏꯈꯨꯝꯔꯒ ꯅꯪꯅ ꯑꯐꯒꯥꯅꯤꯁꯇꯥꯟ ꯃꯆꯨ ꯁꯦꯡꯍꯟꯗꯦ ꯍꯥꯏꯕꯁꯦ ꯖꯨꯅꯥꯞꯇꯤ ꯁꯦꯡꯅ ꯈꯪꯉꯦ꯫ ꯖꯨꯅꯥ! ꯏꯔꯐꯥꯟ! ꯅꯄꯥ ꯃꯁꯛꯁꯨ ꯈꯪꯗꯕ, ꯂꯝꯆꯠ ꯅꯥꯏꯗꯕꯤ ꯈꯥꯂꯤꯗꯥ ꯕꯦꯒꯝꯒꯤ ꯃꯊꯣꯡ ꯃꯔꯝ ꯈꯪꯗꯕ ꯖꯨꯅꯥꯞ ꯈꯥꯟ! ꯍꯦ! ꯅꯪꯅ ꯑꯩꯕꯨ ꯃꯁꯤꯡ ꯈꯪꯗꯅ ꯆꯩꯕ ꯌꯥꯏ꯫ ꯑꯩꯕꯨ ꯂꯥꯏꯔꯕ ꯃꯆꯥꯅꯦ ꯍꯥꯏꯕꯁꯨ ꯆꯨꯝꯃꯦ꯫ ꯑꯗꯨꯕꯨ ꯑꯩꯒꯤ ꯏꯃꯥ ꯈꯂꯤꯗꯥ ꯄꯟꯅꯅ ꯉꯥꯡꯕꯅꯦ꯫ ꯅꯪꯗꯤ ꯊꯝꯕꯨ ꯊꯝꯀꯣ꯫ ꯄ꯭ꯔꯤꯊꯤꯕꯤ ꯄꯨꯝꯅꯃꯛꯅ ꯏꯃꯥꯡꯗ ꯂꯦꯞꯂꯕꯁꯨ ꯔꯦꯁꯇꯥꯐꯦꯟꯅ ꯈꯛ ꯊꯥꯔꯣꯏ꯫ ꯈꯪꯉꯣ? You bastard! Hey! You American Christian blood! ꯅꯪꯕꯨ ꯖꯨꯅꯥꯞ ꯈꯥꯟꯅ ꯀꯔꯤ ꯇꯧꯕ ꯉꯝꯕꯒꯦ ꯌꯦꯡꯉꯣ꯫ Hey! ꯅꯪ ꯉꯁꯤ ꯑꯩꯉꯣꯟꯗ ꯈꯨꯠ ꯊꯥꯡꯒꯗ꯭ꯔꯥ? ꯅꯪ ꯑꯩꯉꯣꯟꯗ ꯁꯤꯡꯅꯔꯒꯗ꯭ꯔꯥ? ꯃꯊꯪ ꯊꯦꯡꯅꯕ ꯅꯪꯕꯨ ꯂꯦꯝꯅ ꯈꯛ ꯊꯥꯔꯣꯏ꯫ ꯀꯥꯎꯒꯅꯨ, ꯔꯦꯁꯇꯥꯐꯦꯟ! ꯍꯦ ꯃꯤꯑꯣꯏꯕ! ꯀꯔꯤꯒꯤꯅꯣ? ꯀꯔꯤꯒꯤꯅꯣ ꯅꯪꯅ ꯑꯃꯒ ꯑꯃꯒ ꯑꯁꯨꯛ ꯈꯦꯠꯅꯅ ꯁꯦꯝꯂꯤꯕ? ꯍꯤꯡꯕꯒꯤ ꯃꯤꯃꯥꯟꯅꯗꯕꯒꯤ ꯅꯤꯡꯕ ꯀꯥꯏꯕꯁꯦ, ꯈꯨꯗꯥ, ꯅꯪꯅꯗꯤ ꯎꯕꯤꯔꯝꯒꯅꯤ꯫ ꯑꯩꯅ ꯑꯐꯒꯥꯅꯤ ꯑꯃꯅꯤ ꯍꯥꯏꯅ ꯆꯥꯎꯊꯣꯛꯆꯔꯨꯕ ꯃꯤꯄꯨꯝ ꯈꯨꯗꯤꯡꯃꯛꯅꯗꯤ ꯑꯩꯕꯨ ꯃꯤꯇꯣꯞ ꯑꯣꯏꯅ ꯎꯕꯤꯔꯤ꯫ ꯑꯩꯁꯤꯕꯨ ꯀꯅꯥꯅꯣ? ꯑꯩꯁꯤꯕꯨ ꯃꯨꯁꯜꯃꯥꯟ ꯅꯠꯇꯕ꯭ꯔꯣ? ꯑꯩꯒꯤ ꯏꯄꯥ ꯀꯅꯥꯅꯣ ꯍꯥꯏꯌꯣ ꯍꯦ ꯈꯨꯗꯥ꯫ ꯃꯄꯥ ꯂꯩꯇꯕ ꯃꯆꯥꯕꯨ ꯃꯥꯂꯦꯝꯗ ꯂꯩꯕ ꯍꯧꯅꯕ ꯔꯦꯔꯦꯁꯇ ꯑꯣꯏꯕꯁꯨ ꯌꯥꯏ꯫ ꯏꯃꯥ ꯂꯩꯄꯥꯛꯀꯤꯗꯃꯛꯇ ꯊꯑꯣꯏꯅ ꯄꯣꯟꯊꯥ ꯑꯣꯏꯈꯤ꯫ ꯅꯪꯁꯨ ꯍꯥꯏꯌꯣ, ꯅꯪꯁꯨ ꯍꯥꯏꯌꯣ, ꯅꯪꯁꯨ ꯈꯨꯝꯃꯣ, ꯂꯩꯕ ꯍꯧꯅꯕ꯭ꯔꯣ? ꯍꯦ ꯂꯥꯜ, ꯅꯪꯅ ꯄꯨꯝꯅꯃꯛ ꯂꯝꯃꯥꯡꯅꯍꯜꯂꯦ꯫ ꯀꯗꯥꯏꯗꯅꯣ ꯑꯩꯅ ꯆꯠꯀꯗꯕꯁꯤꯕꯣ? ꯀꯗꯣꯝꯗꯅꯣ ꯃꯥꯟꯅꯕ ꯈꯨꯟꯅꯥꯏ? Sir, sir, hello. Hello, sir. Excuse me, sir. Hello. Hello, Mr. Secretary. Hello, sir. Hello, sir. Excuse me, sir. Hello. Excuse me, sir. Excuse me, sir. Yes, sir. Yes. What is the main concept of your dialogue against weapon? Yes, today, as a representative of White House, I do an appeal to the people of my country and people all over the world to stand against another war for tomorrow's peaceful civilization. This is the main concept of my speech. Dialogue against weapon. You know, ꯑꯄꯥꯝꯕ ꯑꯃꯁꯨꯡ ꯀꯜꯂꯛꯄꯅ ꯂꯥꯟꯒꯤ ꯍꯧꯔꯛꯐꯝ ꯑꯣꯏꯍꯜꯂꯤ꯫ ꯌꯦꯡꯊꯤꯅꯔꯛꯄꯗꯒꯤ ꯑꯉꯝ ꯇꯥꯟꯅꯔꯛꯇꯨꯅ ꯃꯩꯒꯤ ꯃꯁꯛ ꯑꯣꯏꯔꯛꯄꯗꯨꯅꯤ ꯂꯥꯟ꯫ ꯑꯉꯝ ꯑꯉꯟꯕ ꯍꯥꯠꯄ ꯇꯥꯟꯅꯕꯒꯤ ꯃꯑꯣꯡꯗ ꯍꯥꯠꯅꯔꯛꯄꯗꯨꯅꯤ ꯂꯥꯟ꯫ ꯍꯥꯠꯄ ꯉꯝꯕꯁꯤꯡ ꯑꯗꯨꯅ ꯁꯤꯈ꯭ꯔꯕ ꯊꯋꯥꯏꯁꯤꯡ ꯑꯗꯨꯅ ꯃꯔꯥꯟ ꯊꯪꯖꯤꯟꯗꯨꯅ ꯄꯥꯞꯀꯤ ꯂꯝꯕꯤꯗꯒꯤ ꯅꯥꯟꯊꯣꯛꯅꯕ ꯍꯣꯠꯅꯕꯗꯨꯅꯤ ꯂꯥꯟ꯫ ꯂꯥꯟꯗꯤ ꯋꯥꯟꯁ ꯑꯃꯨꯛꯇꯪ ꯊꯣꯛꯈꯤꯕ ꯌꯥꯏ, ꯑꯗꯨꯕꯨ ꯂꯥꯟꯅ ꯄꯤꯔꯝꯕ ꯆꯩꯅꯥꯗꯤ ꯃꯤꯑꯣꯏꯕ ꯁꯚ꯭ꯌꯇꯥꯅ ꯂꯩꯔꯤ ꯃꯈꯩ ꯈꯛ ꯂꯣꯏꯕ ꯅꯥꯏꯔꯣꯏ꯫ Excuse me, sir. Yes. You are coming from military. You had commanded at the war for Afghanistan against terrorism caused by the 11th September. How it comes to change on dialogue against weapon? Terrible. That is very terrible. ꯅꯤꯡꯁꯤꯡꯂꯨꯕꯗ ꯇꯨ ꯆꯨꯡꯏ꯫ ꯅꯤꯡꯁꯤꯡꯂꯨꯕꯗ ꯑꯀꯤꯕ ꯄꯣꯛꯏ꯫ ꯅꯤꯡꯁꯤꯡꯂꯣꯏ ꯍꯥꯏꯕꯁꯨ ꯉꯝꯗꯦ꯫ ꯇꯝꯊꯤꯔꯕ ꯏꯇꯤꯍꯥꯁꯀꯤ ꯂꯩꯃꯥꯏꯁꯤꯡ ꯑꯗꯣ ꯅꯤꯡꯁꯤꯡꯅꯔꯤꯕꯅꯤ ꯃꯥꯂꯦꯝꯁꯤꯗ ꯂꯩꯔꯤꯕ ꯃꯤꯄꯨꯝ ꯈꯨꯗꯤꯡꯃꯛꯅ꯫ ꯑꯩꯒꯤ ꯐꯣꯔꯐꯥꯗꯔ ꯑꯣꯏꯈꯤꯕ ꯖꯣꯔꯖ ꯋꯥꯁꯤꯡꯇꯟꯒꯤ ꯃꯇꯝꯗ ꯊꯣꯛꯈꯤꯕ war, American War of Independence 1776, Battle of Waterloo, American Civil War, First World War, and Second World War started at Wrocław, the capital city of Poland, caused by Hitler. Millions of people were shot at. Arab-Israel War, Gulf War, Vietnam War, Iran-Iraq War, and anti-terrorism war in Afghanistan. Are these our human pride? I beg your pardon, sir. Yeah. for your dialogue campaign against weapon. I want to know once again, why do you emphasize to the Muslim world in your campaign? Yeah, I do that. I will do. Because ꯄ꯭ꯔꯤꯊꯤꯕꯤꯗ ꯂꯩꯔꯤꯕ ꯈ꯭ꯋꯥꯏꯗꯒꯤ ꯆꯥꯎꯕ ꯙꯔꯃ ꯑꯅꯤꯗꯨꯗꯤ ꯏꯁꯂꯥꯝ ꯙꯔꯃ ꯑꯃꯗꯤ ꯈ꯭ꯔꯤꯁꯇꯥꯟ ꯙꯔꯃ ꯑꯅꯤꯁꯤꯅꯤ꯫ ꯄ꯭ꯔꯤꯊꯤꯕꯤꯗ ꯊꯣꯛꯈꯤꯕ ꯑꯆꯧꯕ ꯂꯥꯟꯖꯥꯎꯁꯤꯡ ꯙꯔꯃ ꯑꯅꯤꯁꯤꯒꯤ ꯃꯔꯛꯇꯅꯤ ꯍꯥꯏꯕ ꯌꯥꯏ꯫ ꯑꯩꯅ ꯈ꯭ꯔꯤꯁꯇꯥꯟ ꯑꯣꯏꯔꯨꯕꯅ ꯏꯁꯂꯥꯝꯁꯤꯡꯕꯨ ꯅꯨꯡꯁꯤꯕꯒꯨꯝ, ꯏꯁꯂꯥꯝꯅꯁꯨ ꯈ꯭ꯔꯤꯁꯇꯥꯟꯕꯨ ꯅꯨꯡꯁꯤꯕꯤꯌꯨ, ꯈ꯭ꯔꯤꯁꯇꯥꯟꯅꯁꯨ ꯏꯁꯂꯥꯝꯁꯤꯡꯕꯨ ꯅꯨꯡꯁꯤꯕꯤꯌꯨ꯫ ꯙꯔꯃ ꯑꯅꯤꯒꯤ ꯃꯔꯛꯇ ꯃꯥꯡꯈ꯭ꯔꯕ ꯅꯨꯡꯁꯤꯅꯕꯒꯤ ꯏꯆꯦꯜ ꯑꯗꯣ ꯑꯩꯅ ꯋꯥꯏꯠ ꯍꯥꯎꯁꯀꯤ ꯔꯤꯄ꯭ꯔꯖꯦꯟꯇꯦꯇꯤꯚ ꯑꯃ ꯑꯣꯏꯅ ꯄ꯭ꯔꯤꯊꯤꯕꯤꯗ ꯂꯩꯔꯤꯕ ꯇꯣꯉꯥꯟ ꯇꯣꯉꯥꯟꯕ ꯏꯁꯂꯥꯝ ꯂꯩꯕꯥꯛꯁꯤꯡꯗ ꯆꯠꯇꯨꯅ ꯃꯈꯣꯏꯒꯤ ꯑꯋꯥ ꯅꯨꯡꯉꯥꯏ ꯄꯨꯝꯅꯃꯛꯇ ꯁꯔꯨꯛ ꯌꯥꯃꯤꯟꯅꯗꯨꯅ ꯅꯨꯡꯁꯤꯅꯕꯗꯣ ꯑꯃꯨꯛ ꯍꯟꯖꯤꯜꯍꯟꯕ ꯄꯥꯝꯃꯤ꯫ ꯃꯔꯝ ꯑꯁꯤ ꯂꯩꯕꯅꯅꯤ ꯉꯁꯤ ꯑꯩꯅ ꯑꯃꯦꯔꯤꯀꯥꯁꯤꯗꯒꯤ ꯑꯐꯒꯥꯅꯤꯁꯇꯥꯟꯗ ꯆꯠꯀꯗꯧꯔꯤꯕ꯫ Thank you, sir. Thank you very much. God bless you. Please be success your mission. Dialogue against weapon. Let's pray in the name of God. Thank you. Thank you. Thank you very much. Oh Lord, help him all the way. Wherever I go on a road, may help him whatever thy spirit, delightful peace forever to the future. ꯅꯣꯡꯃꯇ ꯊꯕꯛ ꯍꯜꯂꯛꯄꯗ ꯌꯨꯝꯒꯤ ꯃꯈꯥꯗ ꯉꯥꯏꯍꯥꯛꯇ ꯂꯩꯔꯝꯗꯕ꯫ ꯍꯧꯖꯤꯛ ꯐꯥꯎꯕ ꯍꯜꯂꯛꯇ꯭ꯔꯤꯕ ꯑꯉꯥꯡꯁꯤꯕꯨ ꯀꯗꯥꯏ ꯇꯥꯅ ꯆꯠꯈ꯭ꯔꯤꯕ ꯑꯉꯥꯡꯅꯣꯅꯦ? ꯔꯦꯁꯇꯥ! ꯑꯅꯣꯛꯄ ꯑꯉꯥꯡꯅꯤꯗ꯫ ꯃꯥꯅ ꯄꯤꯛꯂꯤꯉꯩ ꯃꯇꯝꯗꯗꯤ ꯃꯥꯗꯕꯨ ꯆꯥꯎꯔꯕꯗꯤ ꯍꯥꯏꯅ ꯈꯜꯂꯝꯃꯤ꯫ ꯑꯗꯨꯕꯨ ꯉꯁꯤ ꯏꯆꯥꯅ ꯃꯄꯨꯡ ꯐꯥꯅ ꯆꯥꯎꯔꯕ ꯃꯇꯝꯁꯤꯗꯅ ꯃꯃꯥ ꯑꯩꯒꯤ ꯋꯥꯈꯜꯁꯦ ꯃꯤꯀꯨꯞ ꯑꯃꯠꯇ ꯐꯥꯎꯕ ꯄꯣꯊꯥꯐꯝ ꯈꯪꯗꯦꯗ꯫ ꯉꯁꯤ ꯀꯟꯗꯥꯔ ꯈꯨꯡꯒꯪꯒꯤ ꯃꯥꯜꯋꯥꯟ ꯄ꯭ꯔꯖꯥꯁꯤꯡꯅ ꯍꯪꯂꯤ, ꯏꯃꯥ ꯏꯆꯥꯒꯤ ꯃꯔꯛꯇ ꯆꯤꯡꯅꯕ ꯃꯤꯠꯌꯦꯡꯅ ꯇꯠꯇꯅ ꯌꯦꯡꯂꯤ꯫ ꯃꯈꯣꯏꯅ ꯍꯪꯂꯤ, "ꯔꯦꯁꯇꯥ ꯐꯦꯟ ꯀꯔꯝꯕ ꯏꯅꯣ?" ꯆꯤꯡꯅꯕ ꯋꯥꯍꯪ ꯆꯥꯝꯃ ꯆꯥꯝꯃꯅ꯫ ꯑꯩꯒꯤ ꯋꯥꯈꯜꯁꯦ ꯉꯥꯏꯍꯥꯛꯇꯤ ꯄꯣꯊꯥꯐꯝ ꯈꯪꯗꯦꯗ꯫ ꯃꯥꯕꯨ ꯃꯃꯥꯟꯅꯕꯁꯤꯡꯒ ꯆꯤꯟꯗꯥ ꯄꯥꯎꯗꯥꯅꯗꯨꯅ ꯂꯩꯈ꯭ꯔꯕ ꯖꯥꯠꯂꯥ? ꯑꯗꯒꯤ ꯍꯜꯂꯛꯄꯗ ꯉꯥꯏꯔꯤ꯫ ꯏꯁꯤꯡ ꯑꯝꯇ ꯂꯩꯔꯝꯗ꯭ꯔꯦ ꯏꯃꯥ, ꯏꯁꯤꯡ ꯕꯥꯇꯤꯟ ꯑꯝꯇ ꯂꯥꯛꯈꯠꯂꯨꯈꯤꯒꯦ꯫ ꯍꯜꯂꯒ ꯏꯃꯥ ꯆꯥꯒ ꯂꯣꯟꯕꯤꯒꯦ꯫ ꯅꯈꯣꯏꯅꯤ ꯌꯨꯝ ꯉꯥꯛꯇ ꯁꯪꯉꯝꯃꯨ꯫ ꯈꯟꯅꯔꯅꯨꯀꯣ ꯑꯃꯨꯛ ꯍꯟꯅ꯫ ꯏꯃꯥ, ꯅꯈꯣꯏꯅꯤ ꯌꯨꯝ ꯉꯥꯛꯇ ꯁꯪꯃꯤꯟꯅꯔꯝꯃꯨ꯫ ꯏꯃꯥ ꯍꯜꯂꯒ ꯆꯥ ꯂꯣꯟꯕꯤꯒꯦ꯫ ꯈꯟꯅꯕ ꯍꯧꯅꯗꯦ, ꯈꯟꯅꯒꯅꯨꯀꯣ꯫ ꯏꯃꯥ, ꯌꯥꯅꯤ꯫ ꯑꯌꯣ, ꯏꯃꯥ, ꯑꯌꯣ, ꯏꯃꯥ! ꯏꯁꯤꯡ ꯁꯣꯛꯄ ꯆꯠꯄꯗ ꯏꯃꯥ, ꯋꯥꯀꯣꯛꯁꯦ ꯈꯔ ꯑꯝꯇ ꯂꯣꯏꯅꯈꯣ ꯏꯃꯥ꯫ ꯅꯠꯇ꯭ꯔꯗꯤ ꯑꯩ ꯄꯣꯞꯇꯅ ꯂꯣꯏꯇꯥꯔꯦ ꯏꯃꯥ, ꯁꯤ ꯑꯝꯇ ꯂꯣꯏꯅ꯫ ꯀꯗꯥꯏ, ꯀꯗꯥꯏ ꯏꯕꯦꯝꯃ, ꯏꯃꯥꯗ ꯏꯃꯥ ꯄꯨꯔꯒꯦ, ꯀꯗꯥꯏꯅꯣ ꯆꯩꯗꯨ? ꯀꯗꯥꯏꯅꯣꯅꯦ ꯏꯃꯥꯗ? ꯂꯩꯁꯥꯕꯤꯅ ꯄꯥꯈꯪꯗ ꯋꯥꯀꯣꯛꯅ ꯀꯟꯕ ꯍꯧꯅꯗꯦꯅꯦ ꯏꯕꯦꯝꯃ꯫ ꯏꯃꯥ ꯆꯩꯁꯤ ꯄꯨꯔꯒꯦꯀꯣ꯫ ꯑꯗꯨꯅꯦꯕ, ꯄꯥꯈꯪꯅ ꯂꯩꯁꯥꯕꯤꯗ ꯅꯨꯡꯁꯤ ꯍꯥꯏꯕꯗꯨꯕꯨ ꯑꯁꯨꯛ ꯆꯥꯎꯕ ꯆꯩ ꯑꯁꯤꯅ ꯀꯟꯅꯔꯕꯗꯤ ꯀꯅꯥꯏ ꯄꯥꯈꯪꯅ ꯂꯩꯁꯥꯕꯤ ꯀꯣꯏꯅꯔꯨꯗꯣꯏꯅꯣ? ꯉꯝꯃꯔꯣꯏ ꯍꯥꯏꯔꯤꯁꯤꯅꯤ꯫ ꯀꯔꯤ? ꯂꯩꯁꯥꯕꯤ ꯂꯛꯅꯕꯗ ꯍꯥꯃꯤꯡ ꯁꯥ ꯁꯥꯗꯨꯅ ꯂꯛꯅꯕꯗꯤ ꯗꯨꯅꯤꯌꯥꯁꯦ ꯅꯪ ꯅꯠꯇꯅ ꯀꯅꯥꯁꯨ ꯂꯩꯔꯣꯏ꯫ ꯈꯪꯕꯤꯔꯦꯍꯦ꯫ ꯐꯔꯦ, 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 ꯐꯔꯦ꯫ ꯃꯈꯥ ꯑꯃꯨꯛ ꯍꯟꯅ ꯇꯥꯔꯅꯨ꯫ ꯅꯈꯣꯏꯅ ꯁꯨꯝ ꯂꯥꯡꯉꯕꯗꯤ ꯄ꯭ꯔꯖꯥꯅ ꯏꯃꯨꯡꯗ ꯂꯩꯔꯝꯂꯕꯗꯤ ꯇꯥꯔꯒ ꯅꯈꯣꯏꯅꯤꯕꯨ ꯁꯣꯏꯗꯅ ꯐꯨꯕꯤꯒꯦ ꯍꯥꯏꯔꯅꯤ꯫ ꯃꯈꯥ ꯑꯃꯨꯛ ꯇꯥꯔꯅꯨꯀꯣ, ꯏꯃꯥ ꯊꯨꯅ ꯍꯜꯂꯛꯀꯦ꯫ ꯀꯔꯤꯅꯣ ꯐꯇꯤꯃꯥ ꯅꯪ ꯇꯧꯔꯤꯁꯦ? ꯅꯪ ꯑꯩꯍꯥꯛꯁꯤꯕꯨ ꯀꯔꯤꯝꯇ ꯅꯨꯡꯁꯤꯗ꯭ꯔꯕꯣ? ꯑꯗꯨ ꯑꯩ ꯇꯥꯂꯤꯕꯥꯟ ꯁꯔꯀꯥꯔꯒꯤ ꯃꯇꯝꯗ ꯂꯩꯁꯥꯕꯤ ꯃꯈꯩ ꯃꯃꯥꯏ ꯍꯥꯏꯗꯣꯛꯄ ꯌꯥꯗꯦꯅ ꯍꯨꯀꯨꯝ ꯇꯧꯈ꯭ꯔꯁꯨ, ꯄꯥꯈꯪꯁꯤꯡꯅꯕꯨ ꯅꯨꯡꯁꯤ ꯍꯥꯏꯔꯕꯗꯤ ꯄꯔꯗꯥ ꯃꯅꯨꯡꯗ ꯑꯗꯨꯝ ꯌꯥꯔꯛꯈꯤꯕꯗꯨꯅꯤ꯫ ꯍꯧꯖꯤꯛ ꯅꯈꯣꯏ ꯅꯨꯄꯤꯁꯤꯡ ꯄꯔꯗꯥꯁꯨ ꯈꯟꯗ꯭ꯔꯦ꯫ ꯀꯔꯤꯒꯤꯅꯣ ꯅꯪꯅ ꯅꯨꯡꯁꯤꯅꯁꯦ ꯍꯥꯏꯕꯗ ꯑꯁꯨꯛ ꯌꯥꯝ ꯂꯤꯛꯂꯤꯁꯦ? ꯂꯤꯛꯇ꯭ꯔꯕꯗꯤ, ꯂꯤꯛꯇ꯭ꯔꯕꯗꯤ ꯅꯠꯇꯦ, ꯍꯦꯟꯖꯤꯜꯂꯛꯇꯣꯔꯤ ꯏꯕꯨꯡꯉꯣ꯫ ꯍꯦꯟꯖꯤꯟꯕꯗꯤ ꯍꯥꯏꯔꯨꯅꯨ꯫ ꯑꯩꯍꯥꯛꯅ ꯅꯪꯕꯨ ꯅꯨꯡꯁꯤꯕꯒꯤ ꯆꯥꯡꯒ ꯌꯦꯡꯅꯔꯨꯕꯗꯤ ꯍꯥꯃꯦꯡꯇ ꯅꯠꯇꯦ, ꯋꯥꯎ, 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 ꯍꯨꯏꯕꯨ ꯈꯣꯡꯒꯦ ꯈꯜꯂꯤꯅꯦ꯫ ꯅꯈꯣꯏꯗꯒꯤꯁꯦ ꯍꯦꯟꯗꯣꯛꯇꯨꯅ ꯍꯧꯗꯣꯡ ꯑꯣꯠꯇꯣꯔꯤꯕ꯭ꯔꯥ, ꯍꯥ? ꯍꯧꯗꯣꯡꯇ ꯅꯠꯇꯦ, ꯅꯪ ꯂꯧꯅꯕ ꯍꯣꯠꯅꯕꯗ ꯗꯨꯅꯤꯌꯥꯁꯤꯗ ꯂꯩꯔꯤꯕ ꯁꯥ ꯄꯨꯝꯅꯃꯛꯀꯤ ꯃꯈꯣꯟꯁꯦ ꯁꯥ ꯁꯥꯗꯅ ꯈꯣꯡꯈꯤꯗꯧꯔꯤꯕꯅꯦ꯫ ꯉꯥꯏꯈꯣ ꯀꯗꯤꯔ, ꯅꯪ ꯑꯩꯕꯨ ꯂꯧꯔꯒ ꯊꯥꯛꯄꯗꯤ ꯉꯝꯗꯣꯔꯤꯕ꯭ꯔꯥ? ꯀꯔꯤꯗ ꯉꯝꯃꯣꯏꯗꯣꯔꯤꯕ? ꯅꯪ ꯑꯃ ꯊꯥꯛꯄꯨ ꯀꯔꯤꯗ ꯂꯨꯗꯣꯔꯤꯕ? ꯅꯄꯥꯒꯤ ꯐꯦꯛꯇꯔꯤ ꯃꯌꯥꯝ ꯑꯃ ꯂꯩꯔꯤꯕꯁꯤꯗꯤ꯫ ꯀꯔꯤ? ꯅꯪ ꯑꯩꯕꯨ ꯂꯧꯔꯒ ꯕꯖꯥꯔꯒꯤ ꯐꯦꯛꯇꯔꯤꯗ ꯊꯕꯛ ꯁꯨꯗꯣꯔꯤꯕ? ꯁꯨꯔꯣꯏꯍꯦ, ꯀꯔꯤꯗꯧꯕꯩ ꯁꯨꯖꯔꯨꯗꯣꯏꯅꯣ? ꯑꯩꯍꯥꯛꯀꯤ ꯙꯦꯌꯁꯤꯅꯕꯨ ꯊꯕꯛ ꯁꯨꯕ ꯉꯝꯃꯦꯕ꯭ꯔꯥ? ꯁꯨꯗ꯭ꯔꯁꯨ ꯅꯪꯕꯨ ꯊꯥꯛꯇꯣꯔꯤꯕꯅꯤ꯫ ꯁꯨꯗ꯭ꯔꯗꯤ ꯀꯔꯝ ꯊꯥꯛꯇꯣꯔꯤꯕ? ꯍꯥꯏ ꯑꯄꯪꯕꯤ, ꯅꯄꯥꯅ ꯎꯜꯂꯛꯄ ꯎꯟꯄꯣꯠꯇꯣ ꯀꯥꯏ ꯀꯥꯏꯗꯅ ꯆꯥꯕꯇꯅ ꯀꯕꯔ ꯌꯧꯔꯁꯨ ꯂꯣꯏꯁꯨ ꯉꯝꯃꯔꯣꯏꯗꯧꯗꯨ ꯃꯁꯤꯕꯨ ꯋꯥꯅ ꯏꯄꯪ ꯄꯪ ꯑꯉꯥꯡ ꯁꯥꯔꯦ꯫ ꯑꯣꯟꯊꯣꯛ ꯄꯪꯈ꯭ꯔꯕ ꯅꯨꯄꯤ꯫ ꯀꯔꯤ? ꯑꯩꯒꯤ ꯎꯟꯄꯣꯠꯇꯨ ꯀꯥꯏ ꯀꯥꯏꯗꯅ ꯆꯥꯗꯣꯔꯤꯕ? ꯑꯪ, ꯀꯥꯏ ꯀꯥꯏꯗꯅ ꯆꯥꯗꯣꯔꯤꯕꯅꯤ꯫ ꯁꯟꯁꯥꯒꯁꯦ ꯊꯣꯡ ꯊꯣꯡ ꯆꯥꯊꯗꯣꯔꯤꯕꯅꯤ ꯌꯥꯝꯅ꯫ ꯑꯣ, ꯅꯪꯅ ꯅꯨꯡꯁꯤꯔꯤꯕꯁꯤꯗꯤ ꯑꯩꯕꯨ ꯅꯠꯇꯦ, ꯎꯟꯄꯣꯠꯇꯨꯗꯅꯤꯅꯦ ꯍꯥ? ꯅꯠꯇꯦꯍꯦ, ꯅꯨꯡꯁꯤꯔꯤꯗꯤ ꯅꯪꯅꯤ꯫ ꯅꯪ ꯅꯨꯡꯁꯤꯕꯗ ꯎꯟꯄꯣꯠꯇꯨ ꯈꯛ ꯌꯥꯎꯕꯩ ꯋꯥꯅꯤꯗ, ꯐꯇꯤꯃꯥ꯫ ꯀꯗꯤꯔ, ꯅꯪꯁꯤ ꯗꯨꯅꯤꯌꯥꯁꯤꯗ ꯈ꯭ꯋꯥꯏꯗꯒꯤ ꯁꯨꯅꯤꯡꯗꯕ ꯅꯨꯄꯥꯅꯤ ꯍꯥꯏꯗꯨꯅ ꯑꯄꯥꯖꯥꯟꯒꯤ ꯐꯦꯛꯇꯔꯤꯗ ꯊꯕꯛ ꯍꯥꯞꯄꯤꯔꯕ ꯁꯨꯡꯌꯥ ꯌꯥꯗꯦ꯫ ꯅꯪꯅ ꯑꯩꯕꯨ ꯂꯧꯕ ꯑꯩꯒꯤ ꯑꯄꯥꯖꯥꯟꯅ ꯁꯨꯡꯌꯥ ꯌꯥꯔꯣꯏꯌꯦ, ꯀꯗꯤꯔ꯫ ꯑꯗꯨꯅꯅꯦ, ꯍꯌꯦꯡ ꯀꯣꯟꯅ ꯇꯨꯡꯗ ꯏꯕꯥꯅꯤ ꯀꯞꯅꯗꯣꯏ ꯁꯔꯨꯛꯄꯨꯗꯤ ꯅꯪꯁꯨ ꯍꯥꯃꯦꯡ ꯑꯃꯨꯛ ꯍꯟꯅ ꯈꯣꯡꯂꯛꯑꯅꯨ꯫ ꯏꯃꯥ꯫ ꯑꯩꯁꯨ ꯍꯥꯃꯦꯡ ꯇꯥꯟꯕꯗꯣ ꯑꯃꯨꯛ ꯍꯟꯅ ꯊꯣꯛꯂꯛꯑꯔꯣꯏꯀꯣ꯫ ꯑꯩ ꯆꯠꯂꯦ꯫ ꯐꯇꯤꯃꯥ, ꯑꯣ, ꯐꯩ, ꯐꯩ꯫ ꯅꯪꯒꯤ ꯊꯃꯣꯏꯅꯕꯨ ꯉꯝꯅꯦꯗꯤ ꯀꯔꯤꯝꯇ ꯀꯥꯏꯗꯦ, ꯑꯗꯨꯕꯨ ꯅꯪ ꯗꯨꯅꯤꯌꯥꯁꯤꯗ ꯍꯥꯃꯦꯡ ꯂꯩꯔꯤ ꯃꯈꯩꯗꯤ ꯅꯪ ꯍꯥꯃꯦꯡ ꯈꯣꯡꯕꯗꯤ ꯇꯥꯈꯤꯅꯦꯕꯀꯣ꯫ ꯅꯪꯅ ꯀꯔꯤꯁꯨ ꯊꯤꯡꯕ ꯉꯝꯃꯣꯏ꯫ ꯐꯔꯦ, ꯂꯥꯟ ꯇꯧꯈꯤꯕꯗꯒꯤ ꯂꯥꯏꯔ ꯃꯆꯥ ꯑꯣꯏꯍꯜꯂꯕ ꯑꯩꯍꯥꯛꯁꯦ ꯍꯤꯡꯂꯨꯕꯒꯤ ꯀꯔꯤ ꯀꯥꯟꯅꯔꯤꯃꯣ? ꯀꯕꯔ ꯌꯧꯈꯤꯕꯅ ꯁꯔꯨꯛ ꯆꯥꯝꯃ ꯆꯥꯝꯃ ꯍꯦꯟꯅ ꯐꯩ ꯑꯁꯦꯡꯕ꯫ ꯑꯃꯨꯛꯇꯪ ꯄꯣꯛꯄ ꯃꯄꯣꯛ, ꯃꯗꯨꯁꯨ ꯅꯨꯄꯤꯅ ꯌꯥꯕꯤꯗꯕ ꯃꯄꯣꯛ꯫ ꯀꯔꯤ ꯀꯥꯟꯅꯔꯤꯃꯣ? ꯑꯩꯍꯥꯛ ꯀꯕꯔ ꯌꯧꯈꯤꯕ ꯅꯨꯄꯤꯅ ꯌꯥꯗꯕ ꯀꯔꯤꯗꯕꯨ ꯍꯤꯡꯖꯔꯨꯕꯅꯣ? ꯀꯗꯤꯔꯥ, ꯀꯗꯤꯔꯥ, ꯇꯣꯛꯑꯁꯦ꯫ ꯐꯥꯒꯤ ꯇꯧꯕꯅꯦꯕ꯫ ꯅꯪꯅ ꯈꯣꯡꯅꯤꯡꯕ ꯍꯥꯃꯦꯡꯂ ꯍꯨꯏꯔꯥ ꯑꯃ ꯍꯦꯛꯇ ꯈꯣꯡꯉꯣꯕ꯫ ꯑꯗꯨꯗꯤ ꯅꯪ ꯊꯣꯛꯂꯛꯀꯗ꯭ꯔꯥ? ꯊꯣꯛꯂꯛꯀꯦꯕ꯫ ꯀꯗꯤꯔꯥ꯫ ꯍꯥꯎ꯫ ꯃꯔꯝ ꯑꯣꯏꯗꯅ ꯑꯗꯣ꯫ ꯍꯧꯖꯤꯛ ꯐꯥꯎ ꯏꯆꯥꯅ ꯌꯨꯝ ꯁꯪꯉꯝꯃꯤꯗꯅ꯫ ꯂꯥꯛꯑꯣ, ꯂꯥꯛꯑꯣ, ꯏꯃꯥ ꯏꯁꯤꯡ ꯁꯣꯛꯄ ꯍꯜꯂꯛꯑꯦ, ꯏꯃꯥ ꯆꯥ ꯂꯣꯟꯕꯤꯒꯦ, ꯂꯥꯛꯑꯣ꯫ ꯍꯦ, ꯀꯥꯗꯤ, ꯏꯃꯥ꯫ ꯆꯤꯅꯤꯁꯨ ꯌꯥꯝꯃꯝꯗ꯭ꯔꯦ, ꯅꯪ ꯆꯤꯅꯤ ꯈꯤꯇ ꯂꯩꯕꯤꯌꯨꯗꯅ, ꯏꯕꯨꯡꯉꯣ꯫ ꯍꯣꯏ, ꯏꯃꯥ꯫ ꯕꯦꯝꯃ, ꯏꯃꯥꯒ ꯆꯥ ꯃꯩ ꯊꯥꯒꯠꯂꯨꯁꯦ, ꯏꯃꯥ꯫ ꯀꯗꯤꯔꯥ, ꯑꯃꯁꯦ ꯂꯥꯛꯑꯦ, ꯅꯪ ꯉꯁꯤ ꯁꯣꯏꯕ ꯇꯥꯔꯦ, ꯀꯗꯤ꯫ ꯃꯣꯏ ꯃꯄꯥ ꯃꯆꯥꯁꯦ ꯇꯧꯔꯗꯕꯅꯦ, ꯑꯩꯍꯥꯛꯅꯕꯨ ꯂꯥꯛꯑꯗꯤ꯫ ꯆꯥꯟꯁ ꯊꯨꯒꯥꯏꯕ ꯑꯣꯏꯅ ꯇꯧꯔꯒ ꯑꯁꯦꯡꯕ꯫ ꯐꯇꯤꯃꯥ, ꯑꯩ ꯅꯣꯏ ꯁꯃꯟꯁꯦ ꯍꯦꯛꯇ ꯍꯨꯠꯈ꯭ꯔꯒꯦ꯫ ꯅꯪ ꯍꯟꯗꯛ ꯑꯃꯨꯛ ꯊꯣꯔꯛꯄꯗꯗꯤ ꯆꯩ ꯌꯥꯎꯗꯅ ꯊꯣꯔꯛꯀꯣ, ꯐꯇꯤꯃꯥ꯫ ꯑꯩ ꯁꯃꯟꯁꯦ ꯍꯦꯛꯇ ꯍꯨꯠꯈ꯭ꯔꯒꯦ꯫ ꯕꯦꯝꯃ, ꯑꯄꯥꯖꯥꯟꯗꯤ ꯑꯁꯨꯛ ꯀꯨꯏꯕ ꯃꯇꯝꯁꯤ ꯏꯃꯥꯒꯤ ꯀꯥ ꯁꯣꯝꯗ ꯅꯣꯡꯃꯇ ꯆꯪꯉꯛꯇꯕꯅꯤ꯫ ꯀꯔꯤ ꯂꯩꯕꯅꯣ ꯁꯣꯝꯗ? ꯑꯃꯤꯔ ꯁꯥꯍꯦꯕ, ꯌꯦꯡꯁꯤꯟꯕꯤꯔꯛꯁꯤ, ꯑꯃꯤꯔ꯫ ꯐꯇꯤꯃꯥ, ꯅꯪ ꯃꯐꯝ ꯑꯁꯤꯗ ꯀꯔꯤ ꯇꯧꯔꯝꯂꯤꯕꯅꯣ? ꯊꯕꯛ ꯁꯨꯕ ꯃꯤꯅꯥꯏꯁꯤꯡꯒꯤ ꯀꯥꯗ ꯆꯪꯒꯅꯨ ꯍꯥꯏꯗꯅ ꯑꯩꯅ ꯀꯌꯥꯔꯛ ꯍꯟꯅ ꯍꯥꯏꯈ꯭ꯔꯕ ꯅꯠꯇ꯭ꯔꯣ? ꯑꯄꯥꯖꯥꯟ! Hey! Get out! I say you get out! ꯑꯣ, ꯃꯄꯥꯟꯗ ꯂꯩꯔꯝꯕ ꯌꯥꯝꯅ ꯐꯔꯦ꯫ ꯁꯥꯍꯦꯕ꯫ ꯁꯥꯕꯤꯔ, ꯈꯨꯠꯁꯨꯃꯟ ꯑꯗꯨ ꯄꯤꯈꯣ꯫ ꯁꯥꯍꯦꯕ, ꯑꯃꯨꯛꯇ ꯇꯧꯗꯕ ꯁꯤꯟꯃꯤ ꯑꯩꯈꯣꯏꯒꯤ ꯈꯨꯠꯁꯨꯃꯟꯕꯨ ꯑꯃꯤꯔ ꯁꯥꯍꯦꯕꯅ ꯏꯁꯥꯃꯛ ꯂꯦꯡꯉꯛꯇꯨꯅ ꯄꯤꯕꯤꯔꯕꯁꯤꯗꯤ ꯑꯜꯂꯥꯅ ꯊꯧꯖꯥꯟꯕꯤꯕ ꯑꯣꯏꯁꯅꯨ, ꯁꯥꯍꯦꯕ꯫ ꯑꯩ ꯉꯁꯤꯗꯤ ꯅꯍꯥꯛꯀ ꯎꯅꯗꯨꯅ ꯋꯥꯔꯤ ꯁꯥꯟꯅꯒꯗꯕ, ꯉꯥꯡꯅꯒꯗꯕ ꯀꯌꯥ ꯑꯃ ꯂꯩꯕꯅ ꯏꯁꯥꯅ ꯏꯈꯣꯡꯅ ꯊꯣꯡꯅ ꯃꯐꯝ ꯑꯁꯤꯗ ꯂꯥꯛꯂꯤꯕꯅꯤ꯫ ꯇꯥꯛꯄꯤꯌꯨ, ꯁꯥꯍꯦꯕ꯫ ꯅꯍꯥꯛ ꯉꯁꯤꯗꯒꯤ ꯃꯇꯝ ꯄꯨꯝꯅꯃꯛꯀꯤ ꯑꯣꯏꯅ ꯑꯩꯒꯤ ꯐꯦꯛꯇꯔꯤꯗꯒꯤ ꯊꯕꯛ ꯁꯨꯕ ꯂꯦꯞꯂꯒꯗꯕꯅꯤ꯫ ꯑꯩꯅ ꯄꯤꯔꯤꯕ ꯁꯦꯟꯐꯝ ꯑꯗꯨ ꯅꯍꯥꯛꯀꯤ ꯍꯤꯟꯁꯥꯞ ꯁꯦꯡꯅ ꯀꯟꯗꯍꯥꯔ ꯊꯥꯗꯣꯛꯇꯨꯅ ꯅꯍꯥꯛꯀꯤ ꯄꯨꯟꯁꯤ ꯍꯤꯡꯖꯅꯅꯕ ꯂꯝꯕꯤ ꯑꯃ ꯊꯤꯖꯈ꯭ꯔꯣ꯫ ꯇꯥꯛꯄꯤꯔꯤꯕꯁꯤꯕꯨ, ꯁꯥꯍꯦꯕ? ꯑꯃꯨꯛ ꯍꯥꯏꯅꯕꯒꯤ ꯀꯥꯟꯅꯕ ꯂꯩꯔꯔꯣꯏ꯫ ꯑꯩ ꯚꯥꯞ ꯑꯃ ꯇꯥꯕ ꯉꯝꯖꯗ꯭ꯔꯦ꯫ ꯑꯩꯒꯤ ꯀꯔꯤ ꯏꯔꯥꯜꯒꯤꯗꯃꯛ, ꯁꯥꯍꯦꯕ? ꯅꯨꯃꯤꯠ ꯈꯨꯗꯤꯡꯒꯤ ꯁꯨꯕ ꯆꯥꯡꯗꯒꯤ ꯅꯣꯡꯃ ꯅꯣꯡꯃꯒꯤ ꯍꯦꯟꯅ ꯍꯦꯟꯅ ꯁꯨꯖꯔꯝꯕꯅꯦ, ꯁꯥꯍꯦꯕ꯫ ꯅꯠꯇꯦ! ꯃꯂꯋꯥꯟꯒꯤ ꯄ꯭ꯔꯖꯥꯁꯤꯡꯅ ꯉꯥꯡꯅꯔꯤꯕꯁꯤ ꯅꯪ ꯚꯥꯞ ꯇꯥꯕ ꯉꯝꯗꯦ ꯑꯁꯤꯔꯥ? ꯀꯔꯤ ꯍꯥꯏꯅꯔꯤꯕ? ꯍꯥꯏꯌꯣ, ꯔꯦꯁꯇꯥ ꯐꯦꯟ ꯀꯅꯥꯅꯣ? ꯁꯥꯍꯦꯕ! ꯍꯥꯏꯌꯣ, ꯔꯦꯁꯇꯥ ꯐꯦꯟ ꯀꯅꯥꯅꯣ? ꯍꯦ! ꯃꯩꯒꯨꯝ ꯆꯥꯛꯂꯛꯂꯤꯕ ꯃꯤꯌꯥꯝꯒꯤ ꯋꯥꯍꯪꯅ ꯅꯃꯥ ꯅꯆꯥꯕꯨ ꯌꯣꯛꯇꯨꯅ ꯊꯝꯂꯤꯕ ꯑꯩꯕꯨ ꯇꯥꯡꯒꯣꯏ ꯑꯣꯜꯍꯜꯂꯒꯦ ꯃꯇꯥꯒꯨꯝ ꯃꯌꯥꯏ ꯍꯥꯏꯔꯛꯂꯤ꯫ ꯍꯥꯏꯌꯣ, ꯔꯦꯁꯇꯥ ꯐꯦꯟ ꯀꯅꯥꯅꯣ? ꯔꯦꯁꯇꯥ ꯐꯦꯟ ꯑꯩꯒꯤ ꯏꯆꯥꯅꯤ꯫ ꯄꯥꯎꯈꯨꯝꯁꯦ ꯀꯌꯥꯔꯛ ꯍꯟꯅ ꯄꯤꯖꯈ꯭ꯔꯦ꯫ ꯃꯁꯤꯗꯒꯤ ꯍꯦꯟꯕ ꯄꯥꯎꯈꯨꯝ ꯑꯃꯃꯨꯛ ꯃꯃꯥ ꯑꯩꯒꯤꯗꯤ ꯂꯩꯖꯗ꯭ꯔꯦ, ꯁꯥꯍꯦꯕ꯫ ꯑꯣ, ꯅꯪꯒꯤ ꯅꯆꯥ꯫ ꯔꯦꯁꯇꯥ ꯐꯦꯟꯕꯨ ꯅꯪꯒꯤ ꯅꯆꯥ? ꯂꯨꯍꯣꯡꯗ꯭ꯔꯤꯕꯤ ꯑꯃꯅ ꯀꯔꯝꯕ ꯅꯆꯥ? ꯁꯥꯍꯦꯕ, ꯅꯨꯄꯤ ꯑꯣꯏꯕꯤꯒꯤ ꯌꯨꯝꯕꯥꯟꯕꯒꯤ ꯃꯔꯤꯕꯨ ꯅꯨꯄꯥ ꯈꯨꯗꯤꯡꯃꯛꯇ ꯇꯥꯛꯊꯣꯛꯇꯕ ꯌꯥꯗꯦ ꯍꯥꯏꯕ ꯂꯩꯕ꯭ꯔꯅꯦ, ꯁꯥꯍꯦꯕ? ꯑꯩꯒꯤ ꯂꯨꯍꯣꯡꯕꯒꯤ ꯃꯔꯤꯗ ꯍꯛꯆꯤꯟꯅ ꯅꯩꯅꯗꯨꯅꯇ ꯂꯩꯔꯤꯕ ꯃꯥꯜꯋꯥꯟꯒꯤ ꯄ꯭ꯔꯖꯥꯁꯤꯡ ꯑꯁꯤꯕꯨ ꯑꯩꯕꯨ ꯑꯇꯇꯥꯏ ꯑꯣꯏꯅ ꯃꯈꯣꯏꯅ ꯀꯔꯤ ꯑꯣꯏꯅ ꯈꯟꯕꯤꯔꯤꯕ? ꯃꯈꯣꯏ ꯃꯁꯥ ꯃꯁꯥꯒꯤ ꯃꯊꯧ ꯑꯃꯠꯇ ꯂꯩꯅꯗ꯭ꯔꯕ ꯖꯥꯠꯂ, ꯁꯥꯍꯦꯕ? ꯈꯜꯂꯤꯗ꯫ ꯑꯩ ꯂꯥꯛꯈꯤ ꯂꯝꯗꯝꯁꯤꯗ, ꯊꯨꯡꯂꯛꯈꯤ ꯔꯤꯐ꯭ꯌꯨꯖꯤ ꯑꯣꯏꯅ, ꯁꯩꯗꯥꯡꯂꯛꯈꯤ ꯅꯨꯡꯁꯤꯕ ꯏꯆꯥꯕꯨ ꯏꯊꯥ ꯅꯨꯡꯁꯤꯗ ꯆꯦꯠꯅ ꯀꯣꯟꯗꯨꯅ꯫ ꯃꯍꯥꯛ ꯑꯩꯒꯤ ꯏꯆꯥꯅꯤ꯫ ꯉꯁꯤ ꯍꯤꯡꯅꯕ ꯄꯨꯟꯁꯤꯒꯤ ꯂꯥꯟꯐꯝꯗ ꯃꯃꯥ ꯑꯩꯅ ꯆꯣꯛꯊꯕ ꯂꯩꯇꯅ ꯍꯣꯠꯅꯔꯤꯕ ꯈꯨꯗꯤꯡꯃꯛ ꯏꯆꯥꯒꯤꯗꯃꯛꯇꯅꯦ, ꯁꯥꯍꯦꯕ꯫ ꯑꯣ, ꯍꯥꯏꯌꯣ ꯑꯗꯨꯗꯤ ꯃꯍꯥꯛꯀꯤ ꯃꯄꯥꯗꯨ ꯀꯅꯥꯅꯣ? ꯍꯥꯏꯌꯣ, ꯃꯥꯒꯤ ꯃꯄꯥꯗꯨ ꯀꯅꯥꯅꯣ? ꯀꯔꯤꯒꯤꯅꯣ ꯁꯥꯍꯦꯕꯅ ꯏꯆꯥꯒꯤ ꯃꯄꯥ ꯑꯁꯨꯛ ꯌꯥꯝꯅ ꯍꯪꯕꯤꯔꯤꯕꯁꯤꯕꯨ, ꯁꯥꯍꯦꯕ? ꯈꯥꯂꯤꯗ, ꯅꯪꯅ ꯂꯣꯠꯁꯤꯟꯗꯨꯅ ꯊꯝꯂꯤꯕ ꯔꯦꯁꯇꯥ ꯐꯦꯟ ꯑꯐꯒꯥꯅꯤꯁꯇꯥꯟ ꯃꯆꯥ ꯅꯠꯇꯦ ꯍꯥꯏꯕꯁꯦ ꯃꯤꯄꯨꯝ ꯈꯨꯗꯤꯡꯃꯛꯅ ꯈꯪꯉꯤ꯫ ꯁꯛꯐꯝ ꯃꯥꯟꯅꯗꯦ, ꯂꯤꯆꯠ ꯇꯤꯟꯅꯗꯦ꯫ ꯂꯥꯟꯒꯤ ꯃꯇꯝꯗ ꯑꯃꯦꯔꯤꯀꯥ ꯑꯥꯔꯃꯤꯁꯤꯡꯅ ꯅꯝꯖꯥ ꯅꯝꯊꯦꯡꯅꯗꯨꯅ ꯄꯤꯔꯝꯕ ꯈ꯭ꯔꯤꯁꯇꯥꯟꯒꯤ ꯑꯃꯣꯠꯄ ꯕ꯭ꯂꯗꯄꯨ ꯅꯪꯅ ꯂꯣꯠꯁꯤꯟꯗꯨꯅ ꯊꯝꯕꯒꯤꯗꯃꯛ ꯀꯕꯔ ꯌꯧꯅꯅꯕ ꯋꯥꯔꯦꯞ ꯂꯧꯅꯈ꯭ꯔꯕꯅꯤ꯫ ꯅꯃꯥ ꯅꯆꯥꯒꯤ ꯏꯗꯤ ꯀꯟꯗꯍꯥꯔꯒꯤ ꯂꯩꯃꯥꯏ ꯑꯁꯤꯗ ꯁꯨꯡꯇꯥ ꯇꯥꯍꯜꯂꯣꯏ꯫ ꯁꯥꯍꯦꯕ, ꯁꯛꯆꯨ ꯃꯥꯟꯅꯗꯕ ꯈꯨꯗꯤꯡꯃꯛꯄꯨ ꯇꯣꯉꯥꯟꯕ ꯖꯥꯇꯤ ꯑꯣꯏꯅ ꯎꯕꯤꯔꯤꯕ, ꯑꯃꯒ ꯑꯃꯒ ꯅꯨꯡꯁꯤꯅꯗꯅꯕ ꯁꯝꯕꯜ ꯈꯥꯅꯅꯕ ꯍꯣꯠꯅꯕꯤꯔꯤꯕꯁꯤꯕꯨ ꯑꯃꯤꯔ ꯁꯥꯍꯦꯕꯅ ꯅꯨꯃꯤꯠ ꯈꯨꯗꯤꯡꯒꯤ ꯆꯠꯄꯤꯔꯤꯕ ꯃꯁꯖꯤꯗꯇꯒꯤ ꯑꯜꯂꯥꯅ ꯄꯤꯔꯛꯄ ꯌꯥꯊꯪꯂꯅꯦ ꯁꯥꯍꯦꯕ? ꯈꯥꯂꯤꯗꯥ! ꯁꯥꯍꯦꯕ, ꯁꯪꯃꯥꯟꯅꯗꯕ ꯈꯨꯗꯤꯡꯃꯛꯄꯨ ꯃꯨꯁꯂꯤꯝ ꯗꯨꯅꯤꯌꯥꯗꯒꯤ ꯃꯨꯁꯜꯃꯥꯟꯁꯤꯡꯅ ꯃꯔꯨ ꯐꯣꯡꯅ ꯍꯨꯟꯗꯣꯛꯄ ꯉꯝꯕꯒꯤ ꯊꯧꯅꯥ ꯁꯛꯇꯤ ꯂꯩꯕꯒꯨꯝ ꯃꯃꯥꯒꯤ ꯏꯊꯥꯅꯨꯡꯗꯒꯤ ꯏꯆꯥꯕꯨ ꯀꯟꯖꯅꯅꯕꯒꯤ ꯊꯧꯅꯥꯁꯨ ꯑꯜꯂꯥꯅ ꯑꯩꯒꯤ ꯏꯐꯝꯗ ꯄꯤꯕꯤꯔꯝꯃꯤꯅꯦ ꯁꯥꯍꯦꯕ꯫ ꯑꯣ, ꯅꯪ ꯑꯩꯕꯨ ꯁꯤꯡꯅꯔꯤ, ꯑꯐꯒꯥꯅꯤꯁꯇꯥꯟꯕꯨ ꯁꯤꯡꯅꯔꯤ꯫ ꯏꯄꯥꯛ ꯅꯤꯡꯕ ꯇꯥꯂꯤꯕꯥꯟ ꯏꯄꯥ ꯏꯄꯨꯁꯤꯡꯒꯤ ꯏꯇꯅ ꯃꯥꯂꯦꯝ ꯑꯁꯤ ꯆꯣꯠꯈꯤ꯫ ꯏꯔꯝꯗꯝ ꯑꯁꯤꯗ ꯑꯃꯦꯔꯤꯀꯥꯒꯤ ꯌꯥꯟꯁꯤꯟꯕ ꯏꯔꯤ ꯊꯝꯕꯨ ꯊꯝꯈꯣ, ꯈꯣꯡꯒꯨꯟ ꯐꯥꯎꯕ ꯇꯥꯍꯜꯂꯣꯏ꯫ ꯍꯦ, ꯀꯅꯥ ꯂꯩ? ꯀꯅꯥ ꯀꯅꯥ ꯂꯩ? ꯍꯣꯏ, ꯅꯪ ꯀꯔꯤ ꯌꯦꯡꯗꯨꯅ ꯂꯩꯔꯤ? ꯃꯨꯁꯂꯤꯝ ꯅꯨꯄꯤꯒꯤ ꯆꯦꯛꯁꯤꯟꯕ ꯆꯠꯅꯕꯤꯕꯨ ꯊꯧꯑꯣꯏꯗ꯭ꯔꯤꯕ ꯅꯨꯄꯤ ꯑꯁꯦ ꯑꯩꯒꯤ ꯁꯝꯄꯇꯤꯒꯤ ꯃꯅꯨꯡꯗ ꯊꯝꯒꯅꯨ꯫ ꯅꯠꯇꯦ, ꯆꯠꯂꯣ! ꯁꯥꯍꯦꯕ꯫ ꯃꯥꯒꯤ ꯀꯥꯗꯒꯤ ꯃꯄꯣꯠ ꯃꯆꯩ ꯃꯗꯨ ꯇꯥꯛꯄꯤꯒꯅꯨ, ꯃꯄꯥꯟꯗ ꯁꯥꯍꯦꯕ꯫ ꯂꯪꯊꯣꯔꯛꯎ꯫ ꯁꯥꯍꯦꯕ꯫ ꯑꯗꯨꯒ ꯑꯆꯧꯕ ꯁꯣ ꯑꯃꯅ ꯂꯣꯟꯁꯤꯟꯗꯨꯅ ꯊꯝꯃꯨ꯫ ꯍꯦ, ꯁꯤꯃꯁꯨ ꯈꯪꯉꯣ꯫ ꯑꯗꯨꯒ ꯅꯪꯒꯤ ꯅꯆꯥꯗꯁꯨ ꯍꯥꯏꯌꯣ, ꯃꯍꯃꯗ ꯁꯥꯕꯤꯔꯒꯤ ꯃꯆꯟ ꯏꯕꯦꯝ ꯍꯁꯤꯅꯥꯗꯤ ꯑꯩꯒꯤ ꯏꯆꯥꯅꯨꯄꯥ ꯖꯅꯥꯕ ꯈꯥꯟꯒ ꯅꯤꯀꯥ ꯁꯣꯟꯅꯅꯕꯒꯤꯗꯃꯛꯇ ꯊꯧꯔꯥꯡ ꯄꯨꯝꯅꯃꯛ ꯂꯣꯏꯔꯕꯅꯤ꯫ ꯃꯗꯨꯒꯤꯗꯃꯛꯇꯔꯥ? ꯃꯗꯨꯒꯤꯗꯃꯛꯇꯔꯥ? ꯑꯩ ꯈꯪꯉꯤ꯫ ꯃꯤꯒꯤ ꯃꯔꯨꯝꯗ ꯂꯣꯠꯇꯨꯅ ꯅꯁꯥꯒꯤ ꯑꯣꯏꯖꯕ ꯐꯪꯅꯅꯕ ꯍꯣꯠꯅꯔꯛꯄ ꯄꯥꯡꯗꯕ ꯃꯤꯁꯣꯟ ꯅꯍꯥꯛꯅ ꯇꯥꯂꯤꯕꯥꯟ ꯏꯄꯥ ꯏꯄꯨꯁꯤꯡꯒꯤ ꯊꯧꯅꯥ ꯂꯤꯡꯖꯦꯜ ꯄꯨꯝꯅꯃꯛ ꯂꯩꯈꯥ ꯇꯥꯅ ꯆꯤꯡꯊꯅꯅꯕ ꯍꯣꯠꯅꯔꯤ꯫ ꯅꯪꯕꯨ ꯑꯜꯂꯥꯅ ꯀꯩꯗꯧꯉꯩꯗꯁꯨ ꯉꯥꯛꯄꯤꯔꯣꯏ꯫ ꯆꯠꯀꯅꯤ꯫ ꯅꯨꯡꯁꯤꯕ ꯏꯆꯥꯕꯨ ꯏꯊꯥꯅꯨꯡꯗ ꯆꯦꯠꯅ ꯀꯣꯟꯗꯨꯅ ꯃꯥꯂꯦꯝꯒꯤ ꯃꯐꯝ ꯁꯤꯟꯕ ꯊꯨꯡꯅ ꯆꯠꯀꯅꯤ꯫ ꯊꯦꯡꯅꯕꯅ ꯑꯍꯤꯡꯕꯁꯤꯒꯤ ꯊꯧꯗꯥꯡꯅꯤ ꯈꯟꯗꯨꯅ ꯍꯤꯡꯂꯤꯕꯅꯤ ꯉꯁꯤꯁꯨ ꯏꯆꯥꯒꯤꯗꯃꯛ꯫ ꯔꯦꯁꯇꯥ! ꯏꯃꯥ! ꯅꯪ ꯀꯗꯥꯏ ꯆꯠꯂꯨꯏ? ꯈꯨꯝꯃꯣ! ꯅꯪ ꯀꯗꯥꯏ ꯆꯠꯂꯨꯕꯒꯦ? ꯀꯔꯤꯒꯤ ꯀꯞꯄꯤꯕꯅꯣ, ꯏꯃꯥ? ꯑꯩ ꯂꯥꯛꯑꯁꯤꯗꯤ꯫ ꯍꯥ? ꯀꯔꯤꯕꯣ? ꯀꯔꯤꯅꯣ ꯇꯧꯔꯤ ꯃꯇꯧꯁꯤꯅ, ꯏꯃꯥ? ꯍꯥ? ꯑꯄꯖꯥꯅ ꯑꯩꯈꯣꯏꯅ ꯂꯩꯔꯤꯕ ꯀꯥꯁꯦ ꯁꯦꯝꯃꯒꯦ, ꯑꯩꯈꯣꯏ ꯑꯇꯣꯞꯄ ꯀꯥ ꯑꯃꯗ ꯍꯣꯡꯗꯣꯛꯈ꯭ꯔꯣꯅ ꯍꯥꯏꯔꯝꯕꯅꯤ꯫ ꯊꯪꯅꯔꯤꯕ ꯀꯥꯁꯤꯡ ꯑꯁꯤꯗꯤ ꯀꯅꯥꯁꯨ ꯍꯣꯡꯗꯣꯛꯇꯦ꯫ ꯑꯗꯨꯒ ꯄꯣꯠ ꯆꯩꯁꯤꯡ ꯑꯁꯤꯅ ꯃꯐꯝ ꯆꯥꯗꯅ ꯂꯩꯕꯒꯨꯝ ꯎꯔꯦ꯫ ꯑꯆꯧꯕ ꯑꯍꯟꯕ ꯁꯣ ꯑꯃꯅ ꯀꯅꯥꯃꯠꯇ ꯆꯪꯕ ꯌꯥꯔꯣꯏ ꯍꯥꯏꯕ ꯃꯇꯥꯒꯨꯝꯅ ꯂꯣꯟꯁꯤꯟꯗꯨꯅ ꯂꯩꯔꯤ꯫ ꯍꯥꯏꯕꯤꯌꯨ ꯏꯃꯥ, ꯉꯁꯤꯁꯨ ꯑꯅꯧꯕ ꯄꯥꯎꯈꯣꯡ ꯑꯃꯃꯨꯛ꯫ ꯑꯅꯧꯕ ꯄꯥꯎꯈꯣꯡ? ꯀꯔꯤꯅꯣ ꯅꯪꯅ ꯉꯥꯡꯂꯤꯕꯁꯦ? ꯀꯔꯤꯅꯣ ꯅꯪꯅ ꯏꯃꯥꯗ ꯍꯥꯏꯔꯤꯕꯁꯦ? ꯅꯃꯥꯏꯗ ꯀꯥꯔꯤꯕ ꯍꯨꯃꯥꯡ ꯃꯔꯤꯛ ꯃꯔꯤꯛ, ꯇꯅꯤꯛꯂꯕ ꯈꯣꯟꯖꯦꯜ, ꯎꯠꯂꯤꯕ ꯑꯉꯥꯡꯕ ꯃꯤꯠ, ꯅꯪ ꯃꯤ ꯈꯠꯅꯔꯛꯂꯕ꯭ꯔꯥ? ꯏꯃꯥ! ꯍꯥꯏꯌꯣ, ꯉꯁꯤꯁꯨ ꯃꯤ ꯑꯃꯨꯛ ꯈꯠꯅꯔꯨꯔꯕ꯭ꯔꯣ? ꯈꯠꯅꯔꯦ, ꯂꯥꯎꯅꯔꯦ, ꯐꯨꯅꯔꯦ! ꯀꯅꯥꯒ? ꯑꯩꯅ ꯃꯤꯄꯨꯝ ꯈꯨꯗꯤꯡꯃꯛꯀ ꯈꯠꯅꯔꯦ, ꯂꯥꯎꯅꯔꯦ! ꯔꯦꯁꯇꯥ! ꯇꯥꯏꯕꯪꯄꯥꯟꯁꯤꯗ ꯂꯩꯔꯤꯕ ꯃꯤꯄꯨꯝ ꯈꯨꯗꯤꯡꯃꯛ ꯑꯩꯒꯤꯗꯤ ꯌꯦꯛꯅꯕꯅꯦ, ꯏꯃꯥ꯫ ꯙꯔꯃꯒꯤ ꯈꯨꯔꯕ ꯃꯤꯠꯌꯦꯡ, ꯖꯥꯠ ꯕꯤꯖꯥꯇꯤꯒꯤ ꯄꯤꯛꯂꯕ ꯋꯥꯈꯜꯅ ꯑꯩꯒꯤ ꯄꯨꯟꯁꯤꯕꯨ ꯁꯤꯡꯅꯔꯛꯂꯦ, ꯏꯃꯥ꯫ ꯔꯦꯁꯇꯥ! ꯑꯣꯏꯕꯁꯨ ꯌꯥꯏ, ꯑꯣꯏꯕꯁꯨ ꯌꯥꯏ, ꯇꯨꯀꯠꯆꯔꯕ ꯅꯤꯇꯤꯁꯤꯒꯤ ꯆꯥꯐꯨ, ꯏꯃꯥ꯫ ꯑꯩꯒꯤ ꯃꯤꯠꯅ ꯎꯔꯤꯕ, ꯏꯃꯥ, ꯑꯩꯁꯤꯕꯨ ꯀꯅꯥꯅꯣꯅꯦ, ꯏꯃꯥ? ꯍꯥꯏꯌꯣ, ꯏꯃꯥ, ꯑꯩꯁꯤꯕꯨ ꯀꯅꯥꯅꯣ? ꯇꯥꯏꯕꯪꯄꯥꯟ ꯄꯨꯝꯅꯃꯛꯀꯤ ꯃꯤꯑꯣꯠ ꯃꯤꯅꯩ ꯈꯥꯡꯂꯤꯕ ꯅꯪꯕꯨ ꯑꯩꯒꯤ ꯑꯁꯦꯡꯕ ꯏꯃꯥ ꯅꯠꯇꯕ꯭ꯔꯅꯦ, ꯏꯃꯥ? ꯀꯅꯥꯅ ꯍꯥꯏꯔꯤꯕ? ꯃꯥꯅꯦ, ꯑꯩ ꯑꯁꯦ ꯅꯪꯕꯨ ꯍꯦꯛ ꯄꯣꯛꯄꯤ ꯅꯃꯥꯅꯦ꯫ ꯏꯃꯥ꯫ ꯀꯜꯂꯛꯄꯁꯤꯅ ꯂꯥꯟꯅ ꯄꯥꯎꯊꯣꯛꯄꯅꯦ꯫ ꯏꯃꯥ ꯏꯆꯥꯒꯤ ꯅꯨꯡꯁꯤꯅꯕ ꯃꯔꯤꯕꯨ ꯇꯠꯅꯅꯕ ꯁꯤꯜꯂꯤꯕ ꯃꯈꯣꯏꯒꯤ ꯃꯋꯥ ꯂꯧꯒꯅꯨ꯫ ꯅꯪ ꯀꯅꯥꯒꯤꯁꯨ ꯃꯋꯥ ꯂꯧꯒꯅꯨ꯫ ꯏꯃꯥꯒꯤ ꯔꯦꯁꯇꯥ, ꯅꯪꯁꯦ ꯏꯃꯥꯒꯤ ꯊꯋꯥꯏꯒꯤ ꯊꯋꯥꯏꯅꯤꯅꯦ꯫ ꯏꯃꯥꯒꯤ ꯏꯕꯨꯡꯉꯣ꯫ ꯑꯗꯨꯒ ꯀꯔꯤꯒꯤꯅꯣ? ꯑꯗꯨꯒ ꯀꯔꯤꯒꯤꯅꯣ ꯉꯁꯤ ꯐꯥꯎꯕ ꯑꯩꯒꯤ ꯏꯄꯥ ꯃꯁꯛ ꯇꯥꯛꯇ꯭ꯔꯤꯕ? ꯑꯣꯏꯈꯤꯕ꯭ꯔꯥ? ꯑꯣꯏꯈꯤꯕ꯭ꯔꯥ ꯇꯥꯂꯤꯕꯥꯟꯅ ꯊꯧꯕ ꯃꯔꯩꯕꯥꯛ ꯃꯔꯝꯗꯝꯒꯤꯗꯃꯛꯇ ꯊꯋꯥꯏꯅ ꯄꯣꯟꯊꯥ ꯄꯤꯈꯤꯕ꯭ꯔꯥ ꯑꯩꯒꯤ ꯏꯄꯥꯗꯣ? ꯍꯦ ꯑꯜꯂꯥ! ꯑꯃꯨꯛꯇꯗꯤ, ꯑꯃꯨꯛꯇꯗꯤ ꯆꯥꯎꯊꯣꯛꯆꯒꯦ ꯑꯐꯒꯥꯟꯁꯤꯡꯒꯤ ꯃꯃꯥꯡꯗ ꯔꯦꯁꯇꯥ ꯐꯦꯟꯗꯤ ꯈꯂꯤꯗꯥ ꯕꯦꯒꯝꯒꯤ ꯃꯤꯅꯝꯕ ꯌꯥꯎꯗꯕ ꯃꯆꯥꯅꯤ ꯍꯥꯏꯅ, ꯑꯜꯂꯥꯗ ꯄꯤꯕꯤꯕ ꯏꯅꯤ ꯍꯥꯏꯅ ꯑꯃꯨꯛꯇꯗꯤ ꯆꯥꯎꯊꯣꯛꯆꯒꯦꯕ ꯏꯃꯥ꯫ ꯍꯥꯏꯌꯣ ꯏꯃꯥ, ꯑꯃꯨꯛꯇꯗꯤ ꯍꯥꯏꯌꯨ, ꯀꯩꯗꯧꯕꯒꯦ ꯏꯃꯥ? ꯉꯁꯤ ꯂꯣꯠꯂꯤ ꯄꯨꯝꯅꯃꯛ꯫ ꯀꯅꯥꯅꯣ? ꯏꯁ, ꯔꯦꯁꯇꯥ꯫ ꯏꯁ, ꯀꯅꯥꯅꯅꯣ? ꯀꯅꯥꯅꯅꯣ? ꯃꯥꯔꯋꯥꯔꯒꯤ ꯃꯆꯥ ꯀꯅꯥꯅ ꯑꯩꯒꯤ ꯏꯆꯥꯕꯨ ꯂꯥꯛꯆꯕꯅꯣ? ꯂꯥꯎ! ꯅꯈꯣꯏ ꯄꯨꯝꯅꯃꯛꯅ ꯃꯥꯏꯀꯩ ꯑꯃꯗ ꯂꯦꯞꯈ꯭ꯔꯕꯁꯨ, ꯃꯃꯥꯒꯤ ꯁꯤꯡꯂꯤꯗ ꯏ ꯈꯔ ꯆꯦꯜꯂꯤꯕ ꯃꯈꯩ ꯏꯆꯥꯒꯤꯗꯃꯛ ꯑꯩ ꯊꯦꯡꯅꯈꯤꯒꯅꯤ꯫ ꯂꯥꯎ! ꯃꯃꯥ ꯑꯃꯅ ꯃꯆꯥꯒꯤꯗꯃꯛ ꯎꯠꯄ ꯊꯧꯅꯥꯗꯣ ꯅꯈꯣꯏ ꯅꯃꯤꯠ ꯊꯤꯅ ꯌꯦꯡꯂꯨ ꯂꯥꯎ! ꯅꯪꯅ ꯏꯃꯥꯒꯤ ꯅꯥꯛꯇꯒꯤ ꯂꯣꯟꯅ ꯂꯣꯟꯅ ꯆꯠꯂꯤꯕ, ꯏꯃꯥꯅ ꯅꯪ ꯊꯤꯔꯤꯕꯅꯤ꯫ ꯅꯪ ꯏꯃꯥꯒꯤ ꯅꯥꯛꯇꯒꯤ ꯂꯥꯞꯊꯣꯛꯀꯦꯅ ꯈꯟꯒꯅꯨꯅꯦ, ꯏꯕꯨꯡꯉꯣ꯫ ꯒꯥꯔꯤ ꯈꯥꯝꯃꯣ꯫ ꯑꯁꯣꯛꯄꯅ ꯂꯩꯔꯤꯁꯦ ꯑꯩ ꯑꯃꯨꯛꯇ ꯌꯦꯡꯉꯨꯒꯦ꯫ ꯌꯦꯡꯉꯣ, ꯂꯝꯖꯥꯎ ꯁꯣꯔꯣꯛꯁꯦ ꯉꯁꯤꯒꯤ ꯅꯨꯃꯤꯠꯇ ꯃꯤ ꯑꯝꯇ ꯃꯄꯥꯟ ꯊꯣꯛꯄ ꯌꯥꯗꯦꯅ ꯇꯨꯃꯤꯠ ꯀꯥꯡꯐꯥꯎ ꯄꯥꯏꯗ꯭ꯔꯕ ꯅꯨꯃꯤꯠꯁꯤꯗ ꯅꯪꯅ ꯆꯠꯂꯤꯕꯁꯦ ꯀꯗꯥꯏꯗꯅꯣ? ꯂꯥꯎ, ꯏꯃꯥ ꯄꯣꯒꯦ ꯂꯥꯎ꯫ ꯑꯣ꯫ ꯏꯃꯥꯗ ꯀꯣꯜꯂꯨꯁꯦ꯫ ꯔꯤꯐ꯭ꯌꯨꯖꯤ, ꯀꯔꯤꯒꯤꯗꯃꯛꯇ ꯀꯅꯥꯅ ꯑꯁꯨꯛ ꯇꯝꯊꯤꯅ ꯐꯨꯕꯤꯔꯤꯕ, ꯑꯣꯠꯄꯤꯔꯤꯕ? ꯃꯈꯣꯏꯒꯤ ꯒꯚꯔꯟꯃꯦꯟꯠ ꯑꯁꯤꯅ ꯔꯤꯐ꯭ꯌꯨꯖꯤꯁꯤꯡꯒꯤꯗꯃꯛꯇ ꯑꯈꯟꯅꯕ ꯃꯤꯠꯌꯦꯡ ꯑꯃꯠꯇ ꯊꯝꯕꯤꯗꯕ ꯖꯥꯠꯂꯥ? ꯁꯥꯔꯗꯤ ꯀꯅꯥ? ꯑꯩ ꯁꯦꯀ꯭ꯔꯦꯇꯔꯤ ꯑꯣꯐ UAC꯫ ꯑꯐꯒꯥꯟꯒꯤ ꯈꯣꯡꯁꯦ ꯌꯦꯡꯕ ꯂꯥꯛꯄꯅꯤ꯫ ꯑꯐꯒꯥꯅꯤꯁꯇꯥꯟꯒꯤ ꯄ꯭ꯔꯖꯥ ꯅꯈꯣꯏꯒꯁꯨ ꯋꯥꯔꯤ ꯁꯥꯟꯅꯒꯦ ꯍꯥꯏꯗꯨꯅ꯫ ꯑꯁꯨꯝꯅ ꯇꯝꯊꯤꯔꯕ ꯊꯧꯗꯣꯛ ꯃꯌꯥꯝ ꯑꯃ ꯊꯦꯡꯅꯔꯛꯏ꯫ ꯍꯥꯏꯌꯨ, ꯅꯣꯏꯒꯤ ꯑꯁꯦꯡꯕ ꯃꯐꯝꯁꯤ ꯀꯗꯥꯏꯗꯅꯣ? ꯑꯩ ꯅꯣꯏꯒꯤ ꯃꯇꯦꯡ ꯄꯥꯡꯉꯝꯒꯦ꯫ ꯂꯥꯎ, ꯑꯩ ꯒꯥꯔꯤꯁꯤꯗ ꯀꯥꯈꯠꯂꯔꯣ꯫ ꯑꯩꯈꯣꯏ ꯑꯅꯛꯄ ꯁ꯭ꯋꯥꯏꯗꯒꯤꯅꯤ꯫ ꯑꯣ꯫ ꯌꯧꯕꯤꯈ꯭ꯔꯣ꯫ ꯑꯩꯕꯨ ꯆꯤꯡꯅꯕ꯭ꯔꯥ? ꯑꯩꯕꯨ ꯊꯥꯖꯕꯤꯗꯕ꯭ꯔꯥ? ꯊꯥꯖꯕꯤꯗꯕ ꯇꯧꯕꯤꯒꯅꯨ꯫ ꯑꯁꯣꯛꯄꯗꯨꯁꯨ ꯗꯣꯛꯇꯔꯗ ꯄꯨꯁꯤ꯫ ꯑꯗꯨꯒ ꯐꯠꯇꯕ ꯊꯕꯛ ꯇꯧꯔꯝꯂꯤꯕꯁꯤꯡ ꯑꯗꯨꯒꯤ ꯃꯊꯛꯇ ꯀꯦꯁ ꯑꯃ ꯔꯦꯖꯤꯁꯇꯥꯔ ꯇꯧꯁꯤ꯫ ꯑꯩꯅꯁꯨ ꯅꯣꯏꯒꯤ ꯒꯚꯔꯟꯃꯦꯟꯠꯗ ꯍꯥꯏꯒꯅꯤ꯫ ꯆꯠꯂꯣ, ꯑꯩ ꯒꯥꯔꯤꯁꯤꯗ ꯀꯥꯈꯠꯂꯣ꯫ ꯋꯥꯔꯧꯕꯤꯒꯅꯨ, ꯑꯩꯈꯣꯏꯗꯤ ꯑꯅꯛꯄ ꯁ꯭ꯋꯥꯏꯗꯒꯤꯅꯤ꯫ ꯂꯩꯖꯍꯧꯔꯒꯦ꯫ ꯑꯃꯨꯛꯇ ꯉꯥꯏꯕꯤꯈꯣ꯫ ꯁꯦ, ꯄꯩꯁꯥꯁꯤ ꯄꯥꯏꯁꯤꯜꯂꯨ꯫ ꯀꯔꯤꯒꯤꯅꯣ? ꯀꯔꯤꯒꯤꯅꯣ ꯅꯈꯣꯏꯅ ꯃꯐꯝꯁꯤꯗ ꯂꯥꯛꯂꯤꯕ? ꯀꯔꯤꯒꯤꯅꯣ ꯑꯃꯦꯔꯤꯀꯥ ꯅꯈꯣꯏꯅ ꯃꯐꯝꯁꯤꯗ ꯂꯥꯛꯂꯤꯕ? ꯑꯩꯕꯨ ꯌꯦꯡꯉꯣ, ꯉꯁꯤꯗꯒꯤꯅ ꯆꯍꯤ 20ꯒꯤ ꯃꯃꯥꯡꯗ ꯅꯈꯣꯏꯅ ꯆꯠꯊꯈꯤꯕ ꯂꯥꯟꯗꯨꯅ ꯑꯣꯏꯍꯜꯂꯛꯄ ꯃꯁꯛꯅꯦ꯫ ꯆꯠꯁꯤꯁꯦ꯫ ꯃꯁꯤ ꯎꯔꯒ ꯅꯈꯣꯏ ꯄꯦꯜꯂꯕ꯭ꯔꯥ? ꯆꯠꯁꯤ ꯂꯥꯛꯑꯣꯁꯦ꯫ ꯏꯆꯥꯅꯨꯄꯥꯅ ꯁꯥꯎꯔꯤꯕꯗꯨ ꯆꯨꯝꯃꯤ꯫ ꯑꯗꯣꯝꯒꯤ ꯂꯩꯐꯝ, ꯑꯗꯣꯝꯒꯤ ꯃꯤꯡ ꯑꯃꯨꯛꯇ ꯍꯥꯏꯕꯤꯔꯝꯃꯨ꯫ ꯈꯥꯂꯤꯗꯥ꯫ ꯈꯥꯂꯤꯗꯥ꯫ ꯈꯥꯂꯤꯗꯥ ꯕꯦꯒꯝ꯫ ꯂꯩꯐꯝꯅ? ꯂꯩꯐꯝꯗꯤ ꯑꯀꯛꯅꯕ ꯍꯥꯏꯕ ꯉꯝꯖꯗꯦ꯫ ꯑꯃꯨꯛꯇꯪ ꯎꯅꯈꯤꯁꯤꯕ, ꯑꯌꯥꯕ ꯄꯤꯕꯤꯒꯗ꯭ꯔꯥ? ꯅꯣꯡꯃ ꯑꯜꯂꯥꯅ ꯊꯧꯖꯥꯟꯕꯤꯔꯛꯄ ꯑꯣꯏꯁꯅꯨ꯫ ꯀꯔꯤꯒꯤ ꯎꯅꯒꯗꯧꯔꯤꯕ? ꯅꯪꯕꯨ ꯎꯅꯕꯒꯤꯗꯃꯛꯇ ꯏꯃꯥ ꯏꯆꯥꯕꯨ ꯑꯃꯨꯛ ꯏꯔꯥꯟ ꯆꯦꯟꯒꯦ ꯈꯜꯂꯤꯕ꯭ꯔꯥ? ꯅꯪ ꯈꯪꯗ꯭ꯔꯥ? ꯅꯪꯒꯤ ꯈꯣꯡꯆꯠꯄꯨ ꯑꯐꯒꯥꯟ ꯄ꯭ꯔꯖꯥ ꯄꯨꯝꯅꯃꯛꯅ ꯌꯥꯗꯦ, ꯕꯣꯏꯀꯣꯠ ꯇꯧꯋꯦ꯫ ꯁꯄꯣꯔꯠ ꯇꯧꯔꯝꯕ ꯄ꯭ꯔꯖꯥ ꯄꯨꯝꯅꯃꯛ ꯀꯕꯔ ꯌꯧꯒꯅꯤ ꯍꯥꯏꯕꯒꯤ ꯄꯥꯎꯖꯦꯜ ꯂꯩ꯫ ꯌꯦꯡꯉꯣ, ꯌꯦꯡꯉꯣ, ꯃꯤ ꯏꯇꯥꯛ ꯇꯥꯛꯏꯕꯁꯤ ꯌꯦꯡꯉꯣ꯫ ꯅꯪ ꯑꯩꯈꯣꯏꯒꯤ ꯅꯥꯛꯇ ꯑꯃꯨꯛ ꯍꯟꯅ ꯂꯥꯛꯀꯅꯨ꯫ ꯏꯃꯥ ꯏꯆꯥꯕꯨ ꯑꯃꯨꯛ ꯋꯥꯍꯜꯂꯅꯨ꯫ ꯀꯔꯤꯒꯨꯝꯕ ꯑꯩꯒ ꯑꯃꯨꯛ ꯎꯅꯕ ꯊꯣꯛꯂꯕꯗꯤ, ꯃꯈꯣꯏ ꯑꯃꯨꯛ ꯍꯟꯅ ꯑꯋꯥꯐꯝꯗ ꯑꯃꯨꯛ ꯇꯥꯒꯅꯤ ꯍꯥꯏꯕ꯫ ꯍꯁꯤꯅꯥ, ꯀꯩꯅꯣ ꯇꯧꯔꯤꯁꯦ? ꯃꯤ ꯃꯌꯥꯝ ꯇ꯭ꯔꯒꯟ ꯇꯧꯔꯤꯁꯦ ꯀꯩꯅꯣ? ꯑꯩꯕꯨ ꯑꯃꯣꯠꯅ ꯈꯥꯝꯕꯤꯔꯒꯅꯨ ꯗꯗꯥ꯫ ꯑꯩ ꯍꯤꯡꯕ ꯄꯥꯝꯗ꯭ꯔꯦ ꯗꯗꯥ꯫ ꯉꯥꯎꯒꯅꯨ ꯍꯁꯤꯅꯥ, ꯄꯨꯝꯅꯃꯛꯁꯤꯡꯁꯦ ꯅꯪꯒꯤ ꯌꯥꯏꯐꯅꯅꯕꯅꯤꯅꯦ꯫ ꯗꯗꯥꯅ ꯄꯥꯝꯂꯤꯕꯗꯨꯗꯤ ꯁꯅꯥ ꯂꯨꯄꯥ, ꯐꯨꯔꯥ ꯗꯣꯂꯥꯟ, ꯑꯔꯥꯡꯁꯤꯡ ꯑꯗꯨꯗ ꯅꯠꯇ꯭ꯔꯥ? ꯃꯗꯨꯗ ꯄꯦꯟꯖꯕ ꯃꯤꯑꯣꯏꯁꯤꯡ ꯑꯗꯨꯗꯤ ꯄꯨꯟꯁꯤꯕꯨ ꯅꯥꯄꯜ ꯇꯧꯗꯨꯅ ꯊꯋꯥꯏꯕꯨ ꯖꯒꯠꯀꯤ ꯂꯝꯕꯤꯗ ꯀꯨꯝꯊꯅꯕ ꯍꯣꯠꯅꯔꯤꯕꯅꯤ꯫ ꯍꯁꯤꯅꯥ꯫ ꯊꯋꯥꯏꯒꯤ ꯁꯥꯟꯇꯤ ꯍꯥꯏꯕꯗꯨꯗꯤ ꯅꯨꯡꯁꯤꯕꯅ ꯊꯃꯣꯏꯗꯒꯤ ꯃꯥꯡꯗ꯭ꯔꯤ ꯃꯤꯀꯨꯞꯁꯤꯡ ꯑꯗꯨꯅꯤ ꯗꯗꯥ꯫ ꯅꯨꯡꯁꯤꯕ! ꯅꯨꯡꯁꯤꯕꯅ ꯉꯁꯤꯗꯤ ꯊꯋꯥꯏꯕꯨ ꯀꯟꯕꯤꯕ ꯉꯝꯗꯦ꯫ ꯆꯥꯛ ꯆꯥꯛꯈꯨꯝ ꯑꯃꯒꯤ ꯂꯥꯟ ꯐꯥꯎꯕꯗ ꯃꯥꯏꯊꯤꯔꯛꯂꯕ ꯃꯇꯝ ꯑꯁꯤꯗ ꯍꯥꯏꯌꯨ, ꯅꯪꯅ ꯅꯪꯒꯤ ꯅꯨꯡꯁꯤꯕꯕꯨ ꯌꯦꯡꯂꯒ ꯀꯌꯥ ꯀꯨꯏꯅ ꯈꯥꯡꯕ ꯉꯝꯒꯅꯤ? ꯉꯝꯒꯅꯤ꯫ ꯍꯁꯤꯅꯥ꯫ ꯑꯩ ꯉꯝꯒꯅꯤ꯫ ꯅꯨꯡꯁꯤꯕ ꯃꯥꯒꯤ ꯃꯈꯥꯗ ꯃꯤꯀꯨꯞ ꯑꯃꯇꯪ ꯁꯥꯟꯇꯤ ꯑꯣꯏꯖꯔꯝꯕꯗꯨꯅ ꯄꯨꯝꯅꯃꯛꯇꯒꯤ ꯁꯔꯨꯛ ꯆꯥꯝꯃ ꯆꯥꯝꯃ ꯍꯦꯟꯅ ꯐꯩꯌꯦ, ꯗꯗꯥ꯫ ꯋꯥꯈꯜ ꯑꯗꯨꯒꯤ ꯃꯇꯝ ꯂꯣꯏꯈ꯭ꯔꯦ, ꯍꯁꯤꯅꯥ꯫ ꯌꯦꯡꯉꯨ, ꯅꯪ ꯂꯨꯍꯣꯡꯕꯒꯤ ꯐꯤꯖꯣꯜ ꯁꯦꯠꯂꯕꯤꯅꯤ꯫ ꯃꯤꯀꯨꯞ ꯈꯔꯒꯤ ꯃꯅꯨꯡꯗ ꯅꯪꯒꯤ ꯕꯣꯔ ꯌꯧꯔꯛꯂꯅꯤ꯫ ꯗꯗꯥꯅ ꯉꯁꯤ ꯄꯤꯔꯤꯕ ꯌꯥꯏꯐ ꯃꯪꯒꯣꯜ ꯑꯁꯦ, ꯃꯁꯤꯒ ꯂꯣꯏꯅꯅ ꯅꯪ ꯍꯔꯥꯎꯅ ꯆꯠꯀꯗꯕꯅꯤ, ꯍꯁꯤꯅꯥ꯫ ꯑꯩꯒꯤ ꯊꯃꯣꯏꯕꯨ ꯃꯤꯅꯝꯕ ꯄꯥꯝꯗꯤꯌꯦ, ꯗꯗꯥ꯫ ꯑꯩꯕꯨ ꯑꯃꯨꯛ ꯍꯟꯅ ꯈꯟꯕꯤꯔꯒꯅꯨ, ꯗꯗꯥ꯫ ꯑꯩꯕꯨ ꯃꯄꯣꯛꯁꯤꯃꯒꯤ ꯑꯣꯏꯅ ꯕꯤꯗꯥꯏ ꯄꯤꯕꯤꯔꯣ, ꯗꯗꯥ꯫ ꯍꯁꯤꯅꯥ꯫ ꯑꯩꯕꯨ ꯑꯃꯨꯛ ꯍꯟꯅ ꯈꯟꯕꯤꯔꯒꯅꯨ, ꯗꯗꯥ꯫ ꯍꯁꯤꯅꯥ! ꯍꯥꯏꯕꯤꯗꯕꯤ! ꯂꯝꯍꯦꯟꯕꯤ! ꯌꯦꯡꯉꯨ, ꯗꯗꯥ ꯉꯁꯤ ꯑꯔꯣꯏꯕ ꯑꯣꯏꯅ ꯍꯥꯏꯒꯦ ꯇꯥꯎ꯫ ꯅꯪ ꯅꯤꯡꯁꯤꯡꯂꯤꯕ꯭ꯔꯥ? ꯄꯥꯀꯤꯁꯇꯥꯟ ꯕꯣꯔꯗꯔꯒꯤ ꯆꯃꯜ ꯔꯤꯐ꯭ꯌꯨꯖꯤ ꯀꯦꯝꯞ ꯑꯗꯣ, ꯂꯥꯜ ꯑꯗꯨꯗ ꯍꯜꯂꯛꯈꯤꯗ꯭ꯔꯕ ꯕꯕꯥꯒꯤ ꯋꯥꯈꯜꯗ ꯏꯃꯥꯗꯣ ꯂꯩꯈꯤꯗꯦ꯫ ꯏꯃꯥ ꯕꯕꯥ ꯂꯩꯇ꯭ꯔꯕ ꯃꯇꯝ ꯑꯗꯨꯗ ꯁꯨꯞꯅꯒꯤ ꯆꯍꯤ 3ꯇ ꯉꯥꯏꯔꯤꯕ ꯅꯪꯕꯨ ꯑꯩꯅ ꯑꯩꯒꯤ ꯏꯅꯝꯁꯤꯗ ꯄꯣꯔꯒ ꯀꯦꯝꯞ ꯑꯗꯨꯗ ꯂꯩꯕ ꯃꯤꯁꯤꯡ ꯑꯗꯨꯅ ꯆꯥꯕꯒꯤ ꯑꯔꯦꯝꯕꯁꯤꯡ ꯑꯗꯣ ꯏꯆꯤꯜ ꯏꯄꯥꯅ ꯅꯤꯔ ꯅꯤꯔꯗꯨꯅ ꯆꯥꯃꯤꯟꯅꯔꯛꯈꯤ꯫ ꯅꯨꯃꯤꯠ ꯑꯗꯣ ꯅꯣꯡꯁꯨ ꯀꯟꯅ ꯇꯥꯕ ꯅꯨꯃꯤꯠ ꯑꯗꯨꯗꯅꯤ ꯀꯖꯥꯛ ꯁꯥꯀꯤ ꯁꯒꯣꯜ ꯒꯥꯔꯤ ꯑꯗꯨꯗ ꯍꯥꯞꯇꯨꯅ ꯄꯨꯔꯛꯂꯒ ꯃꯂꯋꯥꯟ ꯈꯨꯡꯒꯪ ꯑꯁꯤꯒꯤ ꯔꯤꯐ꯭ꯌꯨꯖꯤ ꯀꯦꯝꯞꯁꯤꯗ ꯊꯝꯈꯤ꯫ ꯌꯦꯡꯕꯤꯕ ꯌꯥꯕ ꯌꯦꯡꯕꯤꯔꯛꯂꯤ꯫ ꯑꯁꯨꯛ ꯀꯨꯏꯕ ꯃꯇꯝ ꯑꯁꯦ ꯃꯥꯒꯤ ꯃꯆꯦꯡ ꯆꯥꯗꯨꯅ ꯏꯆꯤꯜ ꯏꯄꯥꯅ ꯍꯤꯡꯂꯛꯂꯤꯕꯅꯤ꯫ ꯑꯗꯨꯒ ꯑꯩꯅ ꯃꯈꯣꯏꯒꯤ ꯃꯈꯥ ꯊꯥꯕ ꯃꯤꯁꯛ ꯑꯃ ꯑꯣꯏꯔꯨꯕꯅ ꯂꯧꯊꯣꯛ ꯂꯧꯈꯣꯏ ꯂꯩꯇꯅ ꯄꯨꯝꯅꯃꯛ ꯌꯥꯊꯣꯛꯈꯤ꯫ ꯃꯥꯒꯤ ꯃꯆꯥꯅꯨꯄꯥ ꯖꯨꯅꯥꯞꯇ ꯅꯪꯕꯨ ꯂꯨꯍꯣꯡꯕ ꯍꯥꯏꯕꯁꯤꯗ ꯑꯌꯦꯠꯄ ꯂꯩꯇꯅ ꯑꯩꯅ ꯀꯁꯝ ꯇꯧꯗꯨꯅ ꯌꯥꯈꯤ꯫ ꯄꯨꯝꯅꯃꯛꯁꯤꯡꯁꯦ ꯅꯪꯒꯤ ꯌꯥꯏꯐꯅꯅꯕꯅꯤ꯫ ꯅꯪꯒꯤ ꯌꯥꯏꯐꯕ ꯎꯔꯒ ꯑꯜꯂꯥꯒꯤ ꯃꯐꯝꯗ ꯆꯪꯖꯈ꯭ꯔꯕ ꯏꯃꯥ ꯕꯕꯥꯒꯤ ꯑꯇꯃꯥꯅ ꯀꯌꯥꯗ ꯄꯦꯟꯖꯒꯅꯤ꯫ ꯑꯗꯨꯕꯨ ꯀꯔꯖꯥꯏ ꯁꯥꯍꯦꯕꯇꯤ ꯍꯥꯠꯀꯦ ꯇꯨꯞꯀꯦ ꯃꯅꯤꯡꯅꯤ꯫ ꯃꯂꯋꯥꯟ ꯈꯨꯡꯒꯪ ꯑꯁꯤꯒꯤ ꯃꯄꯨ ꯀꯟꯙꯥꯔ ꯑꯁꯤꯒꯤ ꯑꯊꯣꯏꯕꯅꯤ꯫ ꯌꯦꯡꯉꯨ, ꯃꯥꯒ ꯁꯤꯟꯅꯩ ꯍꯥꯏꯕꯒꯤꯗꯃꯛꯇ ꯏꯃꯥ ꯈꯥꯂꯤꯗꯥ, ꯃꯃꯥ ꯃꯆꯥꯁꯨ ꯉꯁꯤꯗꯤ ꯃꯤꯒꯤ ꯁꯖꯤꯜ ꯁꯖꯥ ꯇꯥꯡꯗꯨꯅ ꯍꯤꯡꯂꯤꯕꯅꯤ꯫ ꯑꯣ, ꯐꯔꯦ꯫ ꯏꯆꯟꯒꯤ ꯄꯨꯛꯅꯤꯡꯅꯕꯨ ꯄꯥꯝꯗ꯭ꯔꯕꯗꯤ ꯏꯕꯨꯡ ꯀꯔꯤꯁꯨ ꯍꯥꯏꯅꯤꯡꯉꯥꯏ ꯂꯩꯇꯦ꯫ ꯑꯗꯨꯕꯨ ꯅꯪꯒꯤ ꯃꯤꯠꯀꯤ ꯄꯤ ꯇꯥꯅꯕꯒꯤꯗꯃꯛꯇ ꯏꯕꯨꯡꯅ ꯊꯧꯔꯥꯡ ꯇꯧꯔꯨꯕꯗꯤ ꯑꯃꯠꯇ ꯂꯩꯇꯦ꯫ ꯅꯪꯅ ꯆꯠꯈ꯭ꯔꯕꯒꯤ ꯇꯨꯡꯗ ꯀꯔꯖꯥꯏ ꯁꯥꯍꯦꯕ ꯑꯃꯗꯤ ꯖꯨꯅꯥꯞꯀꯤ ꯃꯈꯨꯠꯇ ꯑꯩ ꯁꯤꯒꯗꯕꯁꯨ ꯃꯔꯩ꯫ ꯁꯦ, ꯁꯦ, ꯁꯤ ꯄꯥꯏꯌꯣ꯫ ꯄꯥꯏꯌꯣ꯫ ꯂꯥꯎ꯫ ꯅꯪꯒꯤ ꯃꯤꯠꯀꯤ ꯄꯤ ꯇꯥꯅꯕ ꯁꯤꯜꯂꯤꯕ ꯅꯕꯨꯡ ꯑꯩꯕꯨ ꯊꯥꯡ ꯑꯗꯨꯅ ꯊꯤꯟꯗꯨꯅ ꯍꯥꯠꯂꯣ ꯂꯥꯎ꯫ ꯂꯥꯎ꯫ ꯑꯩꯕꯨ ꯍꯥꯠꯂꯣ ꯂꯥꯎ꯫ ꯑꯩꯈꯣꯏꯒꯤ ꯒꯣꯏꯅꯥꯁꯦ꯫ ꯑꯩꯈꯣꯏꯒꯤ ꯗꯥꯃꯟꯁꯨ꯫ ꯐꯖꯔꯦ ꯉꯁꯤꯗꯤ ꯑꯩꯈꯣꯏꯒꯤ ꯗꯥꯃꯟꯁꯨ꯫ ꯌꯦꯡꯕꯩ ꯄꯦꯟꯕ ꯅꯥꯏꯗꯔꯦ, ꯃꯅꯤꯃꯨꯛ ꯇꯥꯅ ꯇꯥꯟꯖꯔꯦ꯫ ꯈꯣꯏꯗꯥꯕ ꯄꯨꯝꯅꯃꯛ ꯐꯪꯂꯕ ꯅꯨꯃꯤꯠꯅꯤ꯫ ꯈꯣꯏꯗꯥꯕ ꯄꯨꯝꯅꯃꯛ ꯐꯪꯂꯕ ꯅꯨꯃꯤꯠꯅꯤ꯫ ꯃꯥꯇꯕꯨ ꯌꯦꯡꯖꯕ, ꯌꯦꯡꯖꯕ ꯅꯠꯇꯅ, ꯃꯥꯇꯕꯨ ꯌꯦꯡꯖꯕ, ꯌꯦꯡꯖꯕ ꯅꯠꯇꯅ ꯑꯇꯩ ꯀꯔꯤꯕꯨ ꯀꯥꯟꯅꯔꯤ? ꯐꯖꯔꯦ ꯉꯁꯤꯗꯤ ꯑꯩꯈꯣꯏꯒꯤ ꯗꯥꯃꯟꯁꯨ꯫ ꯐꯖꯔꯦ ꯉꯁꯤꯗꯤ ꯑꯩꯈꯣꯏꯒꯤ ꯗꯥꯃꯟꯁꯨ꯫ ꯃꯣꯍꯝꯃꯗ ꯅꯥꯖꯤꯝꯅ ꯄꯣꯛꯄꯤꯔꯝꯕꯤ ꯃꯣꯍꯝꯃꯗ ꯁꯕꯤꯔꯒꯤ ꯃꯆꯜ ꯏꯕꯦꯝꯃ ꯍꯁꯤꯅꯥ ꯕꯦꯒꯝꯕꯨ ꯑꯃꯤꯔ ꯀꯔꯖꯥꯏ ꯁꯥꯍꯦꯕꯀꯤ ꯃꯆꯥ ꯏꯕꯨꯡꯉꯣ ꯖꯨꯅꯥꯕ ꯈꯥꯟꯒꯤꯗꯃꯛ ꯑꯔꯣꯛꯀꯤ ꯁꯅꯥꯗ ꯇꯨꯂꯥ 50 ꯄꯤꯗꯨꯅ ꯅꯤꯀꯥ ꯁꯣꯟꯕꯒ ꯂꯣꯏꯅꯅ ꯂꯨꯍꯣꯡꯂꯒꯦ ꯍꯥꯏꯗꯨꯅ ꯂꯥꯛꯂꯤ꯫ ꯃꯁꯤꯗ ꯏꯕꯦꯝꯃ ꯍꯁꯤꯅꯥꯅ ꯏꯁꯥꯅ ꯌꯥꯔꯦ ꯍꯥꯏꯕ ꯋꯥꯗꯨ ꯇꯤꯜꯂꯤꯕ ꯃꯤꯌꯥꯝꯁꯤ ꯇꯥꯅꯅꯕ ꯍꯧꯅ ꯑꯃꯨꯛꯇꯪ ꯍꯥꯏꯕꯤꯌꯨ꯫ ꯉꯁꯤ ꯑꯩꯒꯤ ꯅꯤꯀꯥ ꯁꯣꯟꯕ ꯑꯃꯗꯤ ꯂꯨꯍꯣꯡꯕꯁꯤꯗ ꯑꯩ ꯏꯁꯥꯅ ꯌꯥꯗꯦ꯫ ꯍꯁꯤꯅꯥ! ꯁꯨꯡꯌꯥ ꯌꯥꯗꯦ꯫ ꯏꯀꯥꯏꯕ ꯄꯤꯒꯦ ꯈꯜꯂꯕꯗꯤ ꯅꯊ꯭ꯋꯥꯏ ꯑꯗꯨ ꯃꯥꯡꯕ ꯅꯠꯇꯅ ꯑꯇꯣꯞꯄ ꯂꯝꯕꯤ ꯂꯩꯔꯣꯏ꯫ Excuse me, sir. ꯀꯩꯗꯧꯔꯦ? ꯂꯥꯟꯐꯥꯗꯨ ꯀꯅꯥꯅꯣ? ꯃꯍꯃꯗ ꯀꯖꯥꯏ ꯁꯥꯍꯦꯕꯀꯤ ꯃꯆꯥꯅꯨꯄꯥ ꯖꯅꯥꯕ ꯈꯥꯟꯅꯤ, ꯁꯔ꯫ ꯑꯣ, ꯃꯤ ꯍꯥꯠꯄꯒꯤ ꯀꯦꯁ꯫ ꯃꯤꯌꯥꯝ ꯇꯤꯜꯂꯤꯕ ꯂꯝꯄꯥꯛꯇꯨꯗ ꯄꯨꯊꯣꯔꯛꯑꯣ! ꯄꯨꯊꯣꯔꯛꯑꯣ, ꯄꯨꯊꯣꯔꯛꯑꯣ, ꯄꯨꯊꯣꯔꯛꯑꯣ! ꯖꯅꯥꯕ ꯈꯥꯟ ꯄꯨꯊꯣꯔꯛꯑꯣ! ꯀꯩꯗꯧꯔꯤꯒꯦ? ꯂꯧꯁꯤꯟꯗꯨꯅ ꯊꯝꯕꯤꯒꯅꯨ! ꯃꯤꯌꯥꯝ ꯄꯨꯊꯣꯔꯛꯑꯣ! ꯖꯅꯥꯕ ꯈꯥꯟ ꯄꯨꯊꯣꯔꯛꯑꯣ! ꯀꯩꯗꯧꯔꯤꯒꯦ? ꯄꯨꯊꯣꯔꯛꯑꯣ, ꯄꯨꯊꯣꯔꯛꯑꯣ! ꯂꯧꯁꯤꯟꯗꯨꯅ ꯊꯝꯕꯤꯒꯅꯨ! ꯃꯤꯌꯥꯝ ꯄꯨꯊꯣꯔꯛꯑꯣ! ꯄꯨꯊꯣꯔꯛꯑꯣ, ꯄꯨꯊꯣꯔꯛꯑꯣ! ꯃꯤꯌꯥꯝ ꯄꯨꯝꯅꯃꯛ! ꯃꯤꯌꯥꯝ ꯄꯨꯝꯅꯃꯛ ꯇꯨꯃꯤꯟꯅ ꯂꯩꯕꯤꯌꯨ! ꯑꯩꯈꯣꯏꯒꯤ ꯂꯤꯗꯔꯅ ꯖꯅꯥꯕ ꯈꯥꯟꯕꯨ ꯀꯔꯝꯕ ꯗꯟꯗꯤ ꯄꯤꯒꯗꯕꯅꯣ ꯍꯥꯏꯕꯗꯨ ꯇꯥꯈꯤꯁꯦ! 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 ꯕꯤꯁꯃꯤꯜꯂꯥꯍꯤꯔꯔꯍꯃꯥꯅꯤꯔꯔꯍꯤꯝ꯫ ꯕꯤꯁꯃꯤꯜꯂꯥꯍꯤꯔꯔꯍꯃꯥꯅꯤꯔꯔꯍꯤꯝ꯫ ꯖꯅꯥꯕ ꯈꯥꯟ, ꯖꯅꯥꯕ ꯈꯥꯟ, ꯀꯔꯤꯒꯤꯅꯣ ꯅꯪꯅ ꯅꯤꯀꯥ ꯁꯣꯟꯒꯦ ꯌꯥꯗꯕꯒꯤ ꯅꯨꯄꯤꯕꯨ ꯍꯥꯠꯅꯅꯕ ꯍꯣꯠꯅꯔꯤꯕ? ꯀꯔꯤꯒꯤꯅꯣ? ꯁꯥꯔ! ꯁꯥꯔ, ꯃꯁꯤꯒꯤ ꯄ꯭ꯔꯦꯁꯇꯤꯖꯀꯤ ꯋꯥꯐꯝꯅꯦ! ꯄ꯭ꯔꯦꯁꯇꯤꯖ? ꯄ꯭ꯔꯦꯁꯇꯤꯖꯅ ꯆꯠꯅꯕꯤꯕꯨ ꯁꯤꯡꯅꯕ ꯀꯩꯗꯧꯉꯩꯗ ꯌꯥꯔꯣꯏ꯫ ꯏꯁꯂꯥꯝꯒꯤ ꯆꯠꯅꯕꯤꯗ ꯅꯨꯄꯤꯕꯨ ꯅꯝꯗꯨꯅ ꯂꯧꯕ ꯌꯥꯗꯦ꯫ ꯌꯥꯝꯗ꯭ꯔꯕꯗ ꯃꯍꯥꯛꯀꯤ ꯃꯆꯤꯟꯅ ꯌꯥꯏ ꯍꯥꯏꯕ ꯋꯥꯍꯩꯁꯤ ꯍꯥꯏꯒꯗꯕꯅꯤ꯫ ꯃꯆꯤꯟꯅ ꯊꯣꯛꯅ, ꯃꯤꯌꯥꯝ ꯇꯥꯅ ꯌꯥꯗꯦ ꯍꯥꯏꯅ ꯂꯥꯎꯊꯣꯛꯈ꯭ꯔꯕ ꯅꯨꯄꯤ ꯑꯃꯕꯨ ꯄ꯭ꯔꯦꯁꯇꯤꯖ ꯑꯣꯏ ꯍꯥꯏꯕꯒꯤ ꯃꯤꯡꯗ ꯍꯥꯠꯅꯅꯕ ꯍꯣꯠꯅꯈꯤꯕ ꯍꯥꯏꯕꯁꯤ ꯙꯔꯃꯕꯨ ꯁꯤꯡꯅꯕꯅꯤ꯫ ꯅꯪꯕꯨ ꯗꯟꯗꯤ ꯐꯪꯂꯣꯏꯗꯕꯒꯤ ꯃꯔꯝ ꯂꯩꯇꯦ꯫ ꯃꯌꯥꯝ, ꯑꯩꯕꯨ ꯑꯝꯇ ꯉꯥꯛꯄꯤꯌꯨ! ꯑꯩꯕꯨ ꯑꯝꯇ ꯉꯥꯛꯄꯤꯌꯨ! ꯗꯨꯖꯛ ꯇꯧꯔꯕꯒꯤ ꯖꯟꯅꯠ ꯐꯪꯅꯕ ꯂꯝꯕꯤꯗꯨꯗ ꯈ꯭ꯋꯥꯏꯗꯒꯤ ꯂꯨꯔꯕ ꯊꯧꯗꯥꯡꯗꯣ ꯑꯩꯉꯣꯟꯗ ꯁꯤꯟꯅꯕꯤꯌꯨ꯫ ꯑꯩ ꯄꯥꯡꯊꯣꯛꯆꯒꯦ꯫ ꯑꯣ, ꯑꯗꯨꯗꯤ ꯅꯍꯥꯛ ꯉꯝꯒꯗ꯭ꯔꯥ? ꯇꯥꯎ! ꯀꯥꯕꯨꯜ ꯁꯍꯔꯗꯒꯤ ꯁꯨꯞꯅꯇꯒꯤ ꯀꯤꯂꯣꯃꯤꯇꯔ 25 ꯈꯛꯇ ꯂꯥꯞꯅ ꯂꯩꯔꯤꯕ ꯃꯩꯗꯥꯟ ꯁꯍꯔꯗ ꯁꯤꯜꯂꯤꯕ ꯑꯆꯧꯕ ꯄꯕ꯭ꯂꯤꯛ ꯃꯤꯇꯤꯡ ꯑꯃ ꯍꯌꯦꯡ ꯃꯐꯝ ꯑꯗꯨꯗ ꯌꯨꯅꯥꯏꯇꯦꯗ ꯁ꯭ꯇꯦꯠꯁ ꯑꯣꯐ ꯑꯃꯦꯔꯤꯀꯥꯒꯤ ꯁ꯭ꯇꯦꯠ ꯁꯦꯀ꯭ꯔꯦꯇꯔꯤ ꯖꯣꯔꯖ ꯑꯦꯜꯕꯥꯔꯠꯅ ꯁ꯭ꯄꯤꯆ ꯄꯤꯒꯗꯧꯔꯤ꯫ ꯑꯣꯔꯐꯥꯟ, ꯑꯦꯕꯥꯟꯗꯟ ꯆꯤꯜꯗ꯭ꯔꯦꯟ, ꯔꯤꯐ꯭ꯌꯨꯖꯤ ꯃꯤꯂꯤꯌꯟ 1 ꯍꯦꯟꯕꯅ ꯃꯍꯥꯛꯀꯤ ꯋꯥ ꯇꯥꯅꯅꯕ ꯅꯣꯡꯃ ꯋꯥꯠꯂꯤꯉꯩꯗ ꯃꯐꯝ ꯑꯗꯨꯗ ꯊꯨꯡꯅꯕ ꯍꯣꯠꯅꯔꯤ꯫ ꯑꯁꯤꯒꯨꯝꯕ ꯑꯃꯦꯔꯤꯀꯥꯟ ꯏꯟꯇꯔꯚꯦꯟꯁꯟ ꯑꯁꯤ ꯃꯥꯏꯊꯤꯕ ꯄꯤꯅꯅꯕ ꯃꯍꯥꯛꯄꯨ ꯅꯪꯅ ꯀꯥꯞꯇꯨꯅ ꯍꯥꯠꯀꯗꯕꯅꯤ꯫ ꯀꯔꯤ ꯈꯜꯂꯤ? ꯅꯪ ꯉꯝꯂꯣꯏ ꯅꯠꯇ꯭ꯔꯣ? ꯍꯦ! ꯄꯥꯡꯗꯕ ꯅꯨꯄꯥ ꯑꯁꯦ ꯑꯩꯒꯤ ꯃꯤꯠꯀꯤ ꯃꯥꯡꯗ ꯀꯨꯏꯅ ꯂꯦꯞꯍꯟꯒꯅꯨ꯫ ꯄꯨꯈ꯭ꯔꯣ, ꯐꯪꯍꯜꯂꯨ ꯃꯥꯕꯨꯁꯨ ꯃꯤ ꯍꯥꯠꯂꯨꯕ ꯑꯗꯨꯒꯤ ꯆꯞ ꯃꯥꯟꯅꯕ ꯗꯟꯗꯤ꯫ ꯉꯥꯛꯄꯤꯌꯨ! ꯑꯩꯕꯨ ꯑꯝꯇꯗꯤ ꯉꯥꯛꯄꯤꯌꯨ! ꯁ꯭ꯇꯦꯠ ꯁꯦꯀ꯭ꯔꯦꯇꯔꯤ ꯖꯣ ꯆꯂꯨꯠꯄꯨ ꯑꯩꯅ ꯀꯥꯞꯇꯨꯅ ꯍꯥꯠꯀꯅꯤ꯫ ꯉꯝꯗ꯭ꯔꯕ, ꯍꯦ ꯑꯜꯂꯥ, ꯍꯦ ꯑꯜꯂꯥ, ꯃꯍꯥꯛꯅ ꯑꯩꯕꯨ ꯂꯧꯁꯤꯟꯕ ꯑꯣꯏꯔꯁꯅꯨ꯫ ꯍꯥꯠꯀꯅꯤ꯫ ꯑꯩꯅ ꯖꯣꯁ ꯑꯜꯕꯔꯠ ꯈꯛꯇ ꯅꯠꯇꯅ ꯈꯥꯂꯤꯗꯥ, ꯔꯦꯁꯅꯥ ꯐꯦꯟ, ꯍꯁꯤꯅꯥ, ꯃꯈꯣꯏ ꯄꯨꯝꯅꯃꯛꯄꯨ ꯂꯦꯝꯅ ꯈꯛ ꯊꯥꯔꯣꯏ꯫ ꯏꯔꯝꯗꯝꯒꯤ ꯁꯛꯇꯤꯒꯤꯗꯃꯛ ꯑꯩꯒꯤ ꯑꯄꯥꯖꯟꯕꯨ ꯀꯩꯁꯨꯝꯁꯪꯗ ꯅꯝꯁꯤꯟꯗꯨꯅ ꯊꯝꯈꯤꯕꯒꯤꯗꯃꯛ ꯃꯈꯣꯏ ꯄꯨꯝꯅꯃꯛꯄꯨ ꯂꯦꯝꯅ ꯈꯛ ꯊꯥꯔꯣꯏ꯫ ꯍꯦꯛ ꯊꯦꯡꯅꯕ ꯃꯐꯝꯗ ꯏꯈꯨꯠꯁꯤ ꯄꯦꯟꯅ ꯀꯥꯞ ꯀꯥꯞꯇꯨꯅ ꯍꯥꯠꯀꯅꯤ꯫ Shut up, shut up! ꯑꯩꯍꯥꯛꯄꯨ ꯅꯈꯣꯏꯅ ꯇꯨꯝꯅ ꯀꯧꯕ ꯌꯥꯕ꯭ꯔꯣ? ꯀꯔꯤ ꯀꯧꯗꯧꯔꯤꯕ? ꯑꯃꯤꯔ ꯀꯥꯗꯤꯔ ꯍꯥꯏꯅ ꯏꯀꯥꯏ ꯈꯨꯝꯅꯒꯗꯕꯅꯤ꯫ ꯏꯃꯥ, ꯏꯃꯥ, ꯑꯃꯤꯔ ꯀꯧꯗꯧꯔꯤꯕ ꯅꯉꯣꯟꯗ? ꯌꯦꯡꯉꯣ! ꯖꯨꯅꯥꯕ ꯈꯥꯟ ꯁꯔꯀꯥꯔꯅ ꯀꯣꯏꯇꯥꯟ ꯇꯥꯟꯅꯔꯤ꯫ ꯃꯄꯥ ꯀꯔꯖꯥ ꯀꯩꯁꯨꯝꯁꯪꯗ ꯊꯝꯈ꯭ꯔꯦ꯫ ꯑꯗꯨꯅ ꯑꯩꯍꯥꯛꯅ ꯐꯦꯛꯇꯔꯤꯁꯤꯡ ꯑꯁꯤꯒꯤ ꯃꯄꯨ ꯑꯣꯏꯔꯕꯅꯤ꯫ ꯑꯃꯤꯔ ꯀꯥꯗꯤꯔ ꯍꯥꯏꯅ ꯏꯀꯥꯏ ꯈꯨꯝꯅꯒꯗꯕꯅꯤ꯫ ꯑꯩꯍꯥꯛꯅ ꯐꯦꯛꯇꯔꯤꯁꯤꯡ ꯑꯁꯤꯒꯤ ꯃꯄꯨ ꯑꯣꯏꯔꯤꯉꯩ ꯅꯈꯣꯏ ꯄꯨꯝꯅꯃꯛꯀꯤ ꯈꯨꯠꯁꯨꯃꯟ ꯍꯦꯟꯒꯠꯀꯅꯤ꯫ ꯑꯩꯍꯥꯛꯀꯤ ꯄꯨꯛꯅꯤꯡꯒꯤ ꯅꯨꯡꯉꯥꯏꯕ ꯃꯤꯀꯨꯞ ꯈꯨꯗꯤꯡꯒꯤ ꯕꯣꯅꯁ ꯄꯪꯄꯤꯗ ꯄꯤꯒꯅꯤ꯫ ꯌꯦꯡꯉꯣ, ꯉꯁꯤ ꯀꯔꯖꯥꯏ ꯁꯥꯍꯦꯕꯅ ꯄꯥꯏꯔꯝꯂꯤꯕ ꯂꯟ ꯃꯌꯥꯝ ꯑꯁꯦ ꯂꯥꯟꯅ ꯁꯤꯈ꯭ꯔꯕ ꯇꯥꯂꯤꯕꯥꯟ ꯏꯄꯥ ꯏꯄꯨꯁꯤꯡꯒꯤ ꯃꯔꯟ ꯉꯥꯛꯇꯅꯦ꯫ ꯍꯧꯖꯤꯛꯇꯤ ꯀꯥꯗꯤꯔꯅ ꯐꯦꯛꯇꯔꯤꯁꯤꯡ ꯑꯁꯤꯒꯤ ꯃꯄꯨ ꯑꯣꯏꯔꯕꯅꯤꯅ ꯑꯣꯔꯐꯥꯟ ꯑꯣꯏꯍꯧꯔꯕ, ꯔꯤꯐ꯭ꯌꯨꯖꯤ ꯑꯣꯏꯍꯧꯔꯕ, ꯂꯥꯏꯔꯕ ꯃꯌꯥꯝꯒꯤ ꯅꯔꯟꯅꯤ ꯍꯥꯏꯅ ꯉꯁꯤꯗꯒꯤꯗꯤ ꯈꯜꯂꯣ꯫ ꯉꯁꯤꯗꯒꯤ ꯑꯩ ꯅꯈꯣꯏꯗ ꯄꯩꯁꯥ ꯄꯪꯌꯦꯟꯗ ꯌꯦꯟꯊꯣꯛꯑꯅꯤ꯫ ꯑꯩꯉꯣꯟꯗ ꯌꯥꯎꯔꯤꯕ ꯄꯩꯁꯥꯁꯤꯡ ꯑꯁꯤꯁꯨ ꯂꯩꯇ ꯂꯥꯏꯔ ꯁꯤꯖꯤꯟꯅꯧꯁꯦ! ꯁꯤꯖꯤꯟꯅꯧꯁꯦ! ꯃꯇꯝ ꯄꯨꯝ ꯄꯨꯝꯅꯃꯛꯀꯤ ꯑꯃꯤꯔ ꯀꯥꯗꯤꯔ, ꯀꯥꯗꯤꯔꯕꯨ ꯏꯀꯥꯏ ꯈꯨꯝꯅꯩ ꯃꯇꯤꯛ ꯅꯈꯣꯏ ꯄꯩꯁꯥꯅ ꯅꯜꯂꯗꯕꯅꯤ꯫ ꯀꯔꯤꯒꯤꯅꯣ ꯑꯩꯈꯣꯏ ꯄꯨꯝꯅꯃꯛꯅ ꯂꯥꯏꯕꯛ ꯀꯠꯅꯔꯤꯕ ꯑꯩꯒꯤ ꯑꯄꯥꯆꯥꯅꯤ ꯄꯥꯝꯄꯥꯝꯕꯨ ꯅꯪ ꯍꯦꯛꯇ ꯐꯝꯂꯤꯕꯗꯤ ꯀꯔꯤꯒꯤꯅꯣ? ꯀꯔꯤꯅꯣ ꯅꯪ ꯂꯣꯜꯂꯤꯗꯨꯕꯨ? ꯑꯁꯤꯕꯨ ꯅꯣꯏ ꯅꯄꯥꯏ ꯐꯝꯐꯝꯅꯤꯗꯤ ꯀꯅꯥꯅ ꯍꯥꯏꯔꯤꯃꯣ? ꯑꯁꯤ ꯑꯩꯒꯤ ꯑꯄꯥꯆꯥꯅꯤ ꯄꯥꯝꯄꯥꯝꯅꯤ꯫ ꯍꯥꯏ ꯑꯄꯪꯕꯤ, ꯑꯁꯤꯗꯤ ꯐꯦꯛꯇꯔꯤꯁꯤꯒꯤ ꯃꯄꯨꯒꯤ ꯐꯝꯐꯝꯅꯤꯅꯦ ꯅꯪꯕꯣ꯫ ꯐꯦꯛꯇꯔꯤꯗꯨꯒꯤ ꯃꯄꯨꯗꯣ ꯑꯩꯒꯤ ꯑꯄꯥꯆꯥꯅꯤ꯫ ꯅꯪꯒꯤ ꯑꯄꯥꯆꯥꯗꯤ ꯖꯦꯜꯗ꯫ ꯁꯔꯀꯥꯔ ꯂꯩꯇꯕ ꯃꯐꯝꯗ ꯀꯤꯌꯥꯔ ꯇꯦꯀꯔ ꯁꯔꯀꯥꯔ ꯑꯃꯅ ꯂꯩꯉꯥꯛ ꯁꯥꯁꯣꯟ ꯆꯠꯊꯕꯒꯨꯝ ꯑꯩꯍꯥꯛꯁꯦ ꯀꯤꯌꯥꯔ ꯇꯦꯀꯔ ꯃꯄꯨꯅꯤꯅꯦ ꯃꯄꯨ꯫ ꯑꯗꯨꯅ ꯑꯩꯍꯥꯛꯅꯁꯦ ꯆꯣꯡꯁꯤꯟ ꯆꯣꯡꯁꯤꯟꯗꯅ ꯐꯝꯃꯤꯅꯤꯅꯦ ꯐꯇꯤꯃꯥ꯫ ꯀꯗꯤꯔ, ꯅꯪꯅ ꯑꯄꯥꯆꯥꯅꯤ ꯃꯐꯝꯗ ꯗꯨꯖꯛ ꯇꯧꯔꯕꯗꯤ ꯑꯜꯂꯥꯅ ꯅꯪꯕꯨ ꯁꯣꯏꯗꯅ ꯗꯟꯗꯤ ꯄꯤꯒꯅꯤ꯫ ꯍꯥꯏ, ꯁꯤꯡꯍꯥꯁꯣꯟ ꯍꯥꯏꯕꯁꯤꯗꯤꯅꯦ, ꯍꯥꯡꯕ ꯌꯥꯕ ꯅꯠꯇꯦꯅꯦ ꯅꯪꯕꯣ꯫ ꯑꯗꯨꯒ ꯐꯝꯅꯥꯏꯕꯅ ꯃꯥꯒꯤ ꯐꯝꯐꯝꯗꯨꯕꯨ ꯁꯤꯈꯤꯕꯗ ꯂꯣꯏꯅꯈꯤ ꯍꯥꯏꯕꯁꯤ ꯅꯍꯥꯛ ꯗꯨꯅꯤꯌꯥꯗ ꯇꯥꯈ꯭ꯔꯕ꯭ꯔꯣ? ꯑꯗꯨꯅ ꯑꯩꯍꯥꯛꯅ ꯐꯝꯗ ꯌꯥꯗ ꯐꯝꯃꯤꯅꯤ ꯅꯪꯕꯣ꯫ ꯀꯔꯤ? ꯑꯩꯒꯤ ꯑꯄꯥꯆꯥ ꯅꯨꯡꯁꯤꯕ꯫ ꯍꯩꯃꯥ, ꯖꯦꯜꯗꯒꯤ ꯍꯜꯂꯛꯇ꯭ꯔꯤ ꯃꯈꯩ ꯁꯤꯈ꯭ꯔꯦꯅ ꯈꯟꯒꯗꯕꯅꯤ ꯅꯪꯕꯣ꯫ ꯑꯣ, ꯅꯪꯅ ꯈꯜꯂꯤꯁꯤꯅꯗꯤ ꯅꯪ ꯅꯊꯟꯗ ꯅꯥꯏꯇꯣꯝ ꯇꯥꯕ ꯍꯤꯡꯕ ꯄꯨꯟꯁꯤꯗꯨꯅꯤꯅꯦ ꯅꯪ ꯄꯥꯝꯃꯤꯕꯁꯦ꯫ ꯅꯪꯅ ꯉꯥꯡꯖꯈꯤꯕ ꯃꯌꯥꯝꯗꯨ꯫ ꯐꯔꯦ, ꯐꯔꯦ, ꯅꯪ ꯅꯊꯟꯗ ꯍꯤꯡꯍꯧꯔꯣ꯫ ꯑꯩꯍꯥꯛ ꯆꯠꯂꯦ, ꯅꯪ ꯅꯨꯡꯉꯥꯏꯍꯧꯔꯣ꯫ ꯀꯗꯤꯔ, ꯅꯪ ꯑꯩꯕꯨ ꯅꯨꯡꯁꯤꯕꯗꯅꯤ ꯀꯗꯤꯔ꯫ ꯑꯄꯥꯆꯥꯅꯤ ꯀꯩꯁꯨꯝꯁꯪꯗ ꯗꯗꯥꯅ ꯃꯤꯔꯣꯠ ꯑꯣꯏꯅ ꯑꯩ ꯏꯇꯣꯝꯗ ꯀꯔꯝꯅ ꯍꯤꯡꯍꯧꯒꯅꯤ? ꯑꯩꯒꯤ ꯑꯋꯥ ꯅꯨꯡꯉꯥꯏ ꯄꯨꯝꯅꯃꯛ ꯑꯄꯥꯆꯥꯅ ꯅꯪꯒꯤ ꯅꯐꯝꯗ ꯁꯤꯟꯅꯔꯝꯂꯦ ꯍꯥꯏꯕꯗ꯫ ꯑꯁ, ꯑꯩꯍꯥꯛꯇꯤ ꯁꯤ ꯊꯣꯛꯀꯅꯦꯁꯦ ꯑꯩꯗꯤ ꯅꯍꯥꯟ ꯉꯟꯇꯥꯅ ꯃꯃꯥꯡ ꯄꯦꯔꯣꯠꯇ ꯎꯈ꯭ꯔꯕꯅꯦꯕ ꯑꯁꯦꯡꯕ꯫ ꯅꯨꯄꯤ ꯑꯉꯥꯡꯅ ꯀꯞ ꯂꯥꯎꯁꯦ ꯑꯣꯟꯊꯣꯛꯅ ꯍꯩꯅꯈꯤꯗ꯭ꯔꯦ ꯑꯁꯦꯡꯕ꯫ ꯅꯪꯅ ꯑꯩꯍꯥꯛꯄꯨ ꯑꯎꯟꯄꯣꯠ ꯄꯥꯝꯕ ꯑꯣꯏꯅ ꯎꯕ ꯅꯠꯇ꯭ꯔꯣ? ꯑꯎꯟꯄꯣꯠꯇꯤ ꯅꯪ ꯅꯨꯡꯁꯤꯕꯗ ꯇꯨ ꯌꯥꯎꯖꯕꯅꯦꯅꯦ ꯀꯌꯥꯔꯛꯅ ꯍꯥꯏꯈ꯭ꯔꯕ ꯅꯠꯇ꯭ꯔꯣ ꯐꯇꯤꯃꯥ? ꯀꯞꯀꯅꯨꯁꯦ꯫ ꯅꯪꯒꯤꯗꯃꯛ ꯑꯩꯍꯥꯛ ꯂꯩꯔꯤꯁꯤꯗꯤ꯫ ꯌꯦꯡꯉꯨ, ꯅꯪꯒꯤ ꯗꯗꯥ ꯃꯤ ꯍꯥꯠꯅꯤꯡꯕ ꯍꯥꯠꯄ, ꯃꯤ ꯐꯨꯅꯤꯡꯕ ꯐꯨꯕ ꯅꯪꯒꯤ ꯗꯗꯥ ꯂꯥꯛꯇꯕ ꯍꯥꯏꯗꯅꯅꯦ, ꯑꯜꯂꯥꯒꯤ ꯃꯐꯝꯗ ꯑꯩꯈꯣꯏꯅꯤ ꯆꯪꯗꯅꯤꯅꯦꯁꯦ꯫ ꯀꯔꯤ? ꯅꯪ ꯃꯐꯝꯁꯤ ꯀꯔꯤꯅꯣ? ꯍꯥꯏꯌꯣ! ꯏꯕꯥꯏ! ꯏꯕꯥꯏꯗꯤ! ꯂꯥꯎ ꯈꯣꯡꯖꯦꯜꯁꯤꯕꯨ ꯍꯜꯂꯝꯗ꯭ꯔꯤꯅꯦ꯫ ꯑꯩꯍꯥꯛꯅ ꯏꯕꯥꯏ ꯀꯧꯔꯤꯁꯤꯕꯨ ꯀꯧꯅꯤꯡꯗꯅ ꯀꯧꯕꯣꯏ ꯅꯤꯡꯕ꯭ꯔꯣ? ꯐꯇꯤꯃꯥꯒ ꯐꯦꯛꯇꯔꯤꯁꯤꯡ ꯑꯁꯤꯒ ꯁꯦꯟꯅꯕꯤꯅꯤꯡꯉꯥꯏ ꯃꯤ ꯂꯩꯇꯕꯗꯨꯗ ꯌꯦꯡꯕ ꯉꯝꯗꯗꯅ ꯀꯧꯖꯔꯤꯕꯅꯤꯅꯦ ꯏꯕꯥꯏ꯫ ꯗꯗꯥ! ꯗꯗꯥ, ꯃꯈꯩ ꯀꯗꯥꯏꯗ ꯂꯩꯕꯒꯦ ꯍꯥꯏꯌꯣ ꯗꯗꯥ꯫ ꯑꯄꯥꯆꯥꯅꯤ ꯀꯩꯁꯨꯝꯁꯪꯗ ꯅꯆꯟꯕꯨ ꯀꯅꯥꯅ ꯁꯤꯟꯅꯕꯤꯔꯝꯂꯕ? ꯅꯪ ꯆꯠꯂꯣ꯫ ꯗꯗꯥ, ꯅꯪ ꯑꯩ ꯀꯔꯤꯁꯨ ꯅꯨꯡꯁꯤꯗ꯭ꯔꯥ ꯍꯥꯏꯌꯣ ꯗꯗꯥ꯫ ꯅꯪ ꯆꯠꯈꯤꯅꯣ ꯍꯥꯏꯌꯣ ꯍꯥꯏꯌꯦ꯫ ꯏꯕꯥꯏꯒꯤ ꯐꯇꯤꯃꯥ꯫ ꯑꯩꯅ ꯃꯔꯝ ꯑꯣꯏꯗꯨꯅ ꯑꯩꯒꯤ ꯑꯄꯥꯆꯥꯟ ꯀꯩꯁꯨꯝꯁꯪꯗ ꯂꯦꯜꯂꯣ꯫ ꯃꯁꯤ ꯄꯨꯝꯅꯃꯛ ꯊꯣꯛꯍꯜꯂꯤꯕꯁꯦ ꯑꯁꯤꯅ! ꯅꯪꯅ ꯊꯣꯛꯍꯜꯂꯤꯕ ꯉꯥꯛꯇꯅꯤꯀꯣ ꯑꯁꯤꯅ! ꯑꯩ ꯍꯧꯖꯤꯛ ꯑꯁꯤꯅ ꯀꯥꯏ ꯂꯩꯕꯅꯣ? ꯍꯥꯏꯌꯨ! ꯗꯗꯥ, ꯑꯁꯤꯅꯗꯤ ꯑꯣꯏꯌꯣ꯫ ꯑꯁꯤꯅꯗꯤ ꯁ꯭ꯇꯦꯠ ꯁꯦꯀ꯭ꯔꯦꯇꯔꯤ ꯖꯣꯔꯖ ꯑꯜꯕꯥꯔꯠꯀꯤ ꯊꯧꯖꯥꯜꯒꯤꯗꯃꯛ ꯑꯣꯔꯐꯥꯟ ꯔꯤꯐ꯭ꯌꯨꯖꯤꯁꯤꯡꯒꯤ ꯃꯔꯛꯇ ꯃꯩꯗꯥꯟ ꯁꯍꯔꯗ ꯂꯩꯔꯝꯒꯅꯤ, ꯗꯗꯥ꯫ ꯁ꯭ꯇꯦꯠ ꯁꯦꯀ꯭ꯔꯦꯇꯔꯤ ꯖꯣꯔꯖ ꯑꯜꯕꯥꯔꯠꯀꯤ ꯊꯧꯖꯥꯜꯒꯤꯗꯃꯛ꯫ ꯊꯧꯖꯥꯜꯒꯤꯗꯃꯛ ꯃꯩꯗꯥꯟ ꯁꯍꯔꯗ꯫ ꯅꯪꯅ ꯀꯥꯎꯔꯣꯏꯗꯕꯗꯤ, ꯑꯩ ꯍꯜꯂꯛꯇ꯭ꯔꯤ ꯐꯥꯎꯕ ꯑꯩꯒꯤ ꯏꯆꯟꯅꯨꯄꯤꯁꯦ ꯃꯇꯨ ꯅꯥꯝꯃ ꯇꯦꯛꯇꯅ ꯅꯤꯡꯊꯤꯅ ꯁꯦꯟꯅꯗꯨꯅ ꯂꯩꯔꯝꯒꯗꯕꯅꯤ꯫ ꯂꯣꯏꯅꯅ ꯑꯩꯒꯤ ꯁꯝꯄꯇꯤ ꯄꯨꯝꯅꯃꯛꯁꯨ ꯀꯥꯎꯒꯅꯨ ꯀꯗꯤꯔ꯫ ꯗꯗꯥ! ꯗꯗꯥ, ꯅꯪ ꯆꯠꯈꯤꯅꯣ! ꯐꯇꯤꯃꯥ! ꯐꯇꯤꯃꯥ! ꯍꯥꯏ ꯈꯥꯝꯃꯨꯅꯨ ꯃꯤ ꯅꯪꯕꯣ! ꯃꯥ ꯂꯩꯔꯒ ꯑꯩꯉꯣꯟꯗ ꯐꯔꯛ ꯇꯥꯔꯛꯀꯅꯤ ꯃꯤ ꯅꯪꯕꯣ! ꯐꯇꯤꯃꯥ! Attention, please. State Secretary of United States of America, Mr. George Albert, is arriving now. So, everybody please be seated properly. Thank you. ꯍꯧꯖꯤꯛ ꯌꯨꯅꯥꯏꯇꯦꯗ ꯁ꯭ꯇꯦꯠ ꯑꯣꯐ ꯑꯃꯦꯔꯤꯀꯥꯒꯤ state secretary mister George Albert ꯊꯨꯡꯂꯔꯤ꯫ ꯃꯔꯝ ꯑꯁꯤꯅ ꯃꯤꯌꯥꯝꯅ ꯏꯁꯥ ꯏꯁꯥꯒꯤ ꯐꯝꯐꯝꯗ ꯃꯐꯝ ꯆꯥꯅ ꯆꯥꯅ ꯐꯝꯕꯤꯅꯕ ꯅꯤꯡꯁꯤꯡꯖꯔꯤ꯫ ꯊꯥꯒꯠꯆꯔꯤ꯫ Long live Albert! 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 Long live! Thank you. Thank you very much. ꯉꯁꯤ ꯇꯤꯟꯕꯤꯔꯤꯕ ꯑꯐꯒꯥꯅꯤꯁꯇꯥꯟꯒꯤ ꯄ꯭ꯔꯖꯥꯁꯤꯡꯕꯨ ꯑꯩꯅ ꯑꯍꯥꯟꯕꯃꯛꯇꯗ ꯏꯀꯥꯏ ꯈꯨꯝꯅꯖꯔꯤ꯫ ꯑꯐꯒꯥꯅꯤꯁꯇꯥꯟ, ꯇꯥꯖꯤꯀꯤꯁꯇꯥꯟ ꯑꯃꯗꯤ ꯇꯔꯀꯤꯁꯇꯥꯟ ꯑꯅꯤꯅ ꯀꯣꯏꯁꯤꯟꯗꯨꯅ ꯂꯩꯕ ꯑꯦꯁꯤꯌꯥ ꯃꯍꯥꯗꯦꯁꯀꯤ ꯃꯌꯥꯏ ꯊꯪꯕ ꯁꯔꯨꯛꯇ ꯂꯩꯕ ꯅꯤꯡꯊꯤꯔꯕ ꯃꯅꯤꯡ ꯃꯈꯥ ꯇꯝꯂꯕ ꯂꯝꯗꯝ ꯑꯃꯅꯤ꯫ ꯂꯝꯗꯝ ꯑꯁꯤꯒꯤ ꯄꯥꯛ ꯆꯥꯎꯕ ꯁ꯭ꯀ꯭ꯋꯥꯔ ꯀꯤꯂꯣꯃꯤꯇꯔ 6,52,225ꯅꯤ꯫ ꯃꯤꯁꯤꯡꯅ 30,00,750,100ꯅꯤ꯫ ꯃꯁꯤꯒꯤ ꯃꯅꯨꯡꯗ ꯂꯥꯈ 2.5ꯔꯣꯝꯅ ꯔꯤꯐ꯭ꯌꯨꯖꯤ ꯑꯣꯏꯔꯤ꯫ ꯑꯗꯨꯒ ꯆꯥꯎꯔꯕ USA, state 50ꯅ ꯄꯨꯟꯗꯨꯅ ꯁꯦꯝꯂꯤꯕ ꯑꯃꯦꯔꯤꯀꯥꯗꯗꯤ ꯔꯤꯐ꯭ꯌꯨꯖꯤ ꯍꯥꯏꯕꯗꯣ ꯑꯃꯠꯇ ꯂꯩꯇꯦ꯫ ꯃꯁꯤ ꯚꯥꯏꯑꯣꯂꯦꯟꯁꯅ ꯁꯦꯝꯂꯝꯕꯅꯤ꯫ ꯃꯤꯑꯣꯏꯕ ꯑꯩꯈꯣꯏꯗ ꯑꯥꯔꯇꯤꯐꯤꯁꯤꯌꯦꯜ ꯅꯠꯇ꯭ꯔꯒ ꯅꯦꯆꯔꯦꯜ ꯚꯥꯏꯑꯣꯂꯦꯟꯁꯅ ꯔꯤꯐ꯭ꯌꯨꯖꯤ ꯍꯥꯏꯕ ꯃꯤꯡꯊꯣꯜ ꯑꯃ ꯄꯤꯔꯝꯕꯁꯤꯃꯛ ꯑꯁꯨꯛꯀꯤ ꯃꯇꯤꯛ ꯊꯃꯣꯏ ꯁꯣꯛꯅꯤꯡꯉꯥꯏ ꯑꯣꯏ꯫ ꯑꯩꯒꯤ ꯉꯁꯤꯒꯤ ꯑꯔꯣꯏꯕ ꯈꯣꯡꯆꯠ, ꯑꯐꯒꯥꯟꯒꯤ ꯄ꯭ꯔꯖꯥ ꯅꯈꯣꯏꯒ ꯎꯅꯖꯕꯒꯤ ꯑꯔꯣꯏꯕ ꯅꯨꯃꯤꯠ, ꯑꯩꯅ ꯑꯃꯦꯔꯤꯀꯥꯗ ꯍꯜꯂꯝꯗꯥꯏꯁꯤꯗ ꯑꯁꯨꯛ ꯌꯥꯝꯕ ꯔꯤꯐ꯭ꯌꯨꯖꯤꯁꯤꯡ ꯑꯁꯤꯅ ꯑꯩꯒꯤ ꯃꯤꯠꯀꯤ ꯃꯥꯡꯗ ꯂꯦꯞꯄꯒꯅꯤ ꯍꯥꯏꯕꯁꯦ ꯑꯩꯒꯤ ꯊꯃꯣꯏꯗ ꯊꯥꯖꯕ ꯂꯩꯔꯨꯗꯦ꯫ ꯑꯩ ꯉꯁꯤꯗꯤ ꯅꯈꯣꯏ ꯄꯨꯝꯅꯃꯛꯄꯨ ꯎꯔꯨꯕ ꯃꯇꯝꯗ ꯑꯩꯒꯤ ꯊꯃꯣꯏꯗ ꯏꯃꯣꯁꯅꯦꯜ ꯑꯣꯏ, ꯅꯨꯡꯁꯤꯕ ꯄꯣꯛꯏ꯫ ꯅꯈꯣꯏꯅ ꯅꯈꯣꯏꯒꯤ ꯅꯨꯡꯁꯤꯕ ꯀꯌꯥ 11 ꯁꯦꯞꯇꯦꯝꯕꯔꯒꯤ ꯂꯥꯟꯅ ꯃꯥꯡ ꯇꯥꯍꯟꯈ꯭ꯔꯕꯗ ꯉꯁꯤ ꯐꯥꯎꯕꯗ ꯁꯥꯟꯇꯤ ꯐꯪꯕ ꯉꯝꯗꯅ ꯂꯩꯔꯛꯄꯒꯨꯝ, ꯑꯩꯒꯤꯁꯨ ꯑꯐꯒꯥꯟꯒꯤ ꯂꯩꯃꯥꯏꯗ ꯑꯩꯒꯤ ꯅꯨꯡꯁꯤꯕ ꯀꯌꯥꯒꯤ ꯀꯥꯏꯅꯐꯝ ꯑꯣꯏꯈꯤ꯫ ꯑꯩꯒꯤ ꯗꯦꯗ ꯖꯖ ꯅꯦꯜꯁꯟ, ꯑꯩꯒꯤ ꯏꯇꯩꯃ ꯑꯐꯒꯥꯟ ꯅꯤꯉꯣꯜ ꯔꯦꯁꯃꯥ, ꯑꯩꯒꯤ ꯅꯨꯡꯁꯤꯔꯕ ꯏꯆꯥ ꯔꯦꯁꯇꯥꯐꯦꯟ꯫ ꯃꯈꯣꯏ ꯄꯨꯝꯅꯃꯛ ꯑꯐꯒꯥꯟꯒꯤ ꯂꯩꯃꯥꯏꯗ ꯀꯥꯏꯅꯈꯤ꯫ ꯂꯥꯟꯗꯤ ꯂꯣꯏꯈ꯭ꯔꯦ, ꯑꯗꯨꯕꯨ ꯂꯥꯟꯅ ꯄꯤꯔꯝꯕ ꯆꯩꯅꯥꯗꯤ ꯑꯩꯒꯤ ꯍꯛꯆꯥꯡꯁꯤꯅ ꯍꯦꯛ ꯂꯩꯔꯣꯟ ꯆꯟꯗ꯭ꯔꯤ ꯐꯥꯎꯕ ꯄꯨꯗꯨꯅ ꯆꯠꯂꯅꯤ꯫ ꯑꯩꯅ ꯃꯤꯌꯥꯝꯗ ꯑꯄꯤꯜ ꯇꯧꯖꯅꯤꯡꯏ ꯃꯗꯨꯗꯤ ꯑꯩꯈꯣꯏ ꯃꯤꯑꯣꯏꯕꯒꯤ ꯃꯔꯛꯇ ꯙꯔꯃꯅ ꯄꯜ ꯑꯣꯏꯗꯨꯅ ꯂꯩꯔꯤꯕ ꯃꯈꯩ ꯅꯨꯡꯁꯤꯕ ꯃꯥꯡꯈ꯭ꯔꯒꯅꯤ꯫ ꯅꯨꯡꯁꯤꯕꯒꯤ ꯀꯜꯆꯔ ꯅꯠꯇꯅ ꯃꯥꯂꯦꯝꯁꯤꯕꯨ ꯁꯥꯟꯇꯤ ꯄꯨꯔꯛꯀꯗꯕ ꯑꯇꯣꯞꯄ ꯀꯜꯆꯔ ꯑꯃꯠꯇ ꯂꯩꯇꯦ꯫ ꯑꯩꯈꯣꯏ ꯈꯨꯗꯤꯡꯃꯛ ꯄꯥꯞꯀꯤ ꯂꯝꯕꯤꯗꯒꯤ ꯂꯥꯞꯊꯣꯛꯅꯕ ꯍꯣꯠꯅꯁꯤ꯫ ꯁꯥꯟꯇꯤꯒꯤ ꯄ꯭ꯔꯤꯊꯤꯕꯤ ꯑꯃ ꯁꯦꯝꯅꯕꯒꯤꯗꯃꯛꯇ ꯁꯛꯇꯤꯒꯤꯗꯃꯛꯇ ꯈꯨꯠꯇ ꯈꯨꯠꯂꯥꯏ ꯄꯥꯏꯔꯒꯨꯝꯁꯤ꯫ ꯇꯨꯡꯗ ꯂꯥꯛꯀꯗꯕ ꯑꯅꯧꯕ ꯂꯥꯟꯁꯤꯒꯤ ꯃꯥꯌꯣꯛꯇ ꯑꯩꯈꯣꯏ ꯄꯨꯝꯅꯃꯛꯅ ꯂꯦꯞꯃꯤꯟꯅꯔꯁꯤ꯫ Thank you, thank you very much. ꯑꯔꯣꯏꯕ ꯑꯣꯏꯅ ꯋꯥꯏꯠ ꯍꯥꯎꯁꯀꯤ ꯃꯥꯏꯀꯩꯗꯒꯤ ꯂꯥꯟꯅ ꯃꯥꯡ ꯇꯥꯍꯟꯕꯗꯒꯤ ꯃꯌꯨꯝ ꯃꯀꯩ ꯂꯩꯖꯗ꯭ꯔꯕ, ꯔꯤꯐ꯭ꯌꯨꯖꯤ ꯑꯣꯏꯍꯧꯔꯕ, ꯑꯣꯔꯐꯥꯟ ꯑꯣꯏꯍꯧꯔꯕ ꯀꯌꯥꯒꯤꯗꯃꯛꯇ ꯑꯃꯨꯛꯅ ꯍꯧꯅꯅ ꯁꯦꯝꯒꯠ ꯁꯥꯒꯠꯅꯕꯒꯤꯗꯃꯛꯇ ꯋꯥꯏꯠ ꯍꯥꯎꯁꯀꯤ ꯃꯥꯏꯀꯩꯗꯒꯤ ꯗꯣꯂꯔ ꯕꯤꯂꯤꯌꯟ 50,000 ꯀꯥꯏꯊꯣꯛꯂꯦ꯫ ꯀꯥꯞꯀꯅꯨ! ꯃꯥꯕꯨ ꯐꯥꯔꯨꯅꯨ, ꯃꯥꯕꯨ ꯊꯥꯗꯣꯛꯈꯣ! ꯃꯥꯒꯤ ꯑꯁꯥꯎꯕ ꯄꯥꯡꯈꯩ ꯂꯣꯏꯔꯗꯨꯅ ꯄꯦꯟꯗꯕꯗꯣ ꯑꯩꯉꯣꯟꯗ ꯐꯣꯡꯗꯣꯔꯛꯄꯅꯤ꯫ ꯑꯃꯦꯔꯤꯀꯥꯟꯁꯤꯅ ꯑꯐꯒꯥꯟꯒꯤ ꯂꯩꯃꯥꯏꯗ ꯃꯤ ꯀꯌꯥꯗꯒꯤ ꯁꯤꯟꯊꯍꯟꯈꯤꯕꯅꯤ꯫ ꯑꯩꯒꯤ ꯈꯨꯠꯇꯒꯤ ꯃꯁꯤꯡ ꯈꯪꯅ ꯀꯥꯞꯊꯣꯛꯈꯤꯕ ꯅꯣꯡꯃꯩ ꯃꯔꯨ ꯀꯌꯥꯅ ꯃꯤꯑꯣꯏꯕꯒꯤ ꯍꯛꯆꯥꯡꯗ ꯄꯥꯟꯕ ꯃꯇꯝꯗ ꯑꯩꯅ ꯆꯥꯎꯊꯣꯛꯈꯤꯕꯒꯤ ꯃꯍꯩꯅꯤ ꯑꯩꯅ ꯐꯪꯂꯤꯕ꯫ ꯑꯩꯈꯣꯏ ꯄꯨꯝꯅꯃꯛ ꯂꯃꯟ ꯈꯨꯝꯕꯒꯤ ꯋꯥꯈꯜ ꯊꯥꯗꯣꯛꯅꯔꯁꯤ꯫ ꯄꯨꯝꯅꯃꯛꯅ ꯈꯪꯃꯤꯟꯅꯁꯤ꯫ ꯑꯃꯦꯔꯤꯀꯥꯟꯁꯤꯡꯅꯁꯨ ꯈꯪꯒꯗꯕꯅꯤ꯫ ꯃꯤ ꯂꯣꯏ ꯆꯠꯈ꯭ꯔꯦ꯫ ꯃꯤ ꯇꯥꯛ ꯇꯛꯁꯤꯜꯂꯛꯂꯦ꯫ ꯃꯍꯥꯛ ꯅꯣꯡꯃꯩꯅ ꯄꯥꯟꯈ꯭ꯔꯦꯀꯣ꯫ ꯀꯔꯤꯒꯨꯝꯕ ꯃꯥꯅ ꯐꯠꯇ ꯅꯨꯡꯗ ꯊꯣꯛꯈ꯭ꯔꯕꯗꯤ, ꯔꯦꯁꯇꯥ꯫ ꯏꯃꯥ꯫ ꯏꯃꯥꯒꯤ ꯏꯕꯨꯡꯉꯣ꯫ ꯏꯃꯥ꯫ ꯅꯪꯒꯤ ꯅꯔꯥꯏꯕꯛꯁꯦ ꯑꯣꯟꯊꯣꯛꯅ ꯊꯤꯅ ꯇꯧꯈ꯭ꯔꯦꯗꯀꯣ꯫ ꯀꯩꯗꯧꯔꯦ, ꯏꯃꯥ? ꯃꯤ ꯂꯣꯏ ꯆꯠꯈ꯭ꯔꯦꯀꯣ? ꯆꯠꯅꯈ꯭ꯔꯦ, ꯏꯃꯥ꯫ ꯃꯤ ꯂꯣꯏ ꯆꯠꯅꯈ꯭ꯔꯦ꯫ ꯏꯃꯥ! ꯏꯃꯥ! ꯃꯥꯅ ꯅꯨꯡꯁꯤꯅ ꯃꯤꯡꯒꯧꯔꯤꯕ ꯔꯦꯁꯇꯥ ꯐꯦꯟ ꯑꯁꯤꯅ ꯀꯅꯥꯅꯣ, ꯏꯃꯥ? ꯑꯗꯨꯒ ꯏꯃꯥ, ꯃꯥꯅ ꯃꯄꯤ ꯇꯥꯕ ꯃꯈꯩ ꯀꯞꯄꯒꯤ ꯃꯔꯝꯅ ꯀꯔꯤꯒꯤꯅꯣ, ꯏꯃꯥ? ꯏꯃꯥ꯫ ꯏꯃꯥꯁꯨ ꯈꯪꯗꯦ꯫ ꯏꯃꯥ ꯈꯪꯗꯦ꯫ ꯀꯔꯤꯒꯤꯅꯣ ꯃꯥꯅ ꯃꯄꯤ ꯇꯥꯕ ꯃꯈꯩ ꯀꯞꯄꯤ? ꯔꯦꯁꯇꯥ ꯐꯦꯟ꯫ ꯏꯁꯣꯔ꯫ ꯏꯃꯥꯒꯤ ꯔꯦꯁꯇꯥ꯫ ꯏꯃꯥ꯫ ꯂꯥꯎ꯫ ꯂꯥꯎ ꯏꯃꯥꯒꯤ ꯅꯥꯛꯇ꯫ ꯁꯦ, ꯂꯤꯛ ꯑꯁꯦ ꯁꯤꯖꯤꯟꯕꯤꯔꯒꯦꯁꯦ꯫ ꯀꯨꯏꯔꯦ ꯏꯃꯥꯅ ꯃꯁꯦ ꯀꯅꯥꯁꯨ ꯈꯪꯍꯟꯗꯅ ꯂꯣꯠꯇꯨꯅ ꯊꯝꯂꯛꯄ꯫ ꯉꯁꯤꯗꯤ ꯏꯃꯥ ꯁꯤꯕꯤꯔꯒꯦꯁꯦ꯫ ꯀꯔꯤꯅꯣ ꯏꯃꯥ? ꯅꯪꯅ ꯉꯁꯤ ꯑꯩꯕꯨ ꯀꯔꯝꯅ ꯑꯃꯨꯛ ꯂꯃꯨꯛꯅꯍꯜꯂꯤꯕ ꯏꯃꯥ? ꯂꯤꯛꯁꯦ ꯅꯍꯥꯛꯀꯤꯅꯤ꯫ ꯏꯃꯥ꯫ ꯅꯪꯅ ꯑꯉꯥꯡ ꯄꯤꯁꯛ ꯑꯣꯏꯅ ꯄꯥꯝꯖꯅ ꯂꯣꯏꯅꯗꯨꯅ ꯂꯥꯛꯈꯤꯕꯅꯤ꯫ ꯏꯁꯂꯥꯝ ꯙꯔꯃꯅ ꯌꯥꯔꯔꯣꯏꯗꯕ ꯂꯤꯛꯁꯦ ꯏꯃꯥꯅ ꯅꯪꯒꯤ ꯉꯛꯁꯝꯗꯒꯤ ꯂꯧꯊꯣꯛꯂꯒ ꯁꯥꯡꯂꯕ ꯆꯍꯤ 20ꯃꯨꯛꯁꯦ ꯏꯃꯥꯅ ꯀꯅꯥꯁꯨ ꯈꯪꯍꯟꯗꯅ ꯆꯦꯛꯁꯤꯟꯅ ꯂꯣꯠꯇꯨꯅ ꯊꯝꯂꯛꯄꯅꯦ꯫ ꯏꯃꯥ꯫ ꯑꯗꯨꯕꯨ ꯉꯁꯤꯗꯤ ꯏꯃꯥꯒꯤ ꯂꯣꯠꯄ ꯉꯝꯕꯒꯤ ꯊꯧꯅꯥ ꯄꯨꯝꯅꯃꯛ ꯂꯣꯏꯈ꯭ꯔꯦ, ꯏꯕꯨꯡꯉꯣ꯫ ꯂꯤꯛꯁꯦ ꯏꯃꯥ ꯁꯤꯖꯤꯟꯕꯤꯔꯒꯦ, ꯏꯕꯨꯡꯉꯣ꯫ ꯏꯃꯥ, ꯑꯩꯒꯤ ꯁꯛꯐꯝ ꯑꯃꯗꯤ ꯃꯤꯡꯊꯣꯜꯗ ꯆꯤꯡꯅꯔꯕ ꯀꯟꯙꯥꯔ ꯃꯤꯌꯥꯝꯅ ꯂꯣꯏꯕ ꯅꯥꯏꯗꯅ ꯈꯣꯡꯒꯣꯏꯅꯕꯤꯔꯕꯃꯛꯇꯗ, ꯏꯃꯥ, ꯑꯃꯨꯛꯁꯨ ꯈ꯭ꯔꯤꯁꯇꯥꯟ ꯆꯦꯟꯅꯕꯒꯤ ꯀ꯭ꯔꯣꯁ ꯃꯔꯀꯥ ꯁꯤꯕꯤꯗꯨꯅ ꯅꯆꯥꯕꯨ ꯀꯕꯔꯒꯤ ꯂꯝꯕꯤꯗ ꯆꯠꯂꯣ ꯍꯥꯏꯗꯨꯅ ꯕꯤꯗꯥꯏ ꯄꯤꯔꯕ꯭ꯔꯅꯦ, ꯏꯃꯥ? ꯏꯃꯥꯒꯤ ꯏꯕꯨꯡꯉꯣ, ꯅꯪꯗꯤ ꯁꯔꯒꯒ ꯄꯥꯡꯈꯛ ꯑꯣꯏꯔꯕ ꯃꯐꯝ ꯑꯗꯨꯗ ꯉꯥꯏꯗꯨꯅ ꯂꯩꯈ꯭ꯔꯦꯗꯣ꯫ ꯅꯪꯕꯨ ꯎꯕꯗ ꯂꯩꯕꯥꯛ ꯄꯨꯡꯖꯥꯎ ꯊꯤꯟꯗꯨꯅ ꯅꯨꯡꯉꯥꯏꯕꯒꯤ ꯉꯝꯈꯩ ꯊꯧꯔꯝ ꯄꯥꯡꯊꯣꯛꯇꯨꯅ ꯃꯥꯡꯉꯨꯔꯕ ꯃꯅꯤꯒꯤ ꯃꯁꯛ ꯑꯣꯏꯔꯕ ꯅꯪꯕꯨ ꯌꯦꯡꯕꯒꯤ ꯄꯦꯟꯕ ꯅꯥꯏꯔꯔꯣꯏ꯫ ꯏꯆꯥꯒꯤ ꯑꯃꯝꯕꯅ ꯂꯣꯏꯈ꯭ꯔꯕ ꯃꯤꯀꯨꯞꯇꯨꯗꯗꯤ ꯃꯨꯠꯁꯤ ꯃꯨꯠꯁꯤ ꯉꯥꯟꯖꯔꯝꯕ ꯊꯥꯕꯜꯒꯤ ꯃꯉꯥꯜꯁꯨ ꯈꯪꯍꯧꯗꯅ ꯑꯁꯨꯃꯛ ꯂꯣꯏꯈ꯭ꯔꯅꯤꯗꯀꯣ꯫ ꯀꯔꯤꯅꯣ ꯏꯃꯥ? ꯅꯪꯅ ꯆꯣꯏꯔꯣꯜꯒꯨꯝ ꯑꯩꯒꯤ ꯄꯨꯟꯁꯤꯁꯤꯕꯨ ꯍꯟꯅ ꯍꯟꯅ ꯃꯪꯂꯥꯛꯅꯍꯜꯂꯤꯕ ꯑꯁꯤꯕꯨ ꯀꯔꯝꯕ, ꯀꯗꯥꯏꯗꯒꯤꯅꯤ? ꯔꯤꯁꯥ! ꯅꯪ ꯂꯤꯛꯁꯦ ꯊꯥꯗꯠꯄꯗ ꯅꯪ ꯏꯃꯥꯕꯨ ꯍꯥꯠꯄ ꯄꯥꯞ ꯄꯨꯒꯗꯕꯅꯤ ꯅꯪ꯫ ꯀꯔꯤꯒꯤꯅꯣ ꯅꯁꯥꯒꯤ ꯑꯁꯦꯡꯕ ꯅꯁꯛ ꯇꯥꯡꯉ ꯐꯥꯎꯕꯗ ꯄꯥꯡꯗꯕ ꯑꯃꯒꯨꯝꯅ ꯑꯃꯨꯛ ꯂꯣꯠꯁꯤꯟꯗꯨꯅ ꯂꯩꯒꯦ ꯈꯜꯂꯤꯕ ꯀꯔꯤꯒꯤꯅꯣ? ꯏꯃꯥ! ꯅꯪ ꯏꯃꯥꯕꯨ ꯊꯥꯖꯕ ꯉꯝꯗ꯭ꯔꯕ꯭ꯔꯥ? ꯍꯥꯏꯌꯨ꯫ ꯅꯪ ꯏꯃꯥꯕꯨ ꯊꯥꯖꯔꯔꯣꯏꯗ꯭ꯔꯥ? ꯃꯃꯤꯠꯃꯛꯅ ꯎꯍꯧꯕ ꯃꯤꯁꯛ ꯑꯗꯨꯅ ꯑꯆꯨꯝꯕꯅꯤ, ꯑꯁꯦꯡꯕꯅꯤ ꯍꯥꯏꯔ ꯐꯥꯎꯕꯗ ꯅꯪ ꯏꯃꯥꯕꯨ ꯊꯥꯖꯕ ꯉꯝꯂꯔꯣꯏꯗ꯭ꯔꯥ? ꯏꯃꯥ! ꯂꯥꯎ! ꯃꯗꯨꯗꯁꯨ ꯅꯪꯅ ꯊꯥꯖꯕ ꯉꯝꯗ꯭ꯔꯕꯗꯤ, ꯃꯆꯥꯒꯤ ꯃꯁꯛ ꯇꯥꯛꯄ ꯉꯝꯗ꯭ꯔꯕꯤ, ꯃꯆꯥꯒꯤ ꯑꯁꯦꯡꯕ ꯄꯥꯎꯈꯨꯝ ꯄꯤꯕ ꯉꯝꯗ꯭ꯔꯕꯤ ꯅꯃꯥ ꯑꯩꯕꯨ ꯅꯪꯒꯤ ꯅꯈꯨꯠꯇꯨꯃꯛꯅ ꯍꯥꯠꯂꯝꯃꯣ ꯂꯥꯎ꯫ ꯏꯃꯥ! ꯂꯥꯎ, ꯏꯃꯥꯕꯨ ꯍꯥꯠꯂꯣ ꯂꯥꯎ꯫ ꯑꯩ ꯃꯤꯗꯨ ꯃꯁꯛ ꯇꯥꯛꯀꯦ ꯂꯥꯎ꯫ ꯁꯔ꯫ ꯌꯦꯁ꯫ ꯊꯧꯔꯥꯡ ꯄꯨꯝꯅꯃꯛ ꯂꯣꯏꯖꯔꯦ, ꯁꯔ꯫ ꯒꯨꯗ꯫ ꯑꯣꯍ, ꯅꯨꯡꯁꯤꯈ꯭ꯔꯦꯗ꯫ ꯀꯔꯤꯒꯨꯝꯕ ꯂꯩꯔꯝꯕ ꯊꯣꯛꯂꯕꯗꯤ ꯃꯍꯥꯛ ꯆꯥꯎꯔꯝꯂꯒꯅꯤꯗ꯫ ꯃꯜꯋꯥ ꯂꯝꯗꯝ ꯑꯁꯤꯗꯅꯤ ꯑꯩꯒꯤ ꯅꯨꯡꯁꯤꯔꯕ ꯏꯆꯥ ꯑꯔꯦꯁꯇꯥ ꯐꯦꯟꯒ ꯀꯥꯏꯅꯈꯤꯕꯗꯣ꯫ ꯑꯣ ꯒꯣꯗ, ꯑꯩꯒꯤ ꯏꯆꯥ ꯑꯔꯦꯁꯇꯥ ꯐꯦꯟꯕꯨ ꯍꯤꯡꯍꯟꯕꯤꯔꯤꯕ꯭ꯔꯥ? ꯅꯠꯇ꯭ꯔꯒ ꯏꯁꯂꯥꯝ ꯙꯔꯃꯒꯤ ꯂꯩꯃꯥꯏꯁꯤꯗꯒꯤ ꯃꯥꯡꯍꯟꯕꯤꯗꯨꯅ ꯅꯪꯒꯤ ꯅꯅꯥꯛꯇ ꯆꯪꯖꯔꯛꯂꯕ꯭ꯔꯥꯅꯦ? ꯃꯥꯒꯤ ꯃꯄꯥꯎ ꯑꯃꯇꯪ ꯇꯥꯕ ꯐꯪꯂꯕꯗꯤ ꯈꯟꯗꯨꯅ ꯆꯠꯂꯤ ꯊꯤꯔꯤ ꯃꯥꯂꯦꯝ ꯃꯐꯝ ꯈꯨꯗꯤꯡꯃꯛꯇ꯫ ꯑꯗꯨꯕꯨ ꯃꯥꯒꯤ ꯃꯄꯥꯎ ꯑꯃꯠꯇ ꯇꯥꯕ ꯐꯪꯗꯅ ꯉꯁꯤꯗꯤ ꯑꯩ ꯑꯃꯦꯔꯤꯀꯥꯗ ꯑꯃꯨꯛ ꯍꯟꯕ ꯇꯥꯔꯕ? Excuse me, sir. Yes. ꯑꯐꯒꯥꯟ ꯅꯨꯄꯤ ꯑꯃ ꯃꯆꯥꯅꯨꯄꯥꯒ ꯂꯣꯏꯅꯅ ꯁꯥꯔꯒ ꯑꯃꯇ ꯎꯅꯖꯒꯦꯅ ꯍꯥꯏꯔꯤ꯫ ꯆꯪꯍꯟꯖꯔꯛꯀꯦ, ꯁꯥꯔ꯫ ꯑꯐꯒꯥꯟ ꯅꯨꯄꯤ ꯑꯃ ꯑꯩꯕꯨ ꯎꯅꯕ ꯂꯥꯛꯏ ꯍꯥꯏꯕ? ꯌꯥꯔꯔꯣꯏ ꯍꯥꯏꯖꯈ꯭ꯔꯣꯔꯥ, ꯁꯥꯔ? ꯅꯣ, ꯆꯪꯍꯜꯂꯣ꯫ Yes, sir. ꯅꯍꯥꯛ ꯈꯥꯂꯤꯗꯥ? ꯍꯥ, ꯈꯥꯂꯤꯗꯥ ꯕꯦꯒꯝ꯫ ꯑꯗꯣꯝ ꯖꯣꯔꯖ ꯑꯦꯜꯕꯥ? Yes, I am George Alva. Pentagon ꯑꯥꯔꯃꯤꯒꯤ ꯀꯃꯥꯟꯗꯔ ꯑꯣꯏꯔꯝꯃꯤ꯫ ꯋꯥꯔ ꯑꯣꯟ ꯇꯦꯔꯣꯔꯤꯖꯝꯒꯤ ꯂꯥꯟꯆꯤꯡ ꯄꯨꯔꯦꯜ ꯑꯣꯏꯅ ꯑꯐꯒꯥꯅꯤꯁꯇꯥꯟꯒꯤ ꯀꯟꯗꯥꯔ ꯁꯣꯍꯔꯗꯒꯤ ꯀꯤꯂꯣꯃꯤꯇꯔ 47 ꯂꯥꯞꯅ ꯆꯠꯂꯒ ꯂꯩꯕ ꯃꯐꯝ ꯃꯥꯜꯋꯥꯟ ꯈꯨꯡꯒꯪ ꯐꯥꯎꯕ ꯇꯥꯂꯤꯕꯥꯟꯁꯤꯡꯒ ꯅꯣꯡꯃꯩ ꯀꯥꯞꯅꯈꯤ꯫ ꯂꯥꯜꯂꯕ꯭ꯔꯥ, ꯁꯥꯔ? ꯆꯨꯝꯃꯦ꯫ ꯆꯨꯝꯃꯤ, ꯃꯗꯨꯃꯛ ꯑꯩꯅ ꯄꯥꯡꯊꯣꯛꯈꯤ꯫ ꯑꯩꯒꯤ ꯈꯨꯠꯇ ꯃꯤ ꯀꯌꯥ ꯁꯤꯕ ꯎꯔꯒ ꯑꯩꯅ ꯆꯥꯎꯊꯣꯛꯆꯈꯤ꯫ ꯑꯩ ꯑꯁꯦ ꯑꯃꯦꯔꯤꯀꯥꯒꯤ ꯊꯧꯅꯥ ꯐꯔꯕ ꯂꯥꯟꯃꯤ ꯑꯃꯅꯤ ꯍꯥꯏꯅ ꯑꯩꯅ ꯈꯟꯖꯈꯤ꯫ ꯑꯩꯅ ꯏꯇꯣꯝꯇ ꯆꯥꯎꯊꯣꯛꯆꯈꯤ꯫ ꯖꯣꯔꯖ ꯅꯦꯜꯁꯟꯒꯤ ꯑꯅꯤꯁꯨꯕ ꯑꯃꯗꯤ ꯑꯔꯣꯏꯕ ꯃꯆꯥꯅꯤ꯫ ꯅ꯭ꯌꯨ ꯌꯣꯔꯛꯀꯤ ꯑꯜꯕꯦꯅꯤ ꯁꯤꯇꯤꯗ ꯄꯣꯛꯄꯅꯤ, ꯅꯠꯇ꯭ꯔꯥ? ꯅꯪꯅ ꯃꯇꯧ ꯀꯔꯝꯅ ꯈꯪꯂꯤꯕ? ꯍꯥꯏꯌꯨ, ꯅꯍꯥꯛꯅ ꯃꯇꯧ ꯀꯔꯝꯅ ꯈꯪꯂꯤꯕ? ꯉꯁꯤꯗꯤ ꯑꯗꯣꯝ USAꯒꯤ ꯁ꯭ꯇꯦꯠ ꯁꯦꯀ꯭ꯔꯦꯇꯔꯤ ꯑꯃꯁꯨ ꯑꯣꯏꯕꯤꯔꯦꯀꯣ? Yes, Secretary of USA. Albert, ꯑꯐꯒꯥꯟ ꯅꯤꯉꯣꯜ꯫ ꯔꯦꯁꯃꯥ꯫ ꯔꯦꯁꯃꯥ꯫ ꯑꯩꯒꯤ ꯏꯇꯩꯃ꯫ ꯅꯪꯒꯤ ꯅꯌꯥꯝꯕ꯫ ꯁ꯭ꯇꯦꯐꯦꯟ꯫ ꯃꯈꯣꯏ ꯑꯅꯤꯅ ꯍꯨꯟꯗꯣꯛꯂꯝꯕ ꯅꯪꯒꯤ ꯅꯆꯥ꯫ ꯔꯦꯁꯇꯥꯐꯦꯟ꯫ ꯃꯍꯥꯛ ꯍꯤꯡꯂꯤꯕ꯭ꯔꯥ? ꯍꯤꯡꯂꯤ꯫ ꯑꯐꯦꯟꯕꯨ ꯍꯤꯡꯂꯤ ꯍꯥꯏꯕ? ꯑꯦ ꯑꯜꯂꯥ꯫ ꯑꯦ ꯑꯐꯒꯥꯅꯤꯁꯇꯥꯟ! ꯅꯪꯅ ꯑꯩꯒꯤ ꯏꯆꯥꯕꯨ ꯍꯤꯡꯍꯟꯕꯤꯔꯝꯕꯒꯤꯗꯃꯛꯇ ꯑꯩꯅ ꯅꯉꯣꯟꯗ ꯀꯔꯤꯅ ꯂꯃꯟ ꯁꯤꯡꯖꯒꯗꯒꯦ? ꯏꯇꯩꯃ, ꯑꯩꯈꯣꯏꯒꯤ ꯏꯆꯥ ꯔꯦꯖꯥ ꯑꯐꯦꯟ ꯍꯤꯡꯗꯨꯅ ꯂꯩꯔꯝꯃꯦꯅꯦ, ꯏꯇꯩꯃ꯫ ꯅꯣ, ꯍꯤꯡꯂꯝꯂꯔꯣꯏ, ꯆꯠꯂꯝꯂꯒꯅꯤ꯫ ꯃꯥꯒꯤ ꯃꯃꯤ ꯗꯦꯗꯤꯒꯤ ꯃꯅꯥꯛꯇ ꯃꯍꯥꯛ ꯁꯣꯏꯗꯅ ꯆꯠꯂꯝ꯫ ꯍꯤꯡꯂꯤ꯫ ꯄꯥꯔꯤ ꯄꯨꯔꯤꯒꯤ ꯈꯣꯡꯒꯨꯜ ꯂꯤꯔꯤ꯫ ꯃꯤꯔꯣꯜꯂꯕ ꯊꯋꯥꯏ ꯃꯆꯥ ꯑꯗꯨꯅ ꯉꯁꯤꯁꯨ ꯊꯤꯔꯤ, ꯃꯥꯒꯤꯗꯃꯛ ꯄꯥꯝꯕꯣꯝ ꯇꯤꯡꯕꯤꯕ ꯉꯝꯕ ꯃꯤꯁꯛ ꯑꯃꯈꯛ꯫ ꯃꯍꯥꯛꯅ ꯀꯅꯥꯕꯨ ꯊꯤꯔꯤꯕ? ꯃꯍꯥꯛꯇꯤ ꯀꯗꯥꯏꯗ ꯂꯩꯔꯤꯕ, ꯈꯥꯂꯤꯗꯥ? ꯍꯥꯏꯌꯨ, ꯃꯍꯥꯛ ꯀꯗꯥꯏꯗ ꯂꯩ? ꯑꯜꯕꯥꯔ, ꯉꯁꯤ ꯅꯪꯒꯤ ꯅꯃꯥꯡꯗ ꯂꯦꯞ꯫ ꯀꯗꯥꯏ ꯃꯍꯥꯛꯇꯤ? ꯃꯥꯕꯨ ꯏꯅꯥꯛꯇ ꯄꯨꯁꯜꯂꯛꯎ, ꯈꯥꯂꯤꯗꯥ꯫ ꯃꯍꯥꯛꯄꯨ ꯑꯩꯒꯤ ꯏꯅꯥꯛꯇ ꯑꯃꯨꯛꯇ ꯄꯨꯁꯜꯂꯛꯎ, ꯈꯥꯂꯤꯗꯥ꯫ ꯂꯥꯛꯑꯣ, ꯂꯥꯛꯑꯣ꯫ ꯌꯦꯡꯉꯨ, ꯃꯥꯡꯗ ꯂꯦꯞꯂꯤꯕꯁꯦ ꯀꯅꯥ ꯃꯥꯟꯕꯒꯦ ꯌꯦꯡꯉꯨ꯫ ꯑꯜꯕꯥꯔ, ꯉꯁꯤ ꯅꯪꯒꯤ ꯅꯃꯥꯡꯗ ꯂꯦꯞꯂꯤꯕꯁꯦ ꯃꯍꯥꯛ ꯑꯇꯩ ꯀꯅꯥꯁꯨ ꯅꯠꯇꯦ, ꯑꯜꯕꯥꯔ꯫ ꯅꯍꯥꯛꯀꯤ ꯅꯆꯥ ꯔꯦꯁꯇꯥ ꯐꯦꯟꯕꯨ ꯅꯪ ꯃꯁꯛ ꯈꯪꯕ ꯉꯝꯗꯕ꯭ꯔꯥ? ꯃꯍꯥꯛ ꯑꯩꯒꯤ ꯏꯆꯥ ꯔꯦꯁꯇꯥ ꯐꯦꯟ꯫ ꯔꯦꯁꯇꯥ ꯐꯦꯟ꯫ ꯑꯪꯀꯜꯒꯤ ꯅꯨꯡꯁꯤꯔꯕ ꯔꯦꯁꯇꯥ꯫ ꯑꯪꯀꯜꯒꯤ ꯔꯦꯁꯇꯥ ꯐꯦꯟ꯫ ꯃꯍꯥꯛ ꯑꯁꯤꯕꯨ ꯑꯩꯒꯤ ꯏꯆꯥꯅꯤ ꯍꯥꯏꯕꯗꯤ, ꯈꯥꯂꯤꯗꯥ, ꯃꯇꯧ ꯀꯔꯝꯅ ꯍꯥꯏꯒꯗꯧꯔꯤꯕ? ꯍꯥꯏꯌꯨ꯫ ꯃꯍꯥꯛ ꯑꯁꯤ ꯑꯩꯒꯤ ꯏꯆꯥꯅꯤ ꯍꯥꯏꯕꯁꯤꯕꯨ ꯃꯇꯧ ꯀꯔꯝꯅ ꯍꯥꯏꯒꯗꯧꯔꯤꯕ? ꯃꯍꯥꯛ ꯑꯁꯤꯕꯨ ꯑꯩꯒꯤ ꯏꯆꯥ꯫ ꯌꯦꯡꯉꯨ ꯑꯜꯕꯥꯔ, ꯌꯦꯡꯉꯨ꯫ ꯗꯥꯏꯔꯤ ꯑꯁꯤꯅ ꯂꯤꯔꯤ꯫ ꯃꯥꯒꯤ ꯄꯨꯟꯁꯤꯒꯤ ꯋꯥꯔꯤ ꯃꯌꯦꯛ ꯁꯦꯡꯅ ꯂꯤꯔꯤ꯫ ꯌꯦꯡꯉꯨ ꯑꯜꯕꯥꯔ꯫ ꯅꯣꯡꯃ ꯅꯪꯅ ꯄꯦꯟꯇꯥꯒꯣꯟꯒꯤ ꯂꯥꯟꯐꯝꯗ ꯒ꯭ꯌꯥꯟ ꯃꯥꯡꯗꯨꯅ ꯂꯩꯔꯤꯉꯩ, ꯄꯤꯛꯂꯕ ꯈꯣꯝꯂꯥꯡꯒꯤ ꯃꯅꯝ ꯐꯥꯎꯕ ꯀꯣꯛꯇ꯭ꯔꯤꯕ ꯑꯉꯥꯡ ꯅꯋꯥ ꯑꯃꯅ ꯍꯪꯉꯥ ꯍꯪꯉꯥ ꯀꯞꯇꯨꯅ ꯂꯩꯃꯥꯏꯗ ꯇꯥꯗꯨꯅ ꯂꯩꯔꯝꯃꯤ꯫ ꯀꯅꯥꯒꯨꯝꯕꯁꯤꯅ ꯑꯉꯥꯡ ꯑꯗꯨꯕꯨ ꯊꯤꯔꯛꯂꯕꯗꯤ ꯈꯟꯗꯨꯅ ꯑꯩꯅ ꯅꯪꯒꯤ ꯅꯁꯥꯗꯒꯤ ꯂꯧꯈꯤꯕ ꯗꯥꯏꯔꯤꯅꯤ꯫ ꯌꯦꯡꯉꯨ ꯑꯜꯕꯥꯔ꯫ ꯌꯦꯡꯉꯨ, ꯄꯤꯛꯂꯕ ꯅꯆꯥꯕꯨ ꯌꯣꯝꯗꯨꯅ ꯄꯨꯔꯛꯂꯝꯕ ꯅꯤꯡꯊꯥꯁꯦ ꯌꯦꯡꯉꯨ ꯑꯜꯕꯥꯔ, ꯅꯤꯡꯁꯤꯡꯕ꯭ꯔꯥ? ꯅꯆꯥꯒꯤ ꯉꯛꯁꯝꯗ ꯂꯣꯏꯅꯔꯛꯄ ꯀ꯭ꯔꯣꯁ ꯃꯍꯥꯛꯇꯦꯜ ꯑꯁꯦ ꯅꯤꯡꯁꯤꯡꯂꯤꯕ꯭ꯔꯥ ꯌꯦꯡꯉꯨ꯫ ꯃꯁꯤ ꯎꯔꯒ ꯅꯪꯒꯤ ꯊꯃꯣꯏꯗ ꯀꯔꯤ ꯐꯥꯎꯔꯛꯄꯒꯦ? ꯀꯩꯗꯧꯔꯦ, ꯑꯜꯕꯥꯔ? ꯍꯥꯏꯌꯨ꯫ ꯑꯪꯀꯜꯒꯤ ꯔꯦꯁꯇ, ꯑꯪꯀꯜꯒꯤ ꯔꯦꯁꯇ꯫ ꯅꯆꯥꯗꯤ ꯂꯝꯕꯤꯁꯤꯗ ꯂꯝꯃꯨꯛꯅꯔꯦꯅꯦ, ꯏꯃꯥ꯫ ꯏꯃꯥꯒꯤ ꯏꯕꯨꯡꯉꯣ, ꯗꯥꯏꯔꯤꯗ ꯊꯣꯜꯂꯝꯕ ꯅꯪꯒꯤ ꯃꯤꯡ ꯔꯦꯁꯇꯥꯐꯦꯟꯕꯨ ꯏꯃꯥꯅ ꯃꯣꯍꯝꯃꯗ ꯍꯥꯏꯕ ꯋꯥꯍꯩ ꯑꯁꯦ ꯍꯥꯞꯆꯤꯟꯗꯨꯅ ꯁꯥꯡꯂꯕ ꯆꯍꯤ 20ꯃꯨꯛꯁꯦ ꯏꯃꯥꯅ ꯅꯪꯕꯨ ꯀꯅꯥꯁꯨ ꯈꯪꯍꯟꯗꯅ ꯂꯣꯠꯇꯨꯅ ꯊꯝꯂꯛꯄꯅꯤꯅꯦ, ꯏꯕꯨꯡꯉꯣ꯫ ꯑꯁꯨꯛ ꯀꯨꯏꯕ ꯃꯇꯝꯁꯦ ꯃꯥꯕꯨ, ꯅꯪꯒꯤ ꯑꯪꯀꯜꯕꯨ ꯏꯃꯥꯅ ꯍꯜꯂꯛꯄ ꯉꯥꯏꯔꯛꯄꯅꯤ꯫ ꯅꯠꯇꯦ, ꯏꯃꯥ꯫ ꯁꯃꯥꯖꯒꯤ ꯃꯤꯅꯣꯛ ꯃꯤꯆꯩ ꯈꯥꯡꯕ ꯉꯝꯃꯛꯇ꯭ꯔꯕꯗ ꯅꯍꯥꯛꯅ ꯏꯃꯥꯕꯨ ꯂꯝꯆꯠ ꯅꯥꯏꯗꯕꯤ, ꯑꯣꯛꯇꯕꯤ ꯑꯃ ꯑꯣꯏꯅ ꯎꯈꯤ꯫ ꯑꯗꯨꯕꯨ ꯅꯠꯇꯦꯀꯣ, ꯏꯕꯨꯡꯉꯣ꯫ ꯏꯃꯥꯗꯤ ꯏꯆꯥꯕꯨ ꯆꯥꯎꯕ ꯉꯥꯏꯕꯗ ꯁꯪꯁꯥꯔꯒꯤ ꯑꯋꯥ ꯅꯨꯡꯉꯥꯏ ꯄꯨꯝꯅꯃꯛ ꯊꯥꯗꯣꯛꯈ꯭ꯔꯕꯤꯅꯤ꯫ ꯂꯨꯍꯣꯡꯗ꯭ꯔꯤꯕꯤ ꯑꯩꯉꯣꯟꯗ ꯅꯪꯅ ꯅꯨꯡꯁꯤꯅ ꯏꯃꯥ ꯍꯥꯏꯅ ꯀꯧꯕꯗꯣ ꯇꯥꯔꯒ ꯉꯁꯤ ꯐꯥꯎꯕ ꯏꯃꯥꯅ ꯊꯃꯣꯏꯁꯤꯗ ꯄꯦꯟꯊꯣꯛꯇꯨꯅꯇ ꯂꯥꯛꯈꯤꯕꯅꯤ꯫ ꯑꯗꯨꯕꯨ ꯉꯁꯤꯗꯤ ꯂꯣꯠꯄ ꯉꯝꯕꯒꯤ ꯊꯧꯅꯥ ꯄꯨꯝꯅꯃꯛ ꯂꯣꯏꯈ꯭ꯔꯦ꯫ ꯆꯠꯂꯣꯀꯣ꯫ ꯆꯠꯂꯣꯏ, ꯏꯃꯥ꯫ ꯑꯪꯀꯜꯒꯤ ꯃꯇꯨꯡ ꯏꯟꯗꯨꯅ ꯅꯔꯩꯄꯥꯛ ꯅꯔꯝꯗꯝꯗ ꯑꯃꯨꯛ ꯍꯟꯈ꯭ꯔꯣꯀꯣ꯫ ꯑꯩ ꯆꯠꯂꯣꯏ, ꯏꯃꯥ꯫ ꯏꯃꯥ, ꯅꯪ ꯑꯩ ꯊꯥꯗꯣꯛꯇꯨꯅ ꯆꯠꯈꯤꯅꯨ꯫ ꯈꯥꯂꯤꯗꯥ, ꯅꯪꯒꯨꯝꯕꯤ ꯊꯧꯅꯥ ꯂꯩꯕꯤ, ꯄꯨꯛꯆꯦꯜ ꯁꯦꯡꯕꯤ ꯃꯃꯥ ꯑꯣꯏꯕꯤ ꯀꯌꯥꯅ ꯃꯥꯂꯦꯝꯁꯤꯗ ꯂꯩꯔꯤꯕ ꯄꯤꯗꯣꯜꯂꯕ ꯃꯆꯥ ꯀꯌꯥꯒꯤ ꯃꯃꯥ ꯑꯣꯏꯕ ꯐꯪꯖꯁꯅꯨꯀꯣ, ꯈꯥꯂꯤꯗꯥ꯫ ꯑꯩꯒꯤ ꯏꯆꯥꯒꯤ ꯄꯣꯛꯅꯐꯝ ꯂꯝꯗꯝ ꯑꯣꯏꯔꯤꯕ ꯅ꯭ꯌꯨ ꯌꯣꯔꯛꯀꯤ ꯑꯜꯕꯥꯅꯤ ꯁꯤꯇꯤꯗ ꯁꯥꯒꯠꯂꯤꯕ ꯔꯦꯁꯇꯥꯐꯦꯟ ꯄꯤꯁ ꯁꯦꯟꯇꯔꯗ ꯑꯩꯅ ꯅꯪꯒꯤꯗꯃꯛꯇ ꯃꯐꯝ ꯑꯃ ꯆꯥꯎꯅ ꯀꯟꯗꯨꯅ ꯊꯝꯒꯅꯤꯀꯣ, ꯈꯥꯂꯤꯗꯥ꯫ ꯑꯪꯀꯜꯒꯤ ꯅꯨꯡꯁꯤꯔꯕ ꯔꯦꯁꯇꯥꯐꯦꯟ, ꯑꯪꯀꯜꯅ ꯅꯪꯕꯨ ꯃꯥꯂꯦꯝꯒꯤ ꯃꯐꯝ ꯈꯨꯗꯤꯡ ꯆꯠꯇꯨꯅ ꯊꯤꯔꯨꯔꯦ꯫ ꯅꯨꯡꯁꯤꯔꯕ ꯏꯆꯥꯅ ꯉꯁꯤꯗꯤ ꯑꯪꯀꯜꯒꯤ ꯃꯥꯡꯗ ꯂꯦꯞꯂꯔꯦ꯫ ꯆꯠꯁꯤ ꯉꯁꯤꯗꯒꯤ ꯑꯃꯦꯔꯤꯀꯥꯗ꯫ ꯑꯃꯦꯔꯤꯀꯥꯟꯁꯤꯡꯅ ꯏꯆꯥꯕꯨ ꯈꯧꯔꯥꯡꯅ ꯌꯦꯡꯅꯤꯡꯅ ꯉꯥꯏꯔꯝꯒꯅꯤ꯫ ꯂꯥꯎ, ꯑꯪꯀꯜꯒ ꯂꯣꯏꯅꯅ ꯑꯃꯦꯔꯤꯀꯥꯗ ꯑꯃꯨꯛ ꯆꯠꯂꯁꯤ ꯂꯥꯎ꯫ ꯑꯩ ꯆꯠꯂꯣꯏ꯫ ꯑꯩ ꯏꯃꯥꯕꯨ ꯊꯥꯗꯣꯛꯇꯨꯅ ꯑꯩ ꯃꯐꯝ ꯀꯩꯗꯁꯨ ꯆꯠꯂꯣꯏ꯫ ꯑꯩꯕꯨ ꯄꯤꯁꯛ ꯄꯤꯛꯂꯤꯉꯩꯗꯒꯤ ꯆꯥꯎꯅꯅꯕ ꯌꯣꯛꯄꯤꯔꯛꯂꯕ ꯃꯍꯥꯛꯅ ꯑꯩꯒꯤꯗꯤ ꯑꯃꯠꯇ ꯉꯥꯏꯔꯕ ꯏꯃꯥꯅꯦ꯫ ꯏꯃꯥ ꯃꯥꯅ ꯂꯩꯕ ꯃꯐꯝꯗꯨꯕꯨ ꯏꯃꯥ ꯂꯩꯕꯥꯛ ꯀꯧꯕꯅꯦ꯫ ꯏꯃꯥꯅ ꯆꯠꯄ ꯙꯔꯃ ꯑꯗꯣ ꯑꯩꯒꯤꯁꯨ ꯙꯔꯃꯅꯦ꯫ ꯅꯆꯥꯒꯤꯁꯨ ꯁꯔꯨꯛ ꯌꯥꯎꯔꯤꯕꯅꯤꯅꯦ, ꯏꯃꯥ꯫ ꯔꯦꯁꯇꯣꯐꯦꯟ꯫ ꯏꯃꯥ, ꯏꯕꯨꯡꯉꯣ꯫ ꯏꯃꯥꯒꯤ ꯊꯃꯣꯏꯁꯤꯅ ꯅꯪꯕꯨ ꯀꯩꯗꯧꯉꯩꯗꯁꯨ ꯂꯥꯞꯅ ꯏꯟꯊꯣꯛꯄꯗꯤ ꯈꯪ ꯉꯝꯂꯔꯣꯏ, ꯏꯕꯨꯡꯉꯣ꯫ ꯅꯍꯥꯛ ꯎꯗ꯭ꯔꯥ? ꯅꯍꯥꯛ ꯎꯗ꯭ꯔꯥ? ꯌꯦꯡꯉꯣ꯫ ꯎꯐꯨꯟ ꯇꯥꯅ ꯃꯥꯡꯂꯕ ꯑꯐꯒꯥꯟꯒꯤ ꯂꯩꯃꯥꯏ ꯑꯁꯦ ꯃꯆꯤ ꯃꯆꯤ ꯈꯨꯗꯤꯡꯗ ꯇꯦꯛꯊꯔꯕ, ꯀꯥꯏꯊꯔꯕ, ꯁꯣꯏꯅꯥꯏꯔꯕ, ꯄꯤꯗꯣꯜꯂꯕ, ꯆꯔꯥꯝ ꯆꯅꯛꯅꯔꯕ ꯀꯌꯥꯅ ꯆꯈꯥꯎꯒꯤꯗꯃꯛꯇ ꯚꯤꯈꯥꯔꯤ ꯑꯣꯏꯗꯨꯅ ꯆꯠꯂꯤꯕꯁꯦ꯫ ꯅꯪꯅ ꯑꯩꯒ ꯏꯒ ꯃꯔꯤ ꯂꯩꯅꯩ ꯈꯜꯂꯕꯗꯤ ꯑꯩꯉꯣꯟꯗ ꯎꯠꯄꯤꯔꯤꯕ ꯅꯨꯡꯁꯤꯕꯗꯣ ꯑꯗꯨꯒꯨꯝ ꯅꯈꯣꯏꯒꯤ ꯂꯥꯟꯒꯤ ꯆꯩꯊꯦꯡ ꯐꯪꯂꯕ ꯃꯈꯣꯏꯕꯨꯁꯨ ꯅꯨꯡꯁꯤꯕꯤꯌꯨ꯫ ꯔꯦꯁꯇꯣꯐꯦꯟ꯫ ꯑꯗꯨꯒ ꯅꯈꯣꯏꯒꯤ ꯋꯥꯏꯠ ꯍꯥꯎꯁꯇ ꯗꯤꯁꯤꯖꯟ ꯑꯁꯤ ꯂꯧ꯫ ꯀꯔꯝꯕ decision? No more war, stop war! Yes. ꯑꯦꯂꯥꯜ, ꯅꯪꯅ ꯑꯃꯨꯛꯇꯪ ꯊꯣꯛꯈꯤꯕꯗ ꯆꯩꯅꯥꯗꯤ ꯃꯤꯑꯣꯏꯕ ꯁꯕꯦꯇꯤꯌꯥꯅ ꯍꯦꯛ ꯂꯩꯔꯤꯕ ꯃꯈꯩ ꯂꯩꯍꯧꯔꯒꯅꯤ꯫ ꯏꯆꯥꯒꯤ ꯋꯥꯍꯩ ꯑꯁꯤꯃꯛꯀꯤ ꯗꯥꯏꯂꯣꯒ ꯀꯦꯝꯄꯦꯟ ꯆꯠꯊꯒꯅꯤ꯫ ꯑꯪꯀꯜ ꯋꯥꯏꯠ ꯍꯥꯎꯁꯇ ꯄꯨꯈꯠꯀꯅꯤ꯫ ꯈꯥꯂꯤꯗꯥ, ꯉꯁꯤ ꯏꯆꯥꯒꯤ ꯋꯥꯍꯩ, ꯏꯆꯥꯒꯤ ꯈꯣꯟꯖꯦꯜ ꯑꯁꯤꯅ ꯃꯥꯂꯦꯝꯗ ꯀꯟꯕ ꯁꯥꯐꯨ ꯄꯤꯔꯛꯂꯕ ꯃꯇꯝꯗ ꯅꯃꯥ ꯅꯆꯥꯕꯨ ꯑꯩꯅ ꯑꯃꯨꯛ ꯂꯧꯕ ꯂꯥꯛꯀꯦꯀꯣ, ꯈꯥꯂꯤꯗꯥ꯫ ꯃꯇꯝ ꯑꯗꯨꯗꯗꯤ ꯑꯩꯒꯤ ꯅꯨꯡꯁꯤꯕꯁꯤꯡ, ꯅꯈꯣꯏ ꯄꯨꯝꯅꯃꯛ ꯑꯩꯉꯣꯟꯗ ꯑꯃꯨꯛ ꯍꯟꯅ ꯂꯣꯠꯂꯒꯅꯨꯀꯣ꯫ ꯅꯠꯇꯦ, ꯅꯠꯇꯦ, ꯑꯜꯕꯥ꯫ ꯉꯁꯤꯗꯤ ꯅꯨꯡꯁꯤꯔꯕ ꯅꯆꯥꯁꯦ ꯅꯊꯥꯅꯨꯡꯗ ꯆꯦꯠꯅ ꯀꯣꯜꯂꯒ ꯄꯨꯈ꯭ꯔꯣ꯫ ꯈꯥꯂꯤꯗꯥ꯫ ꯑꯩ ꯆꯠꯂꯣꯏ, ꯏꯃꯥ꯫ ꯏꯃꯥꯒꯤ ꯏꯕꯨꯡꯉꯣ, ꯏꯆꯥꯅ ꯏꯃꯥꯒꯤ ꯅꯥꯛꯇꯒꯤ ꯇꯥꯝꯈ꯭ꯔꯕꯁꯨ, ꯏꯆꯥꯕꯨ ꯄꯤꯛꯅ ꯌꯣꯝꯗꯨꯅ ꯄꯨꯔꯛꯂꯝꯕ ꯄꯤꯛꯂꯕ ꯐꯤ ꯃꯆꯦꯠ ꯅꯤꯡꯊꯥꯁꯤꯃꯠꯇꯗꯤ ꯏꯃꯥ ꯐꯤꯒꯥꯎ ꯁꯥꯅ ꯅꯤꯍꯧꯔꯒꯦꯀꯣ ꯏꯕꯨꯡꯉꯣ꯫ ꯅꯠꯇꯦ, ꯏꯃꯥ꯫ ꯏꯆꯥꯃꯛꯅꯤ ꯈꯟꯗꯨꯅ ꯏꯃꯥꯅ ꯊꯃꯣꯏ ꯑꯁꯤꯗ ꯆꯦꯠꯅ ꯀꯣꯟꯗꯨꯅ ꯊꯝꯍꯧꯔꯒꯦꯀꯣ꯫ ꯑꯐꯒꯥꯟꯗ ꯂꯝꯖꯥ ꯋꯥꯔꯕ, ꯀꯟꯙꯥꯔꯗ ꯁꯔꯥ ꯇꯥꯔꯕ ꯏꯃꯥꯒꯤ ꯏꯕꯨꯡꯉꯣ꯫ ꯉꯁꯤꯗꯤ ꯂꯥꯟꯅ ꯁꯦꯝꯂꯤꯕ ꯑꯐꯒꯥꯟꯒꯤ ꯁꯃꯥꯖꯅ ꯅꯪꯕꯨ ꯆꯠꯂꯣ ꯍꯥꯏꯅ ꯇꯥꯜꯂꯦ꯫ ꯏꯃꯥꯅ ꯅꯪꯕꯨ ꯀꯟꯕ ꯉꯝꯕꯒꯤ ꯄꯥꯡꯒꯜ ꯂꯩꯇ꯭ꯔꯦꯅꯦ ꯏꯕꯨꯡꯉꯣ꯫ ꯑꯩ ꯆꯠꯂꯣꯏ, ꯏꯃꯥ꯫ ꯅꯪ ꯏꯃꯥꯕꯨ ꯋꯥꯔꯧꯒꯅꯨꯀꯣ, ꯏꯕꯨꯡꯉꯣ꯫ ꯏꯃꯥ, ꯅꯪ ꯊꯥꯗꯣꯛꯇꯨꯅ ꯑꯩ ꯆꯠꯄ ꯉꯝꯃꯣꯏ, ꯏꯃꯥ꯫ ꯂꯥꯎ꯫ ꯑꯜꯕꯥ, ꯉꯁꯤꯗꯤ ꯅꯆꯥꯁꯦ ꯅꯈꯨꯠꯇ ꯑꯃꯨꯛ ꯍꯟꯅ ꯁꯤꯟꯅꯔꯕꯅꯤ꯫ ꯅꯊꯥꯅꯨꯡꯗ ꯆꯦꯠꯅ ꯀꯣꯜꯂꯒ ꯄꯨꯈꯣ꯫ ꯅꯠꯇꯦ, ꯏꯃꯥ꯫ ꯏꯃꯥ, ꯑꯩ ꯑꯃꯦꯔꯤꯀꯥꯗ ꯆꯠꯄ ꯉꯝꯃꯣꯏ, ꯏꯃꯥ꯫ ꯏꯃꯥ, ꯅꯪ ꯑꯩ ꯊꯥꯗꯣꯛꯇꯨꯅ ꯆꯠꯈꯤꯅꯨꯕ, ꯏꯃꯥ꯫ ꯏꯃꯥ, ꯑꯩ ꯆꯠꯄ ꯉꯝꯃꯣꯏ, ꯏꯃꯥ꯫ ꯑꯦ ꯂꯥꯟ! ꯅꯪꯅ ꯄꯤꯔꯝꯕ ꯆꯩꯅꯥ ꯑꯁꯤꯕꯨ ꯀꯩꯗꯧꯉꯩ ꯂꯣꯏꯒꯗꯒꯦ? ꯍꯧꯖꯤꯛ ꯇꯥꯕꯤꯈ꯭ꯔꯦ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥ ꯔꯦꯁꯇꯥꯐꯦꯟ꯫ ꯂꯤꯂꯥ ꯁꯥꯟꯅꯕꯤꯈꯤꯕ ꯗ ꯄꯤꯁꯃꯦꯀꯔ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫